ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯉꯔꯥꯡꯗ ꯂꯨꯍꯣꯡꯕꯒꯤ ꯃꯔꯥꯡ ꯃꯔꯥꯡ ꯇꯧꯈꯤꯕ ꯏꯃꯨꯡ ꯑꯗꯨꯒꯤ ꯃꯧ ꯑꯅꯧꯕꯤꯗꯨꯅꯤ꯫ ꯍꯦꯟꯊꯣꯏ ꯑꯌꯨꯛ ꯉꯟꯇꯥ ꯍꯧꯒꯠꯇꯨꯅ ꯀꯣꯏꯆꯦꯟ ꯆꯦꯟꯗꯨꯅ ꯏꯃꯨꯡꯒꯤ ꯃꯤꯅ ꯌꯥꯍꯧꯅꯗ꯭ꯔꯤꯉꯩ ꯊꯕꯛ ꯄꯨꯝꯕ ꯂꯣꯏꯁꯤꯟꯕ ꯍꯣꯠꯅꯔꯤ꯫ ꯋꯥꯏꯁꯤꯗꯤ ꯇꯩꯕ ꯂꯣꯏꯁꯤꯜꯂꯤ꯫ ꯅꯨꯃꯤꯠꯁꯨ ꯉꯥꯟꯊꯣꯔꯛꯇꯧꯔꯦ ꯇꯧꯔꯤꯁꯤ꯫ ꯑꯩ ꯏꯔꯨ ꯑꯝꯇ ꯄ꯭ꯔꯞ ꯄ꯭ꯔꯞ ꯂꯨꯖꯍꯧꯔꯨꯈꯤꯒꯦ꯫ ꯑꯁꯤ ꯍꯥꯏꯗꯨꯅ ꯋꯥꯏ ꯇꯩꯕꯒꯤ ꯅꯨꯔꯥꯗꯨ ꯊꯝꯂꯨꯗꯨꯅ ꯏꯃꯨꯡꯗ ꯄ꯭ꯔꯞ ꯄ꯭ꯔꯞ ꯆꯪꯅꯕ ꯇꯧꯏ꯫ ꯇꯥꯟꯖꯥꯗꯨꯗ ꯃꯆꯜ ꯊꯥꯗꯣꯏꯗꯨꯁꯨ ꯍꯧꯒꯠꯂꯛꯇꯨꯅ ꯂꯩꯔꯝꯂꯦ꯫ ꯍꯥꯏꯔꯛꯏ, "ꯑꯩꯅ ꯉꯁꯥꯏꯗꯒꯤ ꯃꯈꯣꯜ ꯑꯃ ꯇꯥꯏ ꯍꯥꯏꯗꯨꯗꯤ ꯏꯅꯝꯃꯗꯤ ꯉꯟꯇꯥ ꯍꯦꯛꯇ ꯍꯧꯒꯠꯂꯒ ꯊꯕꯛꯁꯤꯡꯁꯦ ꯂꯣꯏ ꯇꯧ ꯂꯩꯔꯝꯃꯕ? ꯉꯥꯏꯍꯥꯛꯀ ꯇꯨꯝꯈꯤꯕ ꯌꯥꯗ꯭ꯔꯣ? ꯑꯁꯨꯛ ꯌꯥꯝ ꯉꯟꯅ ꯍꯧꯒꯠꯂꯤꯁꯤꯕꯨ ꯀꯩꯒꯤꯅꯣ? ꯊꯕꯛꯁꯤꯡꯁꯦ ꯑꯩꯈꯣꯏ ꯄꯨꯟꯅ ꯑꯗꯨꯝ ꯇꯧꯃꯤꯟꯅꯕ ꯌꯥꯕꯁꯤꯗ꯫" "ꯏꯃꯥ ꯍꯣꯏ ꯍꯧꯒꯠꯂꯛꯂꯒ ꯊꯕꯛ ꯑꯃꯨꯛ ꯂꯣꯏꯔꯝꯗ꯭ꯔꯗꯤ ꯍꯣꯔꯦꯟ ꯆꯩꯒꯗ꯭ꯔꯅ ꯇꯧꯕꯅꯤ꯫ ꯑꯗꯨꯗꯁꯨ ꯅꯠꯇꯅ ꯌꯨꯝꯒꯤ ꯏꯃꯥꯅ ꯃꯧ ꯑꯅꯧꯕꯤꯗꯤ ꯃꯤꯅ ꯍꯧꯒꯠꯂꯛꯇ꯭ꯔꯤꯉꯩꯗ ꯊꯕꯛ ꯂꯣꯏꯅ ꯂꯣꯏꯁꯤꯟꯒꯗꯕꯅꯤ ꯍꯥꯏꯔꯛꯄ꯫ ꯑꯗꯨꯒꯤꯅꯤ꯫" "ꯑꯁ, ꯂꯣꯏꯔꯦꯍꯦ꯫ ꯌꯥꯗꯦꯀꯣ ꯏꯅꯝꯃ, ꯑꯗꯨꯃꯥꯏꯅ ꯅꯇꯣꯝꯇ ꯇꯧꯕ꯫ ꯍꯧꯖꯤꯛꯇꯤ ꯑꯩꯁꯨ ꯂꯩꯔꯤ꯫ ꯏꯅꯝꯃ ꯑꯍꯜꯁꯨ ꯂꯩꯔꯤꯁꯤꯗꯤ꯫ ꯊꯕꯛ ꯄꯨꯝꯕ ꯑꯩꯈꯣꯏ ꯄꯨꯟꯅ ꯇꯧꯃꯤꯟꯅꯗꯧꯅꯤ꯫ ꯀꯔꯤꯒꯤ ꯏꯅꯝꯃ ꯃꯇꯣꯝꯇ ꯇꯧꯗꯣꯏꯅꯣ? ꯍꯣꯏꯁꯦ, ꯃꯇꯨꯡꯗꯤ ꯄꯨꯟꯅ ꯄꯨꯟꯅ ꯇꯧꯃꯤꯟꯅꯔꯁꯤ꯫ ꯑꯗꯣ ꯅꯪꯗꯤ ꯅꯤꯉꯣꯜ ꯑꯣꯏꯔꯁꯨ ꯌꯥꯝꯅ ꯐꯩ꯫ ꯃꯤ ꯑꯇꯩꯗꯤ ꯃꯧꯒ ꯅꯤꯉꯣꯜꯒꯁꯦ ꯌꯥꯅꯗꯦ, ꯍꯦꯛꯇ ꯈꯠꯅꯩ ꯍꯥꯏ꯫ ꯑꯗꯣ ꯅꯪꯗꯤ ꯌꯥꯝ ꯐꯩ꯫ ꯉꯔꯥꯡ ꯊꯕꯛ ꯃꯌꯥꯝ ꯋꯥꯔꯨꯔꯁꯨ ꯉꯁꯤꯁꯨ ꯑꯃꯨꯛ ꯉꯟꯇꯥꯅ ꯍꯧꯒꯠꯂꯒ ꯑꯩꯒꯤ ꯃꯇꯦꯡꯒ ꯄꯥꯡꯕꯤꯅꯤ ꯇꯧꯔꯤꯁꯦ꯫ ꯏꯕꯥꯅꯤꯁꯨ ꯁꯨꯃꯥꯏꯅ ꯑꯗꯨꯝ ꯅꯨꯡꯁꯤꯅꯅ ꯂꯩꯃꯤꯟꯅꯁꯤꯀꯣ꯫ ꯅꯪꯁꯨ ꯅꯤꯉꯣꯜ ꯑꯐꯕꯤ ꯑꯣꯏꯔꯣ, ꯑꯩꯁꯨ ꯃꯧ ꯑꯐꯕꯤ ꯑꯣꯏꯒꯦ꯫ ꯃꯤꯒꯤ ꯃꯃꯥꯡꯗ ꯅꯨꯡꯁꯤꯅꯅ ꯂꯩꯁꯦꯕ꯫" ꯍꯦꯟꯊꯣꯏꯒꯤ ꯋꯥꯗꯨꯗ ꯅꯣꯛꯇꯨꯅ ꯍꯥꯏꯔꯛꯏ, "ꯏꯅꯝꯃꯁꯤꯗꯤꯕ, ꯀꯩꯗꯧꯕꯒꯤ ꯐꯠꯇꯕꯤ ꯑꯣꯏꯗꯣꯏꯅꯣ? ꯑꯩꯈꯣꯏ ꯂꯣꯏꯅ ꯅꯨꯡꯁꯤꯅꯅ ꯂꯩꯗꯣꯏꯅꯤ꯫ ꯑꯗꯣ ꯏꯅꯝꯃꯁꯨ ꯏꯔꯨꯖꯔꯨꯔꯣ, ꯑꯩꯁꯨ ꯆꯤꯟꯌꯥꯒ ꯁꯦꯡꯂꯒ ꯊꯕꯛ ꯃꯇꯦꯡ ꯄꯥꯡꯁꯤꯜꯂꯛꯂꯒꯦ꯫ ꯂꯨꯍꯣꯡ ꯅꯣꯡꯉꯥꯟꯕꯒꯤ ꯉꯔꯥꯡ ꯂꯥꯛꯍꯧꯗꯕ ꯃꯤꯁꯨ ꯐꯅꯌꯥꯝ ꯂꯥꯛꯀꯦ ꯍꯥꯏꯔꯅꯤꯕ꯫" "ꯍꯣꯏ, ꯍꯣꯏ, ꯑꯩꯁꯨ ꯐꯠ ꯐꯠ ꯂꯣꯏꯁꯤꯜꯂꯛꯂꯒꯦ꯫ ꯑꯁꯨꯝꯅ ꯂꯨꯍꯣꯡꯕꯁꯨ ꯃꯄꯨꯡ ꯐꯥꯅ ꯂꯣꯏꯈ꯭ꯔꯕ ꯃꯇꯨꯡ ꯃꯇꯝ ꯈꯔ ꯑꯃꯁꯨ ꯑꯗꯨꯃꯛ ꯍꯧꯈ꯭ꯔꯦ꯫ ꯅꯨꯡꯊꯤꯜꯒꯤ ꯃꯇꯝꯅꯤ꯫ ꯂꯩꯀꯥꯏꯗꯅꯤ꯫ ꯃꯦꯝꯇꯣꯟꯅ, "ꯍꯥꯏ ꯁꯤꯖ ꯏꯕꯦꯝꯃ, ꯍꯟꯗꯛ ꯅꯪꯒꯤ ꯅꯃꯧ ꯑꯇꯣꯝꯕꯤꯗꯨꯗꯤ ꯀꯝꯗꯧꯏ? ꯃꯕꯨꯛ ꯃꯄꯥꯎꯒ ꯐꯕ꯭ꯔꯣ? ꯌꯨꯝ ꯀꯣꯏꯒꯗꯕ ꯅꯨꯄꯤ ꯃꯥꯟꯕ꯭ꯔꯕ? ꯃꯁꯛ ꯃꯇꯧꯗꯤ ꯌꯦꯡꯕꯗ ꯐꯅ ꯆꯪꯈꯣꯟꯅ ꯎꯏ, ꯋꯥꯉꯥꯡꯁꯨ ꯏꯪ ꯇꯞꯂꯗꯅ꯫ ꯍꯥ? ꯅꯍꯥꯟ ꯅꯣꯡꯃ ꯑꯃ ꯅꯣꯏꯗ ꯂꯥꯛꯄꯗꯣ, ꯃꯥꯅ ꯏꯅꯦ ꯀꯔꯤ ꯆꯥꯅꯤ, ꯆꯥ ꯂꯣꯜꯂꯛꯀꯦ ꯀꯥꯏꯅꯒ ꯊꯧꯒꯜꯂꯣꯟꯒꯗꯤ ꯀꯌꯥ ꯐꯈ꯭ꯔꯦ, ꯀꯌꯥꯝꯗꯤ ꯅꯨꯡꯁꯤꯔꯦꯗꯣ꯫" "ꯍꯣꯏ, ꯍꯣꯏ, ꯃꯦꯝꯇꯣꯟ ꯏꯕꯦꯝꯃ, ꯈꯨꯠꯂꯩ ꯈꯨꯟꯗꯥꯗꯤ ꯌꯥꯝ ꯏꯪꯕꯅꯤ, ꯑꯗꯨꯕꯨꯅꯦ, ꯊꯕꯛ ꯑꯃ ꯇꯧꯕꯗ ꯃꯣꯟꯈꯤꯕꯁꯤꯅ, ꯃꯣꯟꯈꯤꯕꯁꯤꯅ꯫ ꯑꯩꯗꯤ ꯉꯥꯏꯉꯝꯁꯤ ꯉꯝꯖꯈꯤꯗ꯭ꯔꯦ꯫ ꯅꯣꯏꯅꯁꯨ ꯈꯪꯉꯤꯗꯨ ꯉꯥꯏꯗꯣ, ꯑꯩꯗꯤ ꯃꯁꯥꯒꯤ ꯐꯤꯡꯒꯜꯂꯤ꯫ ꯇꯧꯗꯧꯕ ꯂꯩꯔꯗꯤ ꯁꯠ ꯁꯠꯀꯤ ꯃꯤꯗꯥꯅꯤꯗꯣ꯫ ꯑꯗꯒꯤ ꯃꯗꯨꯗꯁꯨ ꯅꯠꯇꯦ, ꯃꯄꯥꯝꯅꯦꯅ ꯇꯧꯔꯤꯗꯨꯁꯨ ꯏꯃꯧ ꯑꯍꯜ ꯂꯥꯏꯕꯤꯒ ꯌꯦꯡꯅꯔꯕꯗꯤ ꯃꯣꯏꯒꯤꯗꯤ ꯑꯥꯗ ꯂꯩꯍꯧꯔꯦꯗꯣ꯫ ꯑꯗꯨꯅ ꯑꯩꯗꯤ ꯈꯪꯗꯦ, ꯊꯃꯣꯏꯁꯤꯅ ꯈꯣꯏꯗꯥꯕꯗꯤ ꯌꯨꯝꯁꯤꯗ ꯑꯍꯥꯟꯕ ꯂꯥꯛꯄꯒꯤꯔ ꯀꯔꯤꯅꯣ, ꯏꯃꯧ ꯑꯍꯜꯅ ꯍꯦꯟꯅ ꯅꯨꯡꯁꯤꯖꯈ꯭ꯔꯦ꯫ ꯑꯩꯅ ꯍꯦꯛ ꯄꯥꯝꯖꯕꯤ ꯍꯥꯏꯗꯨꯁꯨ ꯊꯣꯛꯑꯦꯗꯣ꯫ ꯑꯗꯒꯤ ꯁꯥꯒꯩꯁꯤꯒꯤ ꯏꯁꯨ ꯅꯨꯄꯥ ꯅꯨꯡꯁꯤꯕ ꯑꯃꯁꯨ ꯃꯥꯅ ꯁꯠ ꯄꯣꯛꯊꯣꯛꯑꯦꯗꯣ꯫ ꯈꯪꯗꯦ, ꯈꯪꯗꯦ, ꯑꯩꯒꯤꯗꯤ ꯍꯧꯖꯤꯛꯀꯤꯗꯤꯅꯦ ꯏꯃꯧ ꯑꯍꯜꯅ ꯍꯦꯜꯂꯤꯗ꯫" "ꯍꯣꯏꯅꯦ, ꯅꯪꯒꯤ ꯅꯃꯧ ꯑꯍꯜꯗꯨꯗꯤ ꯃꯄꯥꯝꯒ ꯌꯥꯝꯅ ꯅꯨꯡꯉꯥꯏ ꯍꯥꯏꯗꯥꯏ? ꯃꯥꯒꯤ ꯂꯨꯍꯣꯡꯕꯗꯁꯨ ꯁꯅꯥꯒ ꯌꯥꯝ ꯎꯠꯂꯛꯏ ꯍꯥꯏꯅꯈꯤꯕꯅꯤ꯫ ꯑꯗꯨꯕꯨꯅꯦ ꯁꯤꯖ ꯏꯕꯦꯝꯃ, ꯁꯅꯥ ꯂꯨꯄꯥ ꯁꯦꯜꯅ ꯃꯦꯟꯕ ꯌꯥꯗꯕ ꯃꯤꯑꯣꯏꯕꯒꯤ ꯃꯤꯅꯨꯡꯁꯤ, ꯂꯤꯆꯠ ꯁꯥꯖꯠ ꯍꯥꯏꯕ ꯑꯃꯁꯨ ꯂꯩꯕꯅꯤꯀꯣ꯫" "ꯑꯗꯨꯁꯨ ꯆꯨꯝꯃꯤ, ꯑꯗꯨꯕꯨ ꯑꯩꯒꯤ ꯏꯃꯧꯁꯤꯗꯤ ꯑꯩꯅꯗꯤ ꯊꯥꯒꯠꯄ ꯅꯠꯇꯦꯀꯣ, ꯑꯣꯟꯊꯣꯛꯅ ꯐꯈ꯭ꯔꯕ꯫ ꯑꯩꯅꯒꯅꯦ ꯑꯁ꯭ꯋꯥꯏꯐꯥꯎ ꯆꯠꯊꯣꯛꯇꯧꯕ ꯂꯩꯔꯕ, ꯃꯥꯒꯤ ꯑꯔꯩ ꯑꯔꯩꯕ ꯁꯅꯥꯗꯒꯤ ꯂꯨꯄꯥꯗꯒꯤ ꯄꯨꯊꯣꯛ ꯄꯨꯊꯣꯛꯇꯅ, ꯏꯃꯥ, ꯁꯤꯃ ꯁꯤꯖꯤꯜꯂꯨ, ꯁꯤꯅ ꯐꯖꯩ, ꯁꯤꯅ ꯄꯛꯆꯩ ꯍꯥꯏꯗꯅ ꯇꯥꯅ ꯇꯥꯅ ꯁꯤꯖꯤꯜꯂꯛꯀꯗꯧꯔꯤꯕꯅꯤ꯫ ꯑꯩꯅꯒ ꯌꯥꯔꯦ ꯍꯥꯏꯕ ꯌꯥꯕ ꯅꯠꯇꯦꯀꯣ꯫ ꯈꯪꯗꯦ, ꯑꯩꯗꯤ ꯏꯃꯧ ꯑꯍꯜꯁꯦ ꯑꯣꯟꯊꯣꯛꯅ ꯅꯨꯡꯁꯤꯖꯈ꯭ꯔꯦ꯫" "ꯍꯣꯏꯗ, ꯍꯣꯏꯗ, ꯑꯗꯨꯕꯨꯗꯤ ꯅꯃꯧ ꯑꯐꯕ ꯐꯪꯕ ꯍꯥꯏꯕꯁꯦ ꯑꯣꯟꯊꯣꯛꯅ ꯅꯨꯡꯉꯥꯏꯖꯔꯝꯒꯅꯤꯗ꯫" "ꯅꯨꯡꯉꯥꯏꯈ꯭ꯔꯦ, ꯅꯨꯡꯉꯥꯏꯈ꯭ꯔꯦ꯫ ꯅꯪꯒꯤꯁꯨ ꯅꯃꯧ ꯐꯪꯂꯒ ꯈꯪꯂꯛꯀꯅꯤ ꯏꯃꯧ ꯑꯐꯕ ꯐꯪꯖꯕꯒꯤ ꯅꯨꯡꯉꯥꯏꯕꯁꯦ ꯀꯗꯥꯏ ꯐꯥꯎꯕ ꯅꯨꯡꯉꯥꯏ ꯍꯥꯏꯕꯗꯣ꯫ ꯑꯗꯣ ꯉꯥꯡꯅꯔꯤꯉꯩ ꯍꯥꯏꯒꯦ ꯈꯜꯂꯒ ꯂꯥꯛꯄ ꯋꯥꯒ ꯑꯩꯗꯤ ꯏꯀꯥꯎꯕꯨ ꯀꯥꯎꯏ ꯇꯧꯔꯤꯁꯦ꯫" "ꯀꯔꯤ ꯋꯥꯅꯣꯅꯦ ꯅꯪꯅ ꯍꯥꯏꯗꯣꯔꯤꯕꯣ? ꯀꯣꯛ ꯍꯥꯏꯌꯨ, ꯀꯩꯗꯧꯔꯒꯦ?" "ꯍꯣ, ꯑꯇꯩ ꯅꯠꯇꯦꯁꯦ꯫ ꯅꯪꯒꯤ ꯅꯆꯥꯅꯨꯄꯤꯅ ꯈꯨꯗꯩ ꯁꯥꯏ ꯍꯥꯏꯕꯗꯣ, ꯏꯃꯧ ꯑꯍꯜꯒꯤ ꯃꯄꯥꯝꯗ ꯆꯩꯔꯥꯎꯕꯒꯤ ꯁꯤꯗꯥ ꯊꯤꯟꯕꯗ ꯄꯨꯅꯕ ꯈꯨꯗꯩꯗꯣ 10ꯃꯨꯛꯇ ꯂꯧꯒꯦ ꯍꯥꯏꯒꯦꯅ ꯂꯥꯛꯏꯕꯅꯤ꯫" "ꯀꯗꯥꯏꯅꯣ? ꯃꯁꯛꯄꯨ ꯑꯝꯇ ꯌꯦꯡꯒꯦ꯫ ꯃꯨꯒꯥꯒꯤ ꯅꯠꯇ꯭ꯔꯣ ꯁꯥꯔꯤꯗꯨꯕꯣ?" "ꯍꯣꯏꯅꯦ, ꯃꯥꯅꯦ, ꯈꯨꯗꯩꯗꯨꯕꯨꯗꯤ ꯃꯨꯒꯥꯅꯤ꯫ ꯃꯆꯨꯒ ꯏꯪ ꯏꯪ ꯂꯥꯎꯕꯅꯤ꯫ ꯆꯟꯗꯣꯟ ꯃꯆꯨꯗ ꯃꯄꯥꯟꯗꯣ ꯎꯔꯦꯡ ꯑꯅꯧꯕ ꯃꯆꯨꯅꯤ꯫ ꯌꯦꯡꯉꯨ ꯇꯨ, ꯐꯤꯁꯥꯒ ꯌꯥꯝ ꯅꯥꯟꯕꯅꯤ꯫ ꯏꯆꯥꯅꯤꯅ ꯊꯥꯒꯠꯄꯒ ꯅꯠꯇꯤꯌꯦ, ꯃꯈꯨꯠ ꯅꯥꯟꯈ꯭ꯔꯕ꯫ ꯀꯗꯥꯏ ꯀꯗꯥꯏ? ꯍꯣꯏꯅꯦ, ꯁꯤꯗꯤ ꯌꯥꯝ ꯐꯖꯩꯕꯣ, ꯏꯪ ꯏꯪ ꯍꯦꯛ ꯂꯥꯎꯋꯦ ꯃꯤ꯫ ꯍꯦꯛ ꯄꯥꯝꯖꯕꯗꯨ ꯊꯣꯛꯏ꯫ ꯑꯗꯣ ꯃꯃꯜꯅ ꯀꯌꯥ ꯀꯌꯥ ꯑꯣꯏꯗꯧꯔꯤꯕ? ꯅꯆꯥꯅꯨꯄꯤꯅ ꯀꯔꯣꯝ ꯆꯠꯈ꯭ꯔꯒꯦ? ꯅꯪꯅ ꯂꯧꯕꯕꯨ ꯀꯌꯥ ꯁꯥꯔꯨꯅꯤ ꯍꯥꯏꯒꯦ? ꯃꯌꯥꯝꯅ ꯂꯧꯅꯔꯤꯁꯤꯗꯒꯤ ꯈꯔ ꯀꯣꯛ ꯇꯥꯊꯣꯛꯁꯤꯉꯥꯏꯗꯅ꯫ ꯏꯆꯥꯅꯨꯄꯤꯗꯨꯁꯨ ꯈꯪꯗꯦꯅꯦ ꯀꯔꯣꯝ ꯆꯠꯈ꯭ꯔꯕꯅꯣ꯫ ꯉꯁꯥꯏꯗꯗꯤ ꯂꯩꯔꯝꯕꯅꯦꯕ꯫ ꯃꯃꯥꯟꯅꯕꯤ ꯍꯣꯏꯗꯒ ꯆꯠꯊꯣꯛꯈ꯭ꯔꯕ꯭ꯔꯥ ꯈꯪꯗꯦꯅꯦ꯫ ꯑꯣ, ꯐꯔꯦ ꯐꯔꯦ, ꯑꯩꯒꯤꯗꯨꯗ ꯁꯣꯏꯍꯟꯒꯅꯨ꯫ ꯃꯁꯤꯡꯗꯣ 10ꯅꯤꯀꯣ, ꯀꯥꯎꯅꯤ꯫ ꯑꯩ ꯁꯣꯏꯗ꯭ꯔꯦꯅ ꯂꯧꯔꯕꯅꯤꯀꯣ꯫ ꯑꯩꯁꯨ ꯆꯠꯂꯒꯦ꯫ ꯅꯨꯃꯤꯠꯁꯨ ꯇꯥꯁꯤꯜꯂꯛꯀꯗꯧꯔꯦ꯫ ꯆꯠꯂꯦ, ꯆꯠꯂꯦ, ꯃꯦꯝꯇꯣꯟ ꯏꯕꯦꯝꯃ꯫ ꯆꯠꯂꯦꯀꯣ꯫ ꯍꯣꯏ, ꯍꯣꯏ, ꯑꯩꯁꯨ ꯁꯨꯝ ꯂꯩꯍꯧꯔꯦꯀꯣ꯫ ꯃꯇꯣꯝꯇ ꯑꯃꯨꯛ ꯍꯥꯏꯖꯍꯧꯏ, ꯃꯦꯝꯇꯣꯟ ꯆꯠꯈ꯭ꯔꯤꯕ ꯁꯤꯖꯕꯨ ꯌꯦꯡꯗꯨꯅ꯫ ꯃꯁꯤꯒꯤ ꯁꯤꯖ ꯍꯥꯏꯕꯤꯁꯦ, ꯃꯥꯒꯤ ꯋꯥꯈꯜꯁꯦ ꯑꯉꯛꯄꯅꯤꯀꯣ꯫ ꯃꯃꯧꯁꯤꯡꯁꯤꯕꯨ ꯀꯌꯥꯗ ꯃꯤꯆꯪ ꯃꯤꯈꯥꯏ ꯅꯥꯏꯔꯤ꯫ ꯃꯥꯒꯤ ꯋꯥꯈꯜꯁꯤꯗ ꯁꯦꯜ ꯄꯥꯏꯕ ꯈꯛꯇꯅꯤ ꯈꯜꯂꯤꯕꯁꯤ꯫ ꯁꯦꯜ ꯄꯥꯏꯕ ꯃꯃꯧꯁꯤꯅ ꯍꯦꯜꯂꯤ ꯅꯨꯡꯁꯤꯕꯒ ꯍꯥꯏꯔꯤꯕꯁꯤ꯫ ꯑꯁꯤ ꯅꯨꯄꯤꯁꯦ ꯑꯣꯟꯊꯣꯛꯄꯅꯤꯀꯣ꯫ ꯑꯩꯅ ꯑꯃꯨꯛ ꯃꯤꯒꯤ ꯏꯃꯨꯡꯒꯤꯗꯃꯛ ꯏꯊꯧꯗꯤ ꯂꯩꯇꯅ ꯍꯦꯛ ꯑꯃꯨꯛ ꯋꯥꯕꯤꯔꯨꯔꯦ꯫ ꯁꯣꯝꯗꯅ ꯑꯩꯒꯤ ꯏꯆꯥ ꯅꯨꯄꯥ ꯑꯃꯈꯛ ꯌꯥꯎꯕꯗꯨꯅ ꯅꯨꯄꯤ ꯊꯤꯕ ꯈꯪꯗꯕ ꯄꯥꯈꯪ ꯁꯥꯔꯤ ꯑꯣꯏꯗꯨꯅ ꯂꯩꯔꯦ꯫ ꯈꯪꯗ꯭ꯔꯦ, ꯃꯦꯝꯇꯣꯟ ꯑꯩꯒꯤ ꯂꯥꯏꯕꯛꯇꯗꯤ ꯏꯃꯤꯠꯇ ꯏꯃꯧꯒ ꯎ ꯇꯝꯂꯝꯗ꯭ꯔꯕ꯭ꯔꯥ ꯀꯔꯤꯅꯣ? ꯅꯨꯃꯤꯗꯥꯡꯒꯤ ꯃꯇꯝꯅꯤ꯫ ꯆꯥꯛꯈꯨꯝꯗ ꯃꯅꯝꯃ ꯃꯆꯟ ꯃꯈꯣꯏ ꯑꯍꯨꯝ ꯄꯨꯟꯅ ꯆꯥꯛ ꯊꯣꯡꯃꯤꯟꯅꯔꯤ꯫ ꯂꯥꯏꯕꯤꯅ, "ꯊꯥꯗꯣꯏ, ꯁꯦ, ꯏꯅꯝꯃꯗ ꯅꯪꯅ ꯌꯣꯡꯆꯥꯛꯁꯦ ꯑꯝꯇ ꯈꯦꯠꯆꯜꯂꯧꯁꯦ꯫" "ꯑꯁ, ꯑꯩꯈꯣꯏ ꯏꯅꯝꯃꯁꯤꯁꯨꯕ ꯂꯩꯁꯥꯕꯤ ꯑꯩꯉꯣꯟꯗꯕꯨ ꯌꯣꯡꯆꯥꯛ ꯈꯦꯠꯂꯣꯌꯦ, ꯇꯜꯂꯦ ꯑꯣꯏꯕ꯫ ꯍꯣꯏꯁꯦ, ꯀꯗꯥꯏꯅꯣ ꯈꯦꯠꯂꯒꯦ ꯄꯤꯔꯛꯑꯣ꯫ ꯀꯌꯥ ꯈꯦꯠꯂꯣ ꯍꯥꯏꯅꯣ?" ꯍꯦꯟꯊꯣꯏꯅ, "ꯀꯗꯥꯏ ꯊꯥꯗꯣꯏ, ꯏꯅꯝꯃꯗ ꯄꯤꯔꯛꯑꯣ, ꯏꯅꯝꯃ ꯈꯦꯠꯄꯤꯔꯒꯦ꯫ ꯏꯆꯥ ꯂꯩꯁꯥꯕꯤꯒꯤ ꯃꯈꯨꯠꯀ ꯂꯣꯏꯅ ꯁꯨꯕ ꯇꯥꯔꯦ꯫ ꯌꯣꯡꯆꯥꯛ ꯄꯥꯏꯕꯁꯦ ꯈꯨꯠꯀ ꯌꯥꯝ ꯀꯥꯏꯕꯅꯤ꯫ ꯑꯗꯨꯝꯅꯒ ꯇꯧꯔꯗꯤ ꯆꯩꯔꯥꯎꯕꯒꯤ ꯊꯥꯕꯜꯗ ꯄꯥꯈꯪꯅꯅꯦ ꯈꯨꯠꯀ ꯄꯥꯏꯕꯗ ꯀꯩ ꯂꯩꯁꯥꯕꯤꯗꯣ ꯃꯈꯨꯠꯇ ꯇꯤꯡꯈꯪ ꯄꯥꯜꯂꯦꯅ ꯍꯥꯏꯅꯕ ꯇꯥꯔꯦ꯫ ꯑꯗꯨꯅꯦ ꯍꯥꯏꯕ, ꯑꯩꯈꯣꯏ ꯏꯅꯝꯃ ꯑꯍꯜꯁꯦ ꯑꯁꯤꯐꯥꯎ ꯀꯩꯝ ꯈꯪꯖꯗ ꯃꯥꯜꯂꯦ꯫ ꯀꯗꯥꯏꯅꯣ? ꯑꯩ ꯑꯇꯩ ꯊꯕꯛ ꯑꯣꯏꯅ ꯇꯧꯕꯤꯔꯛꯀꯦꯕ꯫" ꯃꯅꯝꯃ ꯂꯥꯏꯕꯤꯗ ꯑꯣꯟꯁꯤꯟꯗꯨꯅ, "ꯑꯩ ꯀꯩ ꯀꯩ ꯇꯧꯔꯨꯒꯦ?" ꯑꯅꯤꯗꯨꯒꯤ ꯃꯇꯧꯗꯨꯗ ꯃꯕꯨꯛ ꯈꯔ ꯐꯠꯇꯕ, ꯃꯤꯃꯥꯡꯗ ꯑꯐ ꯁꯥꯁꯤꯟꯅꯗꯨꯅ ꯂꯩꯔꯤꯕ ꯂꯥꯏꯕꯤꯗꯤ ꯁꯥꯎꯅꯤꯡꯕꯅ ꯂꯣꯏꯔꯕꯅꯤ꯫ ꯑꯗꯨꯕꯨ ꯀꯔꯤꯁꯨ ꯈꯟꯗꯕ ꯁꯥ ꯁꯥꯎꯅꯤꯡꯕꯗꯨ ꯐꯥꯖꯤꯟꯗꯨꯅ ꯃꯥꯁꯨ ꯍꯥꯏꯔꯛꯏ, "ꯍꯣꯏꯅꯦꯍꯦ, ꯑꯩꯁꯨ ꯏꯆꯥ ꯂꯩꯁꯥꯕꯤꯁꯤꯗ ꯌꯣꯡꯆꯥꯛ ꯈꯦꯠꯂꯣꯅ ꯍꯦꯛ ꯍꯥꯏꯔꯨꯔꯦ꯫ ꯏꯅꯝꯃꯁꯦ ꯀꯣꯛꯀ ꯉꯥꯎꯔꯦꯗ꯫ ꯃꯌꯥꯝꯁꯤꯕꯨ ꯆꯥꯕ ꯅꯪꯅꯕ ꯍꯣꯠꯅꯒꯗ꯭ꯔꯥ, ꯑꯄꯤꯛꯄ ꯑꯉꯥꯡꯁꯤꯕꯨ ꯂꯧꯒꯗ꯭ꯔꯥ? ꯀꯗꯥꯏ ꯀꯗꯥꯏ ꯏꯅꯥꯎ, ꯅꯪꯅ ꯍꯦꯛ ꯈꯦꯠꯂꯣ꯫ ꯌꯣꯡꯆꯥꯛꯇꯨꯅ, ꯑꯗꯨꯒ ꯁꯦ, ꯍꯋꯥꯏꯁꯦ, ꯁꯤꯅ ꯏꯆꯜ ꯂꯩꯁꯥꯕꯤ ꯅꯪꯅ ꯍꯦꯛ ꯁꯦꯝꯃꯛꯑꯣꯁꯦ꯫ ꯑꯗꯨꯒ ꯑꯩꯅ ꯆꯥꯛꯁꯦ ꯑꯝꯇ ꯆꯦꯡ ꯁꯨꯖꯤꯟꯅꯕ ꯇꯧꯈꯤꯒꯦ꯫ ꯇꯥꯟꯖꯥꯗꯨꯗ ꯃꯅꯦꯝ ꯁꯤꯖ ꯆꯪꯂꯛꯇꯨꯅ ꯍꯥꯏꯔꯛꯏ, "ꯍꯥꯏ, ꯏꯃꯧ ꯑꯍꯜ, ꯅꯪꯗꯤ ꯆꯥꯛꯇꯣ ꯊꯣꯡꯕ ꯌꯥꯎꯔꯨꯔꯅꯨ꯫ ꯃꯧ ꯑꯇꯣꯝꯕꯤꯒ ꯅꯆꯜꯒꯅ ꯃꯔꯥꯏ ꯇꯧꯖꯔꯁꯅꯤ꯫ ꯏꯁꯨꯁꯦ ꯀꯞꯄꯗ ꯀꯞꯄꯗ ꯅꯄꯥ ꯏꯕꯥꯅꯤ ꯆꯪꯗꯅ ꯊꯦꯝꯕꯅꯦ, ꯌꯥꯗ꯭ꯔꯦ꯫ ꯃꯕꯨꯛ ꯂꯥꯝꯂꯕ꯭ꯔꯥ ꯀꯔꯤꯅꯣ? ꯂꯥꯎ, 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 ꯆꯥꯛꯀ ꯂꯥꯏꯔꯤ꯫ ꯏꯁꯨꯁꯦ ꯍꯥꯟꯅ ꯑꯃꯨꯛꯇ ꯃꯕꯨꯛ ꯄꯤꯊꯛꯂꯒ ꯊꯦꯝꯃꯨ ꯂꯥꯎ꯫" ꯃꯅꯦꯝꯒꯤ ꯋꯥꯗꯨꯗ ꯉꯁꯥꯏꯗꯒꯤ ꯁꯥꯎꯅꯤꯡ ꯁꯥꯎꯅꯤꯡ ꯂꯩꯔꯝꯕꯒ ꯇꯥꯟ ꯆꯥꯔꯤ ꯈꯟꯗꯨꯅ ꯂꯥꯏꯕꯤꯅ, "ꯍꯣꯏ ꯏꯃꯥ, ꯅꯃꯧ ꯂꯥꯛꯂꯒꯦ꯫ ꯑꯉꯥꯡꯁꯤꯡ ꯉꯥꯛꯇ ꯇꯧꯍꯟꯕꯗꯣ ꯁꯨꯝ ꯅꯨꯡꯉꯥꯏꯇꯦ ꯇꯧꯕꯅꯤ꯫ ꯏꯅꯥꯎ, ꯅꯪꯅ ꯈꯔ ꯇꯧꯍꯧꯔꯣꯀꯣ꯫ ꯑꯩꯁꯦ ꯁꯣꯝꯗ ꯑꯉꯥꯡꯁꯤꯅ ꯌꯥꯗ꯭ꯔꯦ, ꯅꯪ ꯁꯥꯎꯕ ꯌꯥꯗꯦꯀꯣ꯫" ꯑꯁꯤ ꯍꯥꯏꯔꯝꯂꯒ ꯆꯥꯛꯈꯨꯝꯗꯨꯗꯒꯤ ꯊꯣꯛꯈ꯭ꯔꯦ꯫ ꯃꯃꯧꯒꯤ ꯋꯥꯗꯨꯗ ꯁꯤꯖꯅ ꯍꯥꯏꯍꯧꯏ, "ꯀꯔꯤꯒꯤ ꯅꯨꯡꯉꯥꯏꯇꯕꯅꯣ? ꯀꯩꯗꯧꯕꯩ ꯁꯥꯎꯗꯣꯏꯕ? ꯆꯥꯛ ꯊꯣꯡꯕꯁꯤꯕꯨ ꯅꯪ ꯌꯥꯎꯗ꯭ꯔꯗꯤ ꯌꯥꯗꯦ ꯍꯥꯏꯕ ꯂꯩꯕ꯭ꯔꯣ? ꯃꯥꯁꯨ ꯃꯧ ꯅꯠꯇ꯭ꯔꯣ? ꯃꯥꯅ ꯉꯝꯅꯕ ꯃꯔꯥꯏ ꯇꯧꯖꯁꯅꯤ꯫ ꯆꯥꯛ ꯈꯔ ꯊꯣꯡꯕꯕꯨ ꯋꯥ ꯑꯣꯏꯅ ꯍꯦꯛ ꯉꯥꯡꯅꯔꯗꯅ꯫" ꯃꯃꯥ ꯃꯆꯥꯒꯤ ꯋꯥꯇꯥꯗꯨꯗ ꯊꯥꯗꯣꯏꯅ ꯐꯠ ꯑꯣꯛꯇꯨꯅ ꯈꯨꯝꯂꯛꯏ, "ꯑꯦ, ꯀꯩꯅꯣ ꯑꯩꯈꯣꯏ ꯃꯥꯒꯤ ꯋꯥꯇꯥꯗꯨꯗꯤ? ꯏꯅꯝꯃ ꯍꯦꯟꯊꯣꯏꯅꯒ ꯆꯥꯛ ꯊꯣꯡꯕꯁꯦ ꯉꯝꯂꯔꯣꯏ, ꯏꯅꯝꯃ ꯑꯍꯜꯗ ꯇꯧꯒꯗꯕꯅꯤ ꯀꯥꯏꯅꯒ ꯍꯥꯏꯈꯤꯕꯒ ꯂꯩꯕ꯭ꯔꯕ? ꯍꯩ, ꯏꯃꯥ ꯁꯥꯕꯤꯌꯥ, ꯆꯤꯡꯒꯟꯕꯤ, ꯅꯪ ꯑꯃꯅ ꯑꯩꯅ ꯉꯥꯡꯕ ꯁꯛꯄꯗ ꯑꯣꯟꯁꯤꯟ ꯑꯣꯟꯁꯤꯟꯅꯅ ꯈꯨꯝꯗꯧꯒꯤꯗ ꯇꯧꯔꯒ ꯂꯩ꯫ ꯅꯆꯤꯟꯅ ꯅꯆꯤꯟ ꯀꯜꯂꯤꯕ꯫ ꯀꯅꯥꯕꯨ ꯂꯧꯖ ꯁꯥꯕꯅꯣ ꯈꯪꯗꯦꯅꯦ꯫ ꯑꯩꯅ ꯍꯥꯏꯔꯤꯁꯤꯗꯤ ꯃꯌꯦꯛꯇꯅꯤ, ꯃꯌꯦꯛꯇ꯫ ꯃꯧ ꯑꯍꯜꯁꯤꯅ ꯑꯉꯥꯡ ꯃꯆꯥ ꯆꯦꯜꯂꯕꯅꯤꯅ ꯃꯥꯅ ꯇꯧꯐꯝ ꯊꯣꯛꯇ꯭ꯔꯣ? ꯑꯗꯨꯕꯨ ꯍꯥꯏꯋꯥꯅꯤ꯫" "ꯍꯣ, ꯑꯗꯨꯕꯨ ꯍꯥꯏꯕ, ꯋꯥꯗꯣ ꯆꯨꯝꯅ ꯆꯨꯝꯅ ꯍꯥꯏꯌꯣꯕ꯫ ꯑꯗꯨꯗꯤ ꯅꯠꯇꯦ, ꯀꯗꯥꯏꯗꯅꯣꯃ ꯌꯥꯝ ꯔꯥꯁꯤ ꯀꯪꯕ ꯑꯃ ꯌꯥꯎꯔꯤꯌꯦ ꯏꯃꯥꯒꯤ ꯋꯥꯍꯩ ꯋꯥꯇꯥꯗꯨꯗ꯫" "ꯑꯣ, ꯔꯥꯁꯤ ꯀꯪꯗꯕꯤ, ꯔꯥꯁꯤ ꯆꯣꯠꯄꯤ ꯏꯕꯦꯝꯃ꯫ ꯃꯅꯦꯝꯁꯦ ꯅꯪꯅ ꯍꯦꯛ ꯑꯣꯏꯔꯒꯦꯔꯣ? ꯍꯥ? ꯑꯣꯏꯒꯦꯒ ꯑꯣꯏꯔꯣ꯫" ꯇꯥꯟꯖꯥꯗꯨꯗ ꯆꯥꯛꯈꯨꯝꯗ ꯆꯪꯂꯛꯄ ꯃꯀꯨ ꯄꯤꯁꯛꯅ ꯍꯥꯏꯔꯛꯏ, "ꯍꯧꯔꯕ꯭ꯔꯥ? ꯅꯈꯣꯏ ꯅꯃꯥ ꯅꯆꯥꯒꯤ ꯎꯅ ꯌꯥꯗꯕꯤꯗꯣ꯫ ꯍꯨꯏꯒ ꯍꯧꯗꯣꯡꯒꯁꯤ ꯉꯥꯏ ꯎꯅꯕꯒ ꯆꯤꯛꯅꯕꯤꯗꯣ꯫" ꯃꯃꯧꯗ ꯑꯃꯨꯛ ꯑꯣꯟꯁꯤꯟꯗꯨꯅ, "ꯏꯃꯧ ꯏꯕꯦꯝꯃꯕꯨ ꯀꯔꯤ ꯃꯊꯦꯜ ꯊꯣꯡꯉꯒꯦ ꯍꯥꯏꯔꯤꯕꯅꯣ?" "ꯕꯥꯕꯥ, ꯌꯣꯡꯆꯥꯛꯁꯤꯒ ꯍꯋꯥꯏ ꯃꯨꯕꯤꯁꯤꯒ ꯏꯔꯣꯜꯂꯒꯦ ꯇꯧꯔꯤꯌꯦ꯫ ꯑꯗꯨꯒ ꯉꯁꯥꯏ ꯃꯈꯣꯏ ꯇꯥꯇꯣꯟꯅ ꯂꯩꯔꯛꯄ ꯇꯨꯡꯍꯟꯕꯤ ꯃꯆꯥ ꯃꯆꯥ ꯈꯔꯁꯤꯅ ꯇꯥꯎꯔꯒꯦ ꯇꯧꯕ꯫" "ꯇꯤꯟ ꯗꯨꯝ ꯆꯨꯝꯃꯤꯍꯦ, ꯀꯥꯟꯅꯗꯦ꯫ ꯆꯥꯛꯇꯣ ꯁꯠ ꯁꯠ ꯂꯣꯏꯁꯤꯜꯂꯨ꯫ ꯏꯃꯧꯒꯤ ꯏꯟꯁꯥꯡꯁꯤ ꯇꯥꯕꯗ ꯏꯀꯨꯗꯤ ꯆꯥꯛꯄꯨ ꯈꯪꯂꯥꯝ ꯂꯥꯝꯈꯠꯂꯛꯏ꯫ "ꯍꯣꯏ ꯕꯥꯕꯥ, ꯅꯕꯨꯡ ꯁꯠ ꯁꯠ ꯂꯣꯏꯁꯤꯟꯖꯔꯛꯂꯒꯦ꯫" ꯆꯥꯛ ꯇꯣꯛꯂꯕ ꯃꯇꯨꯡ ꯃꯥꯒꯤ ꯃꯥꯒꯤ ꯀꯥꯗ ꯄꯣꯊꯥꯕ ꯆꯪꯅꯕ ꯃꯇꯝꯅꯤ꯫ ꯄꯤꯕꯥꯅ, "ꯍꯦꯟꯊꯣꯏ, ꯅꯪꯕꯨ ꯏꯃꯨꯡꯒꯤ ꯊꯕꯛ ꯇꯧꯕꯗ ꯌꯥꯝ ꯋꯥꯔꯕ꯭ꯔꯅꯦ?" "ꯑꯩꯅ ꯃꯣꯏ ꯇꯥꯇꯣꯟꯗ ꯋꯥꯏ ꯀꯥꯏꯅꯒ ꯍꯥꯏꯈ꯭ꯔꯕꯣ?" "ꯍꯥꯏꯗꯦ꯫ ꯅꯪꯅ ꯍꯥꯏꯗꯕꯗꯨꯕꯨꯅꯤ ꯑꯩꯅ ꯍꯪꯉꯤꯕꯁꯦ꯫ ꯅꯣꯡꯃꯇ ꯁꯤꯃ ꯇꯧꯅꯤꯡꯗꯦ, ꯋꯥꯏ ꯀꯧꯕ ꯁꯨꯛꯍꯥꯏ ꯍꯥꯏꯗꯦ꯫ ꯑꯗꯨꯗ ꯑꯩꯅ ꯁꯨꯝ ꯑꯩꯒꯤ ꯅꯨꯄꯤꯁꯦ ꯈꯔꯒ ꯄꯤꯛꯆꯔꯦ, ꯑꯗꯨꯅ ꯑꯩꯒꯤ ꯏꯅꯥꯛꯇ ꯂꯩꯕꯗꯒꯤ ꯏꯃꯨꯡꯒꯤ ꯊꯕꯛ ꯃꯌꯥꯝꯗ ꯋꯥꯃꯟꯗꯅ ꯍꯦꯟꯅ ꯄꯤꯛꯁꯤꯟꯈ꯭ꯔꯕ꯭ꯔꯅ ꯈꯜꯂꯤꯕ꯫" ꯑꯁꯤ ꯍꯥꯏꯗꯨꯅ ꯄꯤꯕꯥ ꯃꯥꯗꯤ ꯍꯦꯟꯊꯣꯏꯗ ꯌꯦꯡꯗꯨꯅ ꯅꯣꯛꯏ꯫ "ꯑꯩꯕꯨ ꯌꯥꯝ ꯄꯤꯛꯄꯗꯧꯅ꯫ ꯃꯣꯏ ꯇꯥꯇꯣꯟꯅ ꯅꯊꯧꯗꯤ ꯂꯩꯇꯅ ꯀꯅꯥꯅ ꯋꯥꯡꯕꯤꯌꯨ ꯍꯥꯏꯒꯦ? ꯅꯪꯅ ꯋꯥꯡꯕꯒꯤ ꯑꯩꯕꯨ ꯄꯤꯛꯄ ꯃꯥꯟꯕꯒꯤ ꯋꯥꯅꯤ꯫ ꯃꯤ ꯅꯨꯄꯤꯗꯗꯤ ꯑꯩꯈꯣꯏꯒꯨꯝꯕꯁꯤꯅꯤ ꯆꯞ ꯆꯥꯕ ꯍꯥꯏꯁꯦ꯫ ꯌꯥꯝꯅꯁꯨ ꯋꯥꯡꯗꯕ, ꯌꯥꯝꯅꯁꯨ ꯄꯤꯛꯇꯕ, ꯈꯪꯉꯕꯣ?" ꯃꯊꯪꯒꯤ ꯅꯨꯃꯤꯠꯅꯤ꯫ ꯅꯨꯡꯊꯤꯜ ꯇꯥꯂꯛ ꯑꯗꯨꯗ ꯃꯧ ꯑꯍꯜ ꯂꯩꯕꯤꯗꯨ ꯃꯥꯒꯤ ꯐꯤꯌꯥꯝ ꯑꯗꯨ ꯁꯨꯅꯕꯅꯤ ꯍꯥꯏꯗꯅ ꯁꯨꯃꯥꯡꯗ ꯊꯥꯡꯗꯣꯛꯂꯒ ꯊꯝꯗꯨꯅ ꯃꯥꯡꯒꯣꯜꯗ ꯐꯝꯂꯒ ꯃꯆꯥ ꯄꯤꯛꯄꯗꯨ ꯀꯞꯄ ꯊꯦꯝꯂꯤ꯫ ꯃꯆꯤꯟꯗꯁꯨ ꯁꯣꯜꯂꯤ, ꯏꯃꯨꯡꯒꯤ ꯃꯤ ꯇꯥꯅꯕ ꯃꯑꯣꯡꯗ ꯃꯊꯧ ꯌꯥꯝꯅ ꯆꯤꯟꯖꯕ ꯁꯥꯗꯨꯅ꯫ "ꯍꯣ ꯍꯣ, ꯏꯃꯥꯒꯤ ꯊꯣꯏꯕ, ꯅꯪꯕꯨ ꯇꯣꯛꯑꯣ, ꯀꯩꯗꯧꯔꯒꯦ? ꯅꯪꯅ ꯁꯨꯝ ꯅꯤꯡꯉꯥꯏ ꯇꯧ ꯂꯩꯔꯗꯤ ꯏꯃꯥ ꯊꯕꯛ ꯑꯝꯇ ꯇꯧꯕ ꯉꯝꯃꯔꯣꯏꯕ꯫ ꯇꯣꯛꯑꯣ, ꯇꯣꯛꯑꯣ, ꯇꯣꯛꯑꯣ꯫ ꯏꯆꯥꯗꯤ ꯃꯔꯝ ꯃꯣꯛꯄꯅꯤ꯫ ꯏꯃꯥꯅꯦ, ꯐꯤꯌꯥꯝꯁꯤ ꯁꯨꯕ ꯂꯣꯏꯔꯒ ꯏꯃꯨꯡꯒꯤ ꯊꯕꯛ ꯑꯃꯨꯛ ꯇꯧꯗꯣꯏꯅꯦ꯫ ꯇꯣꯛꯑꯣ, ꯇꯣꯛꯑꯣ, ꯇꯣꯛꯑꯣ꯫ ꯏꯆꯥ ꯀꯞꯄ ꯌꯥꯗꯦꯀꯣ꯫" "ꯍꯩ, ꯀꯔꯤꯅꯣ ꯏꯁꯨꯗꯨꯕꯨ ꯑꯗꯨꯛ ꯀꯟꯅ ꯀꯞꯍꯜꯂꯤꯕꯗꯨꯕꯣ? ꯅꯨꯃꯤꯠꯅ ꯆꯞ ꯌꯨꯡꯈꯠꯂꯛꯄꯁꯤꯗ ꯏꯁꯨ ꯀꯞꯍꯟꯒꯅꯨꯀꯣ, ꯀꯞꯍꯟꯒꯅꯨ꯫ ꯆꯠꯂꯨ, ꯏꯃꯨꯡꯗ ꯆꯪꯂꯒ ꯃꯕꯨꯛ ꯄꯤꯊꯛꯂꯒ ꯊꯦꯝꯃꯒ ꯇꯨꯝꯍꯟꯕ ꯌꯥꯕ꯭ꯔꯥ ꯌꯦꯡꯉꯨꯁꯨ꯫ ꯆꯠꯂꯨ, ꯆꯠꯂꯨ꯫" "ꯌꯥꯅꯤꯗ ꯏꯃꯥ, ꯑꯩ ꯁꯨꯝ ꯊꯦꯝꯃꯒꯦ꯫ ꯑꯩꯅ ꯐꯃꯨꯡꯗ ꯑꯃꯨꯛ ꯃꯥ ꯁꯨꯝꯕꯅꯦꯅ ꯆꯪꯉꯨꯔꯗꯤ ꯄꯥꯛ ꯊꯣꯛꯂꯛꯄ ꯌꯥꯔꯔꯣꯏ꯫ ꯃꯤ ꯌꯥꯎꯗ꯭ꯔꯗꯤ ꯃꯇꯣꯝꯇ ꯊꯥꯗꯣꯛꯄ ꯁꯨꯛꯌꯥ ꯌꯥꯗꯤꯌꯦ ꯃꯁꯤ ꯉꯥꯡꯁꯦ꯫ ꯑꯗꯨꯅ ꯑꯩ ꯊꯕꯛ ꯑꯝꯇ ꯅꯪꯍꯧꯗꯕ ꯇꯥꯔꯦ꯫ ꯐꯤꯌꯥꯝ ꯑꯃꯁꯨ ꯁꯨꯒꯦꯅ ꯄꯨꯊꯣꯛꯑꯝꯃꯤꯁꯦ, ꯑꯁꯤꯁꯨ ꯉꯁꯤ ꯁꯨꯍꯧꯗ꯭ꯔꯗꯤ ꯏꯃꯨꯡꯗ ꯐꯤꯒ ꯑꯝꯇ ꯂꯩꯍꯧꯗ꯭ꯔꯦ꯫ ꯑꯗꯨꯅ ꯑꯩ ꯑꯉꯥꯡꯁꯦ ꯄꯣꯛꯈꯠꯄ꯭ꯔꯥ ꯀꯩꯅꯣ ꯇꯧꯔꯒ ꯍꯦꯛꯇ ꯌꯥꯅꯕ ꯑꯗꯨꯝ ꯇꯧꯔꯒꯦ꯫" "ꯑꯦ, ꯌꯥꯗꯦ, ꯌꯥꯗꯦ꯫ ꯅꯨꯡꯁꯥꯅ ꯑꯁꯨꯛ ꯁꯥꯔꯀꯥꯟꯁꯤꯗ ꯏꯁꯨꯗꯨ ꯄꯣꯔꯒ ꯅꯪꯅ ꯐꯤ ꯁꯨꯗꯣꯏꯕ? ꯌꯥꯗꯦ, ꯌꯥꯗꯦ꯫ ꯅꯪꯅ ꯁꯨꯗ ꯌꯥꯗꯦ ꯍꯥꯏꯔꯒꯅ ꯃꯧ ꯑꯇꯣꯝꯕꯤꯕꯨ ꯍꯦꯛ ꯁꯨꯍꯜꯂꯒ ꯂꯣꯏꯔꯦ꯫ ꯃꯥꯁꯨ ꯂꯩꯃꯤꯟꯅꯔꯕꯅꯤꯅ ꯁꯤꯃꯗꯤ ꯇꯧꯕ ꯌꯥꯏꯗꯅ꯫" "ꯌꯥꯔꯅꯤꯗ ꯏꯃꯥ, ꯑꯩꯒꯤ ꯐꯤꯔꯣꯟꯅꯤꯅ ꯃꯣꯏꯗ ꯍꯥꯏꯕꯗꯨꯁꯨ ꯍꯦꯛ ꯅꯨꯡꯉꯥꯏꯇꯦ꯫ ꯑꯗꯨꯒꯤꯅꯤ, ꯀꯩꯁꯨ ꯅꯠꯇꯕꯗ ꯃꯤꯅ ꯋꯥꯈꯜ ꯂꯥꯟꯅ ꯈꯟꯈꯤꯕꯗꯣ ꯅꯨꯡꯉꯥꯏꯇꯦ꯫" "ꯀꯔꯤꯒꯤ ꯋꯥꯈꯜ ꯂꯥꯟꯅ ꯈꯟꯕꯅꯣ? ꯃꯥꯒꯨꯝꯕꯅ ꯑꯗꯨꯝꯅ ꯍꯦꯛ ꯇꯧꯕ ꯌꯥꯕ꯭ꯔꯣ? ꯑꯦ, ꯀꯔꯤꯁꯨ ꯀꯥꯏꯗꯦꯀꯣ, ꯀꯩꯁꯨ ꯀꯥꯏꯗꯦ꯫ ꯑꯩ ꯍꯥꯏꯒꯦ, ꯃꯥꯁꯨ ꯁꯤꯐꯥꯎ ꯀꯥꯟꯅꯗ꯭ꯔꯗꯤ ꯌꯨꯝꯁꯤꯗ ꯆꯥꯗꯅ ꯊꯛꯇꯅ ꯂꯩꯕꯒꯤ ꯀꯔꯤ ꯀꯥꯟꯅꯗꯧꯔꯤꯒꯦ?" ꯑꯁꯤ ꯍꯥꯏꯗꯨꯅ ꯏꯃꯨꯡꯂꯣꯝꯗ ꯑꯣꯟꯁꯤꯟꯗꯨꯅ ꯃꯧ ꯑꯇꯣꯝꯕꯤ ꯍꯦꯟꯊꯣꯏꯕꯨ ꯀꯧꯏ꯫ "ꯍꯩ ꯃꯧ ꯑꯇꯣꯝꯕꯤ, ꯇꯥꯕ꯭ꯔꯥ? ꯅꯪ ꯃꯄꯥꯜꯁꯤꯗ ꯑꯃꯨꯛꯇ ꯊꯣꯛꯂꯛꯎ꯫ ꯊꯣꯛꯂꯛꯇ꯭ꯔꯤꯕ꯭ꯔꯣ? ꯃꯁꯤꯕꯨ ꯃꯅꯥꯁꯤ ꯂꯩꯈꯨꯟ ꯇꯧꯕ꯭ꯔꯥ ꯀꯔꯤꯅꯣ? ꯀꯧꯕꯒ ꯁꯠ ꯊꯣꯛꯂꯛꯇꯕꯁꯤꯕꯣ꯫" "ꯇꯥꯔꯦ, ꯇꯥꯔꯦ꯫ ꯀꯩ ꯍꯥꯏꯒꯦ ꯏꯃꯥ, ꯅꯃꯧꯕꯨ ꯀꯧꯕꯕꯣ?" "ꯀꯔꯤ ꯍꯥꯏꯒꯦ ꯏꯃꯥ ꯅꯠꯇꯦ꯫ ꯁꯦ, ꯉꯥꯡꯗꯅ ꯂꯩꯔꯅꯨ꯫ ꯅꯆꯦꯁꯦ ꯐꯤ ꯁꯨꯅꯤꯌꯦ꯫ ꯑꯗ ꯑꯉꯥꯡꯁꯤꯅ ꯅꯤꯡꯉꯥꯏ ꯇꯧꯕꯗꯣ, ꯃꯗꯨꯗ ꯊꯕꯛ ꯑꯝꯇ ꯇꯧꯕ ꯌꯥꯗ꯭ꯔꯦ꯫ ꯑꯗꯨꯅ ꯇꯨ, ꯁꯨꯃꯥꯡꯁꯤꯗ ꯂꯩꯔꯤꯕ ꯅꯆꯦꯒꯤ ꯐꯤꯁꯤꯡꯁꯦ ꯅꯪꯅ ꯈꯔ ꯑꯝꯇ ꯁꯨꯗꯣ꯫ ꯅꯪ ꯑꯃꯅ ꯏꯕꯦꯝꯃ, ꯏꯃꯨꯡꯁꯤꯗ ꯂꯩꯔꯤꯅꯦ ꯑꯗꯨ ꯃꯉꯥꯏ, ꯊꯕꯛ ꯑꯃꯠꯇ ꯍꯥꯏꯅꯗ꯭ꯔꯤꯉꯩ ꯇꯧꯅꯤ ꯈꯪꯗꯦ꯫ ꯅꯆꯦꯁꯤꯅ ꯑꯉꯥꯡ ꯆꯦꯜꯂꯦ ꯈꯪꯂꯕꯗꯤ ꯅꯣꯡ ꯐꯥꯗꯣꯛꯁꯨ ꯀꯔꯤ ꯇꯧꯔꯛꯎꯒꯦ, ꯀꯔꯤ ꯑꯋꯥꯠꯄ ꯂꯩꯔꯤ, ꯐꯤꯔꯣꯟ ꯑꯃꯣꯠ ꯑꯀꯥꯏ ꯀꯔꯥꯏꯗ ꯂꯩꯔꯤꯕꯁꯨ ꯍꯪꯗꯦ꯫ ꯅꯪꯅ ꯇꯧꯔꯤꯕ ꯅꯠꯇꯦ, ꯂꯩꯃꯤꯟꯅꯔꯗꯤ ꯃꯇꯦꯡ ꯏꯇꯦꯡ ꯇꯧꯅꯕꯁꯦ ꯍꯧꯅꯕꯅꯤꯅꯦ ꯏꯕꯦꯝꯃ, ꯑꯗꯨꯗꯤ ꯅꯠꯇꯦ, ꯆꯥꯕꯈꯛ ꯇꯤꯡꯅꯕ ꯑꯣꯏꯅ ꯇꯧꯔꯗꯅ꯫" ꯃꯃꯥꯅ ꯃꯅꯝꯃ ꯑꯇꯣꯝꯕꯤꯗ ꯉꯥꯡꯂꯤꯕꯗꯨ ꯉꯁꯥꯏꯗꯒꯤ ꯊꯣꯡꯖꯤꯜꯗ ꯂꯩꯔꯝꯕ ꯊꯥꯗꯣꯏꯅꯁꯨ ꯇꯥꯔꯗꯨꯅ ꯃꯥꯅ ꯑꯣꯏꯅ ꯇꯥꯞ ꯈꯨꯝꯂꯛꯏ꯫ "ꯀꯩꯅꯣ ꯏꯃꯥ, ꯅꯪꯒꯤ ꯋꯥꯉꯥꯡꯗꯨꯕꯣ? ꯃꯤ ꯏꯅꯝꯃꯁꯨ ꯉꯁꯥꯏꯗꯒꯤ ꯊꯕꯛ ꯇꯧꯔꯤꯅꯦ꯫ ꯆꯨꯝꯅ ꯐꯤꯁꯤ ꯁꯨ ꯍꯥꯏꯔꯒ ꯂꯣꯏꯔꯗꯨꯕꯨ ꯀꯅꯥꯒꯤ ꯃꯍꯥꯚꯥꯔꯠ ꯔꯥꯃꯥꯌꯟ ꯐꯥꯛꯇꯣꯛꯂꯒ ꯁꯤꯂꯣꯛ ꯊꯤꯕꯁꯤ ꯉꯥꯏ? ꯃꯤ ꯏꯅꯝꯃꯅ ꯀꯩ ꯈꯟꯗꯣꯏꯅꯣ? ꯏꯅꯝꯃ ꯂꯩꯕꯤꯅ ꯐꯤꯁꯦ ꯃꯥꯅ ꯁꯪꯗ꯭ꯔꯦ ꯍꯥꯏꯔꯁꯨ ꯑꯩꯉꯣꯟꯗ ꯑꯣꯏꯔꯁꯨ ꯁꯨ ꯍꯥꯏꯔꯛꯄ ꯌꯥꯏ꯫ ꯑꯩꯅꯁꯨ ꯀꯩꯁꯨꯝ ꯍꯥꯏꯗꯧ ꯅꯠꯇ꯭ꯔꯦ꯫ ꯑꯗꯨꯒ ꯑꯗꯨ ꯅꯠꯇꯕꯤꯗ ꯃꯥꯒꯤ ꯁꯤ ꯇꯧꯅꯤ ꯇꯧꯔꯣꯏꯗꯤ ꯑꯩꯈꯣꯏ ꯀꯃꯥꯏ ꯈꯪꯗꯣꯏꯅꯣ?" "ꯍꯥꯏ, ꯏꯅꯦꯝ ꯁꯥꯕꯤ, ꯅꯪꯅ ꯀꯔꯤ ꯈꯪꯗꯅ ꯇꯧꯕꯨ ꯇꯧꯗ꯭ꯔꯣ? ꯃꯌꯦꯛꯇꯅꯤ ꯑꯩꯅ ꯉꯥꯡꯂꯤꯕꯁꯦ, ꯃꯌꯦꯛꯇ꯫ ꯏꯁ, ꯃꯥꯕꯨ ꯀꯔꯤ ꯊꯕꯛ ꯁꯨꯖꯔꯗꯅ? ꯆꯥꯛ ꯈꯔ ꯊꯣꯡꯕ, ꯀꯣꯜ ꯂꯤꯛ ꯈꯔ ꯂꯣꯏꯁꯤꯟꯕꯁꯤꯔꯣ? ꯍꯥ, ꯃꯥꯅ ꯊꯕꯛ ꯇꯧꯏ ꯍꯥꯏꯔꯤꯁꯦ? ꯕꯦꯝꯃ, ꯅꯪ ꯃꯉꯥꯏꯔꯦꯅꯦ ꯋꯥ ꯉꯥꯡꯕ ꯍꯩꯕ, ꯋꯥꯔꯛ ꯋꯥꯇꯦꯝ ꯍꯩꯕ꯫ ꯇꯧꯅꯨ, ꯇꯧꯅꯨ, ꯅꯪ ꯇꯧꯅꯨ ꯍꯥꯏꯔꯤꯕꯁꯤꯅꯤ꯫ ꯅꯃꯥ ꯑꯩꯒꯤ ꯆꯤꯟꯊꯛꯇ ꯌꯥꯝ ꯈꯨꯝꯃꯕꯗꯤꯅꯦ, ꯑꯩꯅ ꯅꯨꯄꯥ ꯑꯃ ꯊꯤꯔꯒ ꯑꯐꯪꯕ ꯑꯃꯗ ꯊꯣꯛ ꯂꯨꯍꯣꯡ ꯊꯣꯛꯈ꯭ꯔꯗꯤ ꯍꯧꯖꯤꯛ ꯌꯨꯝꯁꯤꯗ ꯏꯅꯦꯝ ꯌꯥꯝꯅ ꯁꯥꯅꯤ꯫" "ꯍꯣ, ꯃꯅꯦꯝ ꯁꯥꯕꯒꯤ ꯋꯥ ꯅꯠꯇꯤꯌꯦ, ꯏꯃꯥꯒꯤ ꯀꯩꯗꯥꯗꯨꯕꯨ ꯍꯥꯏꯕ꯫ ꯀꯩꯗ ꯆꯥꯟꯅꯔꯤꯒꯦ? ꯏꯃꯥꯒꯤ ꯃꯑꯣꯡꯗꯨꯅꯅꯤ꯫ ꯃꯧ ꯃꯁꯦꯜ ꯅꯨꯡꯁꯤꯅꯗꯅꯕ ꯁꯤꯟꯕ ꯃꯅꯦꯝ ꯃꯤꯆꯪ ꯃꯤꯈꯥꯏ ꯅꯥꯏꯕꯤ ꯍꯥꯏꯕꯗꯣ ꯑꯗꯨꯅꯤ꯫ ꯌꯥꯝ ꯃꯥꯜꯂꯤ꯫ ꯑꯗꯨꯒꯅꯦ, ꯊꯥꯗꯣꯏ ꯑꯩꯗꯤ ꯃꯤꯅ ꯁꯤꯟꯕ ꯅꯨꯄꯥꯗꯒ ꯌꯨꯝ ꯄꯥꯟꯕꯤꯗꯧ ꯅꯠꯇꯦ꯫ ꯃꯔꯨ ꯑꯣꯏꯅ ꯏꯃꯥꯅ ꯁꯤꯟꯕ ꯅꯨꯄꯥꯗ꯫ ꯏꯃꯥ ꯑꯣꯏꯔꯁꯨ ꯅꯪꯁꯦ ꯊꯥꯖꯗꯦꯅꯤ꯫ ꯃꯆꯥꯁꯦ ꯅꯨꯡꯁꯤꯗ꯭ꯔꯤꯅꯤ, ꯁꯥꯎꯅꯤꯡꯉꯤꯅꯤ ꯀꯥꯏꯅꯒ ꯌꯨ ꯉꯥꯎꯕ ꯑꯃꯗꯒ ꯁꯤꯟꯖꯤꯜꯂꯛꯇꯧ ꯃꯥꯜꯂꯤ꯫ ꯑꯗꯨꯅ ꯑꯩꯈꯣꯏꯁꯨ ꯊꯥꯏꯅ ꯅꯞꯀ ꯊꯨꯠ ꯊꯨꯠ ꯆꯤꯡꯈꯠꯂꯤꯉꯩꯗꯒꯤ ꯅꯨꯡꯁꯤꯅꯔꯛꯄ ꯅꯨꯄꯥ ꯂꯩꯖꯩ ꯈꯪꯉꯕꯣ?" ꯂꯥꯏꯕꯤꯗ ꯑꯃꯨꯛ ꯑꯣꯟꯁꯤꯟꯗꯨꯅ, "ꯀꯗꯥꯏꯅꯣ ꯏꯅꯝꯃ ꯐꯤ ꯁꯨꯅꯤ ꯍꯥꯏꯕꯗꯣ? ꯑꯁꯤꯗ ꯂꯩꯔꯤꯁꯤꯡꯁꯤꯔꯣ?" "ꯌꯥꯔꯅꯤꯗ, ꯑꯩ ꯑꯗꯨꯝ ꯁꯨꯖꯔꯒꯦ꯫" "ꯍꯣ, ꯌꯥꯖꯔꯦ ꯏꯅꯝꯃ, ꯑꯉꯥꯡꯗꯣ ꯐꯖꯅ ꯁꯨꯝꯖꯔꯨꯔꯣ, ꯑꯩ ꯇꯧꯕꯤꯔꯒꯦ꯫ ꯅꯠꯇ꯭ꯔꯗꯤ ꯅꯣꯏ ꯅꯅꯦꯝꯄꯣꯛ ꯑꯆꯥꯟꯕꯤꯁꯤꯅꯅꯦ, ꯍꯣꯔꯦꯟ ꯑꯃꯨꯛ ꯃꯤꯀꯨꯞ ꯈꯨꯗꯤꯡ ꯄꯨꯊꯣꯛ ꯄꯨꯊꯣꯛꯇꯅ ꯉꯥꯡꯕꯗ ꯑꯩ ꯌꯨꯝꯁꯤꯗ ꯂꯩꯐꯝꯒ ꯈꯪꯉꯣꯏ꯫" ꯑꯁꯤ ꯍꯥꯏꯗꯨꯅ ꯁꯨꯃꯥꯡꯗ ꯀꯨꯝꯊꯗꯨꯅ ꯂꯩꯔꯤꯕ ꯐꯤꯌꯥꯝꯗꯨ ꯄꯥꯏꯈꯠꯇꯨꯅ ꯏꯪꯈꯣꯜ ꯃꯇꯣꯟꯒꯤ ꯄꯨꯈ꯭ꯔꯤ ꯂꯩꯔꯤꯕꯗꯣꯝꯗ ꯆꯠꯈꯤꯔꯝꯃꯤ꯫ ꯃꯇꯧꯗꯨꯗ ꯉꯁꯥꯏꯗꯒꯤ ꯇꯨꯃꯤꯟ ꯂꯩꯔꯝꯕ ꯍꯦꯟꯊꯣꯏꯁꯨ ꯊꯥꯗꯣꯏꯒꯤ ꯃꯇꯨꯡꯗ ꯃꯥꯁꯨ ꯐꯤ ꯁꯨꯕꯗꯨ ꯌꯥꯎꯒꯦ ꯍꯥꯏꯗꯨꯅ ꯏꯟꯅꯗꯨꯅ ꯃꯈꯣꯏ ꯑꯅꯤ ꯄꯨꯟꯅ ꯆꯠꯃꯤꯟꯅꯈꯤ꯫ ꯇꯧꯖ ꯁꯥꯔꯤꯁꯤ ꯌꯦꯡꯅꯤꯡꯗꯕꯅ꯫ ꯃꯣꯏ ꯃꯉꯥꯏ ꯅꯤꯉꯣꯜꯒ ꯃꯧꯒ ꯅꯨꯡꯁꯤꯅꯕ꯫ ꯃꯁꯤꯒꯤ ꯃꯧ ꯄꯦꯠꯅ ꯆꯦꯡꯖꯪꯕꯤ ꯑꯩꯅ ꯄꯥꯝꯖꯈꯤꯗ꯭ꯔꯕꯤꯁꯤꯅ꯫ ꯑꯩꯒꯤ ꯏꯆꯥ ꯃꯤꯔꯣꯜ ꯊꯨꯡꯗꯕꯤꯁꯦ ꯀꯔꯤ ꯃꯍꯩꯕꯨ ꯇꯧꯗꯨꯅ ꯁꯦꯝꯖꯤꯟꯈ꯭ꯔꯕꯅꯣ ꯈꯪꯗꯦ꯫ ꯉꯥꯏꯍꯥꯛꯇ ꯊꯥꯅꯗꯦ꯫ "ꯍꯥ, ꯏꯅꯝꯃ ꯑꯇꯣꯝꯕꯤ, ꯍꯥ, ꯍꯦꯟꯊꯣꯏ" ꯍꯥꯏꯗꯅ ꯑꯩꯗꯤꯅꯦ ꯌꯦꯡꯖꯅꯤꯡꯗꯕꯅ꯫ ꯃꯅꯦꯝꯒꯤ ꯋꯥꯗꯨꯗ ꯃꯥꯁꯨ ꯃꯇꯥꯡ ꯆꯥꯔꯦ ꯈꯟꯗꯨꯅ ꯋꯥ ꯄꯥꯡꯁꯤꯜꯂꯛꯏ, ꯂꯥꯟꯖꯗꯕꯤ ꯁꯥꯗꯨꯅ꯫ "ꯈꯪꯗꯦ ꯏꯃꯥ, ꯌꯨꯝꯁꯤꯗ ꯑꯩꯅ ꯃꯧ ꯑꯍꯜ ꯑꯣꯏꯅ ꯂꯩꯔꯒ ꯑꯩꯁꯤꯕꯨ ꯌꯥꯝꯅ ꯐꯠꯇ꯭ꯔꯕ꯭ꯔꯥ? ꯅꯠꯇ꯭ꯔꯒ ꯑꯩꯅ ꯄꯨꯛ ꯐꯠꯇꯕꯒꯤꯔꯥ? ꯍꯥꯏꯁꯨ ꯍꯥꯏꯕꯅꯤ, ꯑꯩꯈꯣꯏ ꯊꯥꯗꯣꯏꯁꯦ ꯃꯧ ꯑꯇꯣꯝꯕꯤꯁꯦ ꯂꯥꯛꯄꯗꯒꯤ ꯀꯩꯅꯣ ꯃꯌꯥꯝꯅ ꯇꯧꯈ꯭ꯔꯦ꯫ ꯃꯣꯏ ꯑꯅꯤꯅ ꯄꯨꯟꯅ ꯄꯨꯟꯅ ꯆꯥꯛꯃꯛꯇ ꯊꯣꯡꯉꯕꯁꯨ ꯃꯣꯏ ꯑꯅꯤ ꯑꯗꯨꯝ ꯃꯥꯟꯅꯈꯤꯅꯤ꯫ ꯑꯩꯕꯨꯅ ꯇꯣꯉꯥꯟꯅ ꯏꯇꯥ ꯇꯥꯍꯟꯕꯒꯨꯝ꯫ ꯈꯪꯗꯦ, ꯏꯃꯥꯅ ꯅꯃꯧꯕꯨ ꯑꯍꯥꯟꯕ ꯂꯥꯛꯄ ꯅꯃꯧꯅꯦ ꯍꯥꯏꯗꯅ ꯈꯔ ꯂꯨꯅ ꯆꯥꯟꯅ ꯇꯧꯕꯁꯤꯗ ꯃꯣꯏꯅ ꯑꯩꯁꯦ ꯅꯨꯡꯁꯤꯗ꯭ꯔꯕ꯭ꯔꯥ ꯈꯪꯗꯦ꯫ ꯑꯗꯨꯅ ꯏꯃꯥ, ꯏꯃꯥꯅ ꯅꯃꯧꯗ ꯂꯨꯅ ꯇꯧꯕꯤꯕꯁꯦ ꯑꯩꯗꯤ ꯄꯥꯝꯖꯗ꯭ꯔꯦ꯫ ꯁꯤꯅ ꯅꯃꯧꯕꯨ ꯏꯃꯨꯡꯁꯤꯗ ꯌꯥꯝꯅ ꯐꯠꯇꯅ ꯈꯟꯅꯕ ꯃꯤꯁꯨ ꯌꯥꯎꯔꯤ꯫" "ꯑꯦ, ꯑꯩꯒꯤ ꯏꯃꯧ ꯁꯅꯥꯅꯦ, ꯑꯩꯅ ꯊꯋꯥꯏꯅ ꯈꯣꯏꯗꯥꯖꯈ꯭ꯔꯕ꯫ ꯑꯩꯅ ꯏꯃꯧ ꯂꯨꯅ ꯇꯧꯕꯗ ꯃꯇꯤꯛ ꯂꯩꯕ ꯀꯅꯥꯅ ꯀꯔꯤ ꯇꯧꯗꯣꯔꯤꯕ? ꯑꯩ ꯊꯤꯛ ꯇꯧꯒꯦ꯫ ꯍꯦ ꯍꯦ, ꯑꯩꯒꯤ ꯏꯃꯧ ꯋꯥꯈꯜ ꯍꯟꯊꯕ ꯌꯥꯄꯣꯟꯇꯦ꯫ ꯁꯦ, ꯅꯆꯜꯁꯤꯗꯤ ꯑꯉꯥꯡꯅꯤ꯫ ꯃꯥꯅꯅꯦ ꯄꯪꯗꯅ ꯇꯧꯖꯔꯤꯅꯤ꯫ ꯍꯌꯦꯡ ꯑꯣꯏꯖ ꯑꯣꯏꯊꯛ ꯀꯔꯤꯅꯣꯗꯣ ꯈꯪꯂꯛꯂꯕ ꯀꯥꯟꯗ ꯃꯥ ꯆꯥꯛꯂꯛꯀꯗꯧꯔꯤꯕꯅꯤ꯫ ꯑꯩꯅ ꯍꯥꯏꯁꯤꯅꯤ, ꯆꯥꯛꯂꯛꯀꯗꯧꯔꯤꯕꯅꯤ꯫ ꯌꯦꯡꯉꯨ, ꯃꯥꯒꯤ ꯃꯧ ꯑꯇꯣꯝꯕꯤꯁꯤꯅ ꯀꯔꯤꯕꯨ ꯇꯧꯕꯤꯅꯤꯒꯦ? ꯃꯄꯥꯝ ꯍꯥꯏꯔꯦ ꯋꯥꯏ, ꯑꯋꯨꯟꯄꯣꯠ ꯍꯥꯏꯔꯦ ꯀꯩꯁꯨ ꯑꯍꯦꯟꯕ ꯍꯥꯄꯛꯄ ꯅꯠꯇꯦ꯫ ꯌꯦꯡꯉꯣ, ꯃꯣꯏ ꯃꯣꯏ ꯈꯛ ꯏꯟꯊꯣꯛꯂꯒ ꯇꯣꯉꯥꯟ ꯄꯤꯖꯊꯣꯛꯂꯕ ꯃꯇꯝꯗꯇ ꯈꯪꯒꯗꯕꯅꯤ꯫ ꯍꯤꯡꯕꯗ ꯁꯦꯜ ꯆꯪꯉꯤ ꯍꯥꯏꯕꯁꯦ ꯄꯨꯛꯅ ꯇꯠꯂꯕ ꯂꯥꯝꯃꯕ ꯀꯥꯟꯗ ꯃꯅꯝ ꯃꯆꯜꯁꯦ ꯅꯨꯡꯁꯤꯅꯔꯤꯅꯤꯒ ꯇꯧꯔꯤꯁꯦ ꯁ꯭ꯋꯥꯏ꯫ ꯑꯗꯨꯕꯨ ꯈꯪꯗꯦ, ꯑꯩꯁꯨ ꯋꯥꯈꯜꯁꯦ ꯄꯣꯊꯥꯐꯝꯒ ꯈꯪꯗꯦꯗ꯫ ꯏꯃꯥꯅ ꯅꯃꯧꯕꯨ ꯅꯨꯡꯁꯤꯕꯤꯕꯒꯤ ꯌꯨꯝꯁꯤꯗ ꯅꯃꯧꯅ ꯈꯔꯗꯨ ꯏꯅꯤꯡ ꯇꯧꯅ ꯂꯩꯕ ꯉꯝꯖꯔꯤꯕ ꯍꯥꯏꯗꯨꯅꯤ꯫ ꯑꯦ, ꯂꯩꯌꯨ, ꯂꯩꯌꯨ꯫ ꯏꯃꯧꯅ ꯅꯅꯤꯡ ꯇꯝꯅ ꯂꯩꯇꯅ ꯀꯅꯥꯅ ꯂꯩꯅꯤ? ꯏꯃꯧꯁꯤꯗꯤ ꯂꯩꯌꯨ꯫ ꯅꯅꯦꯝ ꯑꯩꯅ ꯌꯥꯔꯤ꯫ ꯑꯗꯣ ꯅꯪꯕꯨ ꯁꯦꯜꯒ ꯂꯩ ꯂꯥꯛꯄ꯭ꯔꯣ? ꯑꯩꯁꯦ ꯍꯌꯦꯡꯗꯤ ꯃꯤꯒꯤ ꯅꯥꯍꯨꯠꯄ ꯑꯃ ꯆꯠꯀꯗꯕꯅꯤꯅꯦ꯫ ꯁꯦꯜꯒꯤ ꯋꯥꯕꯨꯗꯤ ꯂꯩꯌꯦ꯫ ꯏꯃꯥꯅ ꯀꯌꯥ ꯄꯥꯡꯒꯦ ꯍꯥꯏꯕꯅꯣ? ꯅꯥꯍꯨꯠꯄ ꯆꯠꯄꯅꯤꯅ ꯍꯟꯗꯛ ꯑꯩꯒꯤ ꯂꯩꯕ ꯆꯥ ꯃꯆꯨꯒꯤ ꯃꯨꯀꯥ ꯁꯨꯠꯇꯣ ꯑꯗꯨ ꯏꯜꯂꯒ ꯆꯠꯂꯣ꯫ ꯁꯅꯥꯁꯨ ꯏꯃꯥꯒꯤꯗꯨꯗꯤ ꯄꯤꯛꯃꯜꯂꯤ꯫ ꯅꯃꯣꯒꯤ ꯀꯣꯈꯣꯔ ꯑꯆꯧꯕꯗꯣ ꯑꯗꯨ ꯑꯣꯏꯅ ꯁꯤꯔꯣ꯫ ꯑꯗꯣ ꯏꯃꯥꯗꯁꯨ ꯌꯥꯝ ꯄꯛꯆꯕꯅꯤ꯫ ꯁꯤꯗꯕꯨ ꯑꯩꯒꯤ ꯏꯃꯧꯁꯦ ꯅꯨꯡꯁꯤꯗ ꯌꯥꯔꯤꯕ꯭ꯔꯣ? ꯏꯃꯧꯗꯅꯤꯀꯣ꯫ ꯅꯨꯡꯁꯤꯈ꯭ꯔꯦ, ꯅꯨꯡꯁꯤꯈ꯭ꯔꯦ꯫ ꯆꯠꯂꯨ, ꯆꯠꯂꯨ, ꯅꯪꯒꯤ ꯀꯥꯗ ꯄꯣꯊꯥꯖꯔꯨ꯫ ꯐꯤꯁꯤꯗꯤ ꯑꯅꯤꯁꯤꯅ ꯃꯔꯥꯏꯅ ꯁꯨꯖꯔꯅꯤ꯫ ꯀꯔꯤꯝ ꯈꯜꯂꯨꯅꯨ, ꯏꯃꯧꯒꯤ ꯏꯃꯥ ꯂꯩꯔꯤꯕꯁꯤꯗꯤ꯫ ꯑꯁꯨꯝꯅ ꯂꯥꯏꯕꯤ ꯃꯥꯁꯨ ꯃꯅꯦꯝꯒꯤ ꯃꯃꯥꯡꯗ ꯅꯣꯛꯁꯤꯟꯅꯗꯨꯅ ꯃꯥꯒꯤ ꯀꯥꯗ ꯆꯪꯂꯛꯏ꯫ ꯋꯥꯈꯜꯗꯅ ꯈꯜꯂꯤ, "ꯃꯁꯤꯒꯤ ꯊꯤꯅꯨꯕꯤ ꯃꯤ ꯃꯅꯨꯈꯥꯡꯁꯦ ꯅꯨꯡꯁꯤꯗꯕꯅ ꯃꯥꯒꯤ ꯃꯃꯥꯡꯗ ꯅꯣꯛꯁꯤꯟꯅꯅꯕꯗ ꯍꯣꯠꯅꯕꯗꯅꯦ ꯑꯩꯁꯦ ꯊꯣꯛꯅ ꯋꯥꯈ꯭ꯔꯦ꯫ ꯀꯌꯥꯠꯀꯁꯦ ꯂꯣꯏꯅ ꯍꯦꯛ ꯄꯩꯗꯧ ꯃꯥꯜꯂꯦ꯫ ꯅꯣꯛꯅꯤꯡꯗꯅ ꯅꯣꯛꯄꯅꯤꯅ꯫ ꯁꯅꯥ ꯂꯨꯄꯥ ꯁꯦꯜ ꯊꯨꯝ ꯈꯔꯕꯨ ꯎꯔꯗꯤ ꯂꯣꯏꯅ ꯍꯦꯛ ꯄꯪꯊꯩꯅꯦ꯫ ꯑꯗꯨꯕꯨꯗꯤ ꯑꯩꯅ ꯁꯦꯜ ꯄꯥꯏꯕꯒꯤ ꯁꯨꯃꯥꯏꯅ ꯃꯃꯤꯠ ꯈꯔ ꯊꯛꯍꯜꯂꯒ ꯃꯥꯁꯨ ꯄꯪꯊꯗꯅ ꯑꯩꯅ ꯌꯨꯝꯁꯤꯗ ꯅꯤꯡꯊꯧꯗꯧꯅ ꯅꯨꯡꯉꯥꯏꯅ ꯂꯩꯕ ꯐꯪꯉꯤꯅꯦ꯫ ꯑꯗꯨꯕꯨꯗꯤ ꯀꯨꯏꯔꯔꯣꯏꯗ꯫ ꯇꯣꯉꯥꯟꯅ ꯌꯨꯝ ꯑꯃ ꯍꯦꯛ ꯁꯥꯕ ꯂꯣꯏꯕꯒ ꯌꯨꯝ ꯊꯣꯛ ꯍꯣꯡꯗꯣꯛꯈ꯭ꯔꯒ ꯏꯇꯩ ꯏꯅꯥꯎꯈꯛ ꯅꯨꯡꯉꯥꯏꯅ ꯂꯩꯗꯧꯕ꯫" ꯁꯣꯝꯗꯁꯨ ꯄꯨꯈ꯭ꯔꯤꯗꯨꯗ ꯍꯦꯟꯊꯣꯏꯅ, "ꯀꯩꯅꯣ ꯊꯥꯗꯣꯏ, ꯅꯪꯅ ꯏꯃꯥꯗ ꯅꯆꯤꯟꯒ ꯈꯨꯝꯃꯤꯗꯨꯕꯣ? ꯃꯇꯨꯡ ꯑꯗꯨꯃꯥꯏꯅ ꯇꯧꯒꯅꯨꯀꯣ꯫ ꯏꯃꯥꯅ ꯉꯥꯡꯕꯕꯨ ꯑꯩꯈꯣꯏꯗ ꯉꯥꯡꯗꯅ ꯀꯅꯥꯗ ꯉꯥꯡꯗꯣꯏꯅꯣ?" "ꯍꯣ, ꯃꯁꯛꯇꯣ ꯍꯦꯛ ꯅꯨꯡꯁꯤꯔꯛꯇꯕ, ꯉꯥꯡꯉꯁꯨ ꯈꯨꯉꯥꯡ ꯑꯃ ꯆꯨꯝꯗꯦ꯫ ꯑꯩꯗꯤ ꯏꯃꯥ ꯑꯣꯏꯔꯁꯨ ꯅꯤꯌꯣꯝ ꯅꯠꯇꯕ ꯊꯕꯛ ꯇꯧꯔꯛꯇꯗꯤꯅꯦ ꯍꯦꯛꯇ ꯗꯣꯡ ꯗꯣꯡ ꯉꯥꯡꯉꯤ꯫ ꯐꯠꯇꯦ, ꯃꯆꯤꯟ ꯀꯜꯂꯤ ꯍꯥꯏꯒꯦꯁꯨ ꯍꯥꯏꯖꯁꯅꯨ꯫ ꯑꯃꯗꯨꯁꯨ ꯃꯃꯧ ꯑꯆꯥꯟꯕꯤ ꯑꯣꯏꯔꯕꯅꯤꯅ ꯇꯧꯁꯤꯟ ꯇꯧꯁꯤꯟꯅꯗꯅ ꯃꯥꯅ ꯈꯜꯂꯤ ꯋꯥꯈꯜꯗꯨꯕꯨ ꯑꯩꯅ ꯀꯔꯤꯝ ꯈꯪꯉꯝꯃꯔꯣꯏ ꯁꯤꯅꯦꯕ꯫ ꯏꯃꯥ ꯑꯄꯪꯕꯤꯁꯤꯒꯤ ꯃꯃꯤꯠ ꯈꯔ ꯊꯛꯍꯜꯂꯒ ꯃꯥꯅ ꯁꯥꯟꯅꯔꯤ ꯂꯤꯂꯥ ꯃꯌꯥꯝꯁꯦ, ꯑꯉꯥꯡꯗꯨꯁꯨ ꯃꯥꯅ ꯀꯞꯍꯜꯂꯤꯔ ꯈꯪꯄꯣꯟꯇꯦ꯫ ꯁꯨꯅꯤꯡꯗꯗꯅ ꯈꯨꯖꯤꯟꯅ ꯁꯤꯛ ꯁꯤꯛꯇꯅ ꯃꯔꯥꯜ ꯂꯩꯖꯗꯕ ꯑꯉꯥꯡ ꯑꯄꯤꯛꯄꯗꯣ ꯃꯥꯒꯤ ꯃꯆꯥ ꯍꯦꯛ ꯑꯣꯏꯔꯨꯗꯅ ꯗꯁꯥ ꯍꯦꯛ ꯇꯥꯏꯗ꯫ ꯑꯁ, ꯌꯥꯔꯦꯁꯦ, ꯅꯪ ꯁꯤꯗꯤꯕ ꯃꯤꯅꯒ ꯇꯥꯔꯒ ꯀꯩꯅꯣꯝ ꯈꯟꯕ ꯇꯥꯔꯦ꯫ ꯏꯅꯝꯃ ꯏꯕꯦꯝꯃ, ꯅꯪꯅ ꯄꯪꯉꯤꯗꯨꯒ ꯍꯧꯖꯤꯛ ꯃꯇꯝꯗ ꯄꯪꯕꯁꯦ, ꯄꯪꯕ ꯇꯞꯄ, ꯂꯥꯟꯖꯗꯕꯁꯦ ꯀꯩꯝ ꯀꯥꯟꯅꯗ꯭ꯔꯕꯅꯤꯀꯣ꯫ ꯍꯌꯦꯡ ꯑꯩꯅ ꯌꯨꯝ ꯄꯥꯟꯈ꯭ꯔꯒ ꯑꯩꯒꯤ ꯏꯃꯥ ꯁꯥꯃꯨ ꯃꯤꯔꯣꯟꯕꯤ ꯃꯥꯟꯕꯤꯁꯤꯒ ꯃꯥꯒꯤ ꯑꯆꯥꯟꯕꯤ ꯃꯃꯧ ꯁꯤꯀ꯭ꯔꯤꯕꯤꯁꯤꯒꯅ ꯅꯪ ꯁꯦꯠ ꯁꯦꯠꯇꯅ ꯃꯔꯩ ꯆꯥꯖꯈꯤꯁꯅꯤ꯫ ꯑꯁꯨꯝꯅ ꯃꯇꯝ ꯈꯔ ꯑꯃꯁꯨ ꯍꯧꯖꯤꯟꯈ꯭ꯔꯦ꯫ ꯅꯨꯃꯤꯗꯥꯡꯒꯤ ꯃꯇꯝꯅꯤ꯫ ꯂꯥꯏꯕꯤꯅ, "ꯑꯩꯈꯣꯏ ꯅꯨꯄꯥ, ꯑꯩꯅ ꯍꯥꯏꯕꯗꯣ ꯀꯃꯥꯏꯅ ꯇꯧꯁꯤ ꯍꯥꯏꯕꯅꯣ? ꯁꯨꯃꯥꯏꯅ ꯁꯨꯝ ꯂꯩꯕꯗꯤ ꯌꯥꯔꯣꯏ꯫ ꯍꯧꯖꯤꯛꯇꯤ ꯑꯩꯈꯣꯏꯒꯤꯁꯨ ꯏꯆꯥ ꯌꯥꯎꯔꯕꯅꯤ꯫ ꯑꯗꯨꯅ ꯃꯤꯒ ꯁꯨꯃꯥꯏꯅ ꯁꯨꯝ ꯌꯦꯠꯁꯤꯟꯅꯔꯒ ꯍꯤꯡꯕꯁꯤꯗꯤ ꯑꯩꯗꯤ ꯄꯥꯝꯗꯦꯀꯣ꯫" "ꯍꯣꯏꯗ, ꯑꯩꯁꯨ ꯂꯣꯏꯅ ꯈꯪꯉꯤꯗ, ꯅꯨꯄꯤ꯫ ꯑꯗꯨꯗ ꯍꯧꯖꯤꯛ ꯏꯆꯥꯁꯨ ꯀꯩꯁꯨ ꯆꯥꯎꯕ ꯅꯠꯇ꯭ꯔꯤ꯫ ꯑꯗꯨꯅ ꯏꯃꯥ ꯄꯥꯕꯗ ꯍꯦꯛ ꯍꯥꯏꯕꯗꯣ ꯅꯨꯡꯉꯥꯏꯇꯦ ꯇꯧꯕꯅꯤꯅꯦ꯫" "ꯀꯔꯤꯒꯤ ꯅꯨꯡꯉꯥꯏꯇꯕꯅꯣ? ꯑꯩꯈꯣꯏꯅ ꯍꯥꯏꯔꯤꯁꯦ ꯈ꯭ꯋꯥꯏꯗꯒꯤ ꯐꯔꯕꯅꯤ꯫ ꯅꯨꯡꯁꯤꯅꯔꯤꯉꯩ, ꯏꯆꯥꯅ ꯄꯤꯛꯂꯤꯉꯩ ꯃꯥꯒꯤ ꯃꯥꯒꯤ ꯅꯥꯈꯩ ꯈꯪꯅ ꯂꯩꯍꯧꯕꯗꯨꯅ ꯐꯠꯇ꯭ꯔꯣ? ꯑꯩꯅ ꯌꯨꯝꯒꯤ ꯏꯃꯥꯒꯁꯨ ꯇꯥꯟꯅꯔꯕꯅꯤ꯫ ꯏꯃꯥꯅ ꯌꯨꯝ ꯁꯥꯕꯒꯤ ꯁꯦꯜꯒꯤꯗꯤ ꯀꯩꯝ ꯈꯜꯂꯨꯅꯨ, ꯃꯣꯏꯅ ꯇꯪꯈꯥꯏ ꯄꯨꯊꯣꯛꯀꯅꯤ ꯍꯥꯏꯔꯛꯏꯕꯅꯤ꯫ ꯌꯦꯡꯉꯨ, ꯑꯩꯈꯣꯏ ꯏꯃꯥꯗꯤ ꯐꯗ꯭ꯔꯥ? ꯃꯆꯥ ꯑꯩꯈꯣꯏꯒꯤ ꯆꯥꯎꯈꯠꯅꯕ, ꯅꯨꯡꯉꯥꯏꯅꯕ ꯉꯥꯛꯇꯅꯤ꯫ ꯑꯗꯨꯒ ꯃꯁꯤꯗꯩꯁꯤꯗ ꯅꯪꯒꯤ ꯅꯃꯥꯅꯤꯅ ꯇꯧꯔꯤꯁꯤꯅ ꯉꯥꯏꯍꯥꯛ ꯂꯩꯔꯒ ꯁꯦꯜ ꯄꯤꯌꯨ, ꯑꯗꯨ ꯇꯧꯒꯦꯒ ꯑꯗꯥ ꯇꯧꯒꯦꯒ꯫ ꯑꯩꯗꯤ ꯅꯨꯡꯁꯤꯗꯕꯅ ꯄꯤꯔꯤꯉꯩꯗꯅꯤ ꯍꯔꯥꯎꯗꯣꯏꯕ꯫ ꯑꯁꯤꯕꯨ ꯀꯔꯝꯕ ꯃꯃꯥꯅꯣ ꯈꯪꯗꯦ, ꯃꯔꯜꯗꯤ ꯁꯤꯀꯤ ꯊꯣꯛꯇꯅ ꯑꯆꯥꯎꯔꯝꯅ ꯄꯥꯝꯃꯤꯕ꯫" "ꯅꯪꯁꯨ ꯑꯗꯨꯗꯤ ꯍꯥꯏꯅꯨꯗ꯫ ꯍꯧꯖꯤꯛꯄꯨ ꯃꯣꯏꯅ ꯀꯔꯤ ꯁꯨꯗꯅ ꯁꯦꯜ ꯄꯥꯏꯒꯅꯤ ꯍꯥꯏꯒꯦ? ꯃꯆꯥ ꯃꯃꯧ ꯑꯩꯈꯣꯏꯗ ꯈꯔ ꯍꯥꯏꯗꯅ, ꯑꯗꯨꯒꯤꯁꯨ ꯃꯊꯛꯇ ꯏꯃꯥꯅꯗꯤ ꯅꯪꯕꯨ ꯌꯥꯝ ꯂꯨꯅ ꯇꯧꯖꯕꯅꯤ꯫ ꯑꯗꯣ ꯅꯣꯏ ꯑꯅꯤꯗꯤ ꯌꯥꯝꯅꯁꯨ ꯆꯥꯟꯅꯗꯥꯏꯅꯦ?" "ꯍꯣ, ꯑꯗꯨꯗꯤꯅꯦ, ꯑꯩꯅ ꯁꯦꯜ ꯄꯤꯔꯤꯉꯩ, ꯁꯅꯥ ꯂꯨꯄꯥ ꯄꯨꯊꯣꯛꯂꯤꯉꯩ ꯍꯔꯥꯎꯕꯒꯤ ꯑꯩꯕꯨ ꯂꯨꯅ ꯆꯥꯟꯅ ꯇꯧꯁꯤꯟꯅꯔꯤꯕ, ꯈꯪꯉꯕ? ꯃꯣꯏꯅ ꯂꯨꯅ ꯇꯧꯕ ꯆꯥꯟꯅꯕꯒ ꯄꯥꯝꯖꯗ꯭ꯔꯦ ꯑꯩ꯫ ꯑꯩꯗꯤ ꯏꯁꯥꯒꯤ ꯅꯥꯈꯩ ꯁꯦꯡꯅ ꯇꯣꯉꯥꯟ ꯑꯩꯒꯤ ꯈꯪꯅ ꯂꯩꯖꯅꯤꯡꯉꯤ꯫ ꯃꯤꯒ ꯌꯦꯠꯁꯤꯟꯅꯕꯁꯦ ꯁꯨꯛꯄꯥꯝ ꯍꯦꯛ ꯄꯥꯝꯖꯗꯦꯕ ꯑꯩꯗꯤ꯫ ꯇꯣꯉꯥꯟꯅ ꯆꯥꯔꯁꯦ ꯍꯥꯏꯔꯁꯨ ꯅꯪ ꯍꯦꯛ ꯌꯥꯗꯦ ꯇꯧꯔꯤꯕ꯫ ꯑꯩꯗꯤ ꯍꯥꯏꯖꯔꯤꯁꯤꯅꯤ, ꯑꯊꯨꯕꯤꯗ ꯇꯣꯉꯥꯟꯅ ꯆꯥꯕ꯭ꯔꯥ ꯅꯠꯇ꯭ꯔꯒ ꯌꯨꯝ ꯍꯣꯡꯗꯣꯛꯄ꯭ꯔꯥ ꯑꯃꯗꯤ ꯇꯧꯅꯕ ꯇꯧꯁꯤꯀꯣ꯫" "ꯍꯥꯏꯕ ꯉꯝꯗꯦ, ꯈꯟꯅꯔꯁꯤ꯫" ꯑꯁꯨꯝꯅ ꯆꯌꯣꯜ ꯑꯃꯒꯤ ꯃꯇꯨꯡꯅꯤ꯫ ꯃꯥꯒꯤ ꯅꯨꯄꯤꯅ ꯒꯤꯔꯤ ꯒꯤꯔꯤ ꯇꯛꯃꯟꯕꯗꯒꯤ ꯃꯃꯥ ꯃꯄꯥꯗ ꯌꯨꯝ ꯇꯣꯉꯥꯟꯅ ꯁꯥꯗꯣꯛꯄꯒꯤ ꯋꯥꯐꯝ ꯑꯃ ꯍꯧꯗꯣꯛꯂꯦ꯫ "ꯑꯩꯅ ꯍꯥꯏꯔꯤꯁꯦ, ꯕꯥꯕꯥ, ꯌꯥꯝꯅ ꯇꯣꯉꯥꯟꯅꯤꯡꯕꯒꯤ ꯋꯥꯐꯝꯗꯤ ꯅꯠꯇꯦ꯫ ꯑꯗꯨꯗ ꯍꯧꯖꯤꯛꯇꯤ ꯑꯩꯈꯣꯏ ꯏꯆꯤꯜ ꯏꯅꯥꯎꯁꯨ ꯌꯨꯝ ꯂꯣꯏꯅ ꯄꯥꯜꯂꯕꯅꯤꯅ, ꯅꯨꯡꯁꯤꯅꯔꯤꯉꯩꯗ ꯈꯠꯅ ꯆꯩꯅ ꯌꯥꯎꯗ꯭ꯔꯤꯉꯩꯁꯤꯗ ꯃꯥꯒꯤ ꯃꯥꯒꯤ ꯅꯥꯈꯩ ꯈꯪꯅ ꯂꯩꯍꯧꯕꯅꯁꯨ ꯍꯌꯦꯡ ꯇꯨꯡꯗ ꯍꯦꯟꯅ ꯅꯨꯡꯁꯤꯅꯕ ꯍꯦꯟꯒꯗ꯭ꯔꯥ? ꯑꯗꯨꯒꯤ ꯃꯊꯛꯇ ꯑꯩꯁꯨ ꯏꯆꯥ ꯌꯥꯎꯁꯤꯜꯂꯛꯂꯕꯅꯤꯅ, ꯑꯉꯥꯡ ꯄꯤꯛꯂꯤꯉꯩ ꯁꯦꯜ ꯊꯨꯝ ꯇꯥꯟꯁꯤꯟꯍꯧꯕ ꯈꯔꯁꯤꯅ ꯆꯥꯎꯕ ꯆꯥꯎꯗꯕ ꯌꯨꯝ ꯃꯆꯥ ꯑꯃꯗꯤ ꯅꯥꯈꯩ ꯈꯪꯅ ꯁꯥꯍꯧꯅꯤꯡꯕ꯫ ꯏꯆꯥꯅ ꯍꯥꯏꯔꯤꯕꯗꯨꯁꯨ ꯆꯨꯝꯃꯤ꯫ ꯃꯥꯒꯤ ꯃꯥꯒꯤ ꯍꯥꯏꯕꯗꯣ ꯑꯗꯨꯝ ꯇꯥꯗꯧꯕ ꯇꯧꯗꯧ ꯃꯔꯩꯔꯕꯅꯤ꯫ ꯅꯣꯏꯅ ꯐꯅꯤ ꯍꯥꯏꯕꯗꯣ ꯏꯄꯥꯒꯤꯗꯤ ꯑꯀꯥꯏꯕ ꯂꯩꯇꯦ꯫ ꯅꯣꯏ ꯅꯆꯤꯟ ꯅꯅꯥꯎ ꯇꯨꯡꯗ ꯅꯨꯡꯁꯤ ꯆꯥꯟꯅꯅ ꯂꯩꯍꯧꯕꯗꯨ ꯑꯩꯈꯣꯏꯅ ꯄꯥꯝꯕꯅꯤ꯫" "ꯑꯗꯨꯅꯦ ꯄꯥꯕ, ꯑꯩꯈꯣꯏꯁꯨ ꯑꯉꯥꯡ ꯄꯤꯛꯂꯤꯉꯩ ꯁꯦꯜ ꯊꯨꯝ ꯌꯥꯝꯅ ꯆꯪꯗ꯭ꯔꯤꯉꯩꯗ ꯌꯨꯝ ꯃꯆꯥ ꯑꯃꯗꯤ ꯁꯥꯎꯅꯅꯕ ꯇꯧꯁꯤ ꯍꯥꯏꯗꯅ ꯃꯈꯣꯏ ꯇꯥꯆꯧꯒ ꯑꯩꯒꯅ ꯁꯨꯝ ꯇꯥꯟꯅꯖꯕ꯫ ꯄꯥꯕꯅꯕꯨ ꯌꯥꯕꯤꯔꯗꯤ ꯑꯩꯈꯣꯏꯒꯤꯗꯤ ꯍꯌꯦꯡꯗꯒꯤ ꯍꯦꯛꯇ ꯍꯧꯖꯔꯒꯦ꯫ ꯂꯝꯅꯨꯡ ꯌꯦꯟꯊꯣꯛꯀꯗꯕ ꯈꯣꯠꯀꯗꯕꯗꯨꯁꯨ꯫ ꯃꯥꯒꯤ ꯑꯆꯥꯟꯕꯤ ꯃꯃꯧꯒꯤ ꯉꯁꯤꯒꯤ ꯃꯇꯧꯁꯤꯗ ꯁꯤꯖ ꯃꯥꯗꯤ ꯁꯥꯎꯅꯤꯡ ꯁꯥꯎꯅꯤꯡ ꯍꯥꯏꯔꯛꯏ꯫ "ꯍꯥꯏ ꯀꯔꯤꯅꯣ? ꯃꯧ ꯅꯪꯅ ꯅꯨꯄꯥ ꯋꯥꯅꯤ ꯈꯪꯗ, ꯅꯨꯄꯤ ꯋꯥꯅꯤꯁꯨ ꯈꯪꯗ ꯏꯌꯥꯎꯗ ꯌꯥꯎꯁꯤꯜꯂꯤꯕꯗꯣ? ꯌꯥꯔꯣꯏ, ꯌꯥꯔꯣꯏ꯫ ꯅꯣꯏꯅ ꯇꯣꯉꯥꯟꯅ ꯌꯨꯝ ꯁꯥꯒꯦ, ꯇꯣꯉꯥꯟꯅ ꯆꯥꯒꯦ ꯍꯥꯏꯔꯒ ꯍꯦꯛꯇ ꯌꯥꯔꯕ꯭ꯔꯣ? ꯌꯨꯝꯁꯤꯗ ꯅꯆꯜ ꯑꯃꯁꯨ ꯂꯩꯔꯤ꯫ ꯃꯥꯒꯤ ꯂꯨꯍꯣꯡ ꯀꯩꯍꯣꯡꯕ ꯑꯃ ꯏꯆꯥꯎ ꯆꯥꯎꯅ ꯋꯥꯠꯂꯤꯕꯁꯤꯗ ꯅꯣꯏꯅ ꯂꯝ ꯌꯦꯟꯊꯣꯛꯅꯕ ꯌꯨꯝ ꯁꯥꯕ ꯀꯥꯏꯅꯒ ꯃꯗꯨ ꯁꯨꯛꯌꯥ ꯌꯥꯔꯣꯏꯀꯣ꯫ ꯑꯩꯅ ꯌꯥꯔꯣꯏ ꯍꯥꯏꯔꯤꯕꯁꯤꯅꯤ꯫" "ꯍꯦꯔꯥ, ꯀꯩꯅꯣꯗ ꯏꯃꯥ, ꯏꯃꯥꯁꯨ ꯉꯝꯃꯦꯅ ꯄꯪꯍꯥꯏꯗꯤ ꯍꯥꯏꯕꯤꯅꯨ꯫ ꯑꯩꯈꯣꯏꯕꯨ ꯏꯆꯜ ꯂꯨꯍꯣꯡꯕ ꯉꯝꯃꯣꯏ, ꯃꯥꯒꯤ ꯊꯧꯗꯣꯛꯇ ꯑꯩꯈꯣꯏ ꯌꯥꯎꯔꯔꯣꯏ ꯀꯥꯏꯅꯒ ꯍꯥꯏꯈꯤꯕꯒ ꯂꯩꯕ꯭ꯔꯣ? ꯃꯥꯒꯤ ꯂꯨꯍꯣꯡꯉꯦ, ꯃꯕꯨꯡ ꯑꯅꯤ ꯆꯞ ꯆꯥꯅ ꯑꯗꯨꯝ ꯇꯪꯈꯥꯏ ꯇꯪꯈꯥꯏ ꯄꯨꯊꯣꯛꯅꯗꯨꯅ ꯍꯣꯡꯒꯅꯤ꯫ ꯑꯗꯨꯅ ꯃꯁꯤꯒꯤ ꯋꯥꯐꯝꯁꯤꯒ ꯍꯤꯡꯒꯣꯜ ꯌꯦꯟꯅꯕꯒꯤ ꯃꯇꯥꯡꯒ ꯀꯔꯤꯁꯨ ꯃꯔꯤ ꯂꯩꯅꯗꯦ꯫" ꯏꯁ, ꯏꯁ, ꯃꯁꯤ ꯀꯌꯥꯗꯨꯅ ꯌꯦꯡꯉꯨꯅꯦ꯫ ꯃꯆꯤꯟ ꯑꯃ ꯄꯥꯜꯂꯦ ꯍꯥꯏꯗꯅ ꯃꯔꯩꯁꯦ ꯈꯠ ꯈꯠꯇꯅ ꯉꯥꯡꯉꯤꯕ꯫ ꯃꯆꯤꯜ ꯑꯁꯤ ꯎꯠꯅꯣꯏꯅꯤꯀꯣ ꯃꯁꯦ꯫ ꯅꯪ ꯍꯦ ꯍꯦ, ꯑꯩꯅ ꯈꯔ ꯈꯔ ꯂꯨꯅ ꯇꯧꯕꯁꯤꯗ ꯏꯊꯛ ꯀꯥꯒꯦ ꯇꯧꯔꯗꯅ꯫ ꯑꯩꯅ ꯍꯥꯏꯈ꯭ꯔꯕꯗꯤ ꯂꯣꯏꯔꯦ꯫ ꯏꯪꯈꯣꯜ ꯌꯦꯟꯅꯕ ꯌꯥꯔꯣꯏ꯫ ꯅꯣꯏꯅ ꯌꯥꯝꯅꯅꯦ ꯇꯣꯉꯥꯟ ꯆꯥꯅꯤꯡꯉꯒ ꯀꯗꯥꯏꯗꯅꯣ ꯅꯌꯨꯝ ꯍꯣꯡꯈ꯭ꯔꯣ꯫ ꯍꯦꯔꯥ ꯏꯃꯥ, ꯋꯥꯒꯤ ꯋꯥ ꯆꯨꯝꯅ ꯍꯥꯏꯕꯤꯌꯨ꯫ ꯑꯩꯁꯤ ꯀꯅꯥꯅꯣ ꯈꯪꯗ꯭ꯔ ꯃꯥꯜꯂꯦ꯫ ꯏꯃꯥꯅ ꯃꯤꯔꯛ ꯇꯤꯟꯕ ꯉꯝꯖꯔꯤꯕ, ꯐꯤꯔꯣꯜ ꯑꯅꯥꯟꯕ ꯁꯦꯠꯄ ꯐꯪꯖꯔꯤꯕ, ꯁꯅꯥ ꯂꯨꯄꯥ ꯁꯤꯕ ꯐꯪꯖꯔꯤꯕꯗꯣ ꯀꯅꯥꯒꯤ ꯃꯄꯥꯜꯅꯅꯣ ꯀꯥꯎꯕꯤꯔꯕ꯭ꯔꯣ? ꯑꯗꯨꯕꯨꯗꯤ ꯃꯤꯁꯤꯡꯁꯦ ꯂꯧꯔꯝꯗꯥꯏ, ꯑꯣꯏꯖꯕ ꯐꯪꯂꯝꯗꯥꯏ ꯈꯛꯇꯅꯤ꯫ ꯀꯥꯏꯗꯦꯗ, ꯀꯥꯏꯗꯦꯗ, ꯑꯗꯨꯒꯨꯝꯕꯗꯨꯗꯤ ꯑꯩꯉꯣꯟꯗꯗꯤ ꯑꯩꯒꯤ ꯑꯔꯦꯝ ꯑꯄꯥ ꯃꯆꯨꯝ ꯈꯔꯗꯨ ꯄꯥꯊꯣꯛꯄꯗꯨꯅ ꯊꯣꯟꯈꯤꯕꯅꯤ꯫ ꯃꯁꯤ ꯀꯌꯥꯗꯅ ꯌꯦꯡꯉꯨꯅꯦ ꯃꯁꯦ꯫ ꯃꯤ ꯑꯁꯨꯛ ꯌꯥꯝ ꯎꯁꯤꯠꯇꯕ꯫ ꯑꯩꯅ ꯌꯨꯝꯁꯤ ꯂꯥꯛꯄ ꯏꯃꯧ ꯑꯍꯜꯅꯤ, ꯁꯦꯜ ꯄꯥꯏꯕꯅꯤ ꯍꯥꯏꯗꯅ ꯂꯨꯅ ꯆꯥꯟꯅ ꯇꯧꯔꯗꯅ ꯊꯕꯛꯀ ꯃꯅꯥ ꯑꯃ ꯐꯥꯎꯕ ꯌꯥꯎꯍꯟꯕꯤꯗ꯭ꯔꯦ꯫ ꯑꯗꯨꯒ ꯑꯩꯕꯨ ꯃꯥꯒꯤ ꯑꯔꯦꯝ ꯑꯄꯥ ꯃꯆꯨꯝ ꯄꯥꯊꯣꯛꯄ ꯊꯣꯟꯕ ꯀꯥꯏꯅꯒ꯫ ꯍꯦ ꯍꯦ, ꯑꯗꯨꯗꯤ ꯅꯪ ꯁꯤꯖ ꯏꯇꯤ ꯈꯪꯉꯣꯏꯗ꯭ꯔꯗꯣ? ꯑꯩꯁꯦ ꯃꯤꯅ ꯄꯪꯂꯥꯛ ꯂꯥꯛꯆꯕ ꯌꯥꯕ ꯁꯤꯖꯗꯤ ꯅꯠꯇꯦ꯫ ꯑꯁꯤ ꯍꯥꯏꯗꯨꯅ ꯁꯥꯎꯅ ꯃꯥꯒꯤ ꯑꯆꯥꯟꯕꯤ ꯃꯃꯧꯒꯤ ꯃꯃꯥꯏꯗ ꯈꯨꯄꯥꯛꯅ ꯊꯥꯖꯤꯜꯂꯤ꯫ ꯑꯌꯣ ꯃꯥ, ꯃꯤꯒꯤ ꯃꯃꯥꯏꯗꯒ ꯍꯦꯛꯇ ꯈꯨꯄꯥꯛꯅꯒ ꯊꯥꯏꯌꯦ꯫ ꯍꯦ, ꯀꯔꯤꯁꯨ ꯂꯩꯇꯕꯤ, ꯃꯤꯒꯤ ꯑꯩꯒꯤ ꯑꯂꯦꯝꯕ ꯃꯆꯨꯝ ꯈꯔ ꯆꯥꯕꯤ ꯍꯅꯨꯕꯤ ꯅꯪꯒꯨꯝꯕꯅ ꯑꯄꯣꯛꯄꯤ ꯏꯃꯥ ꯏꯄꯥꯅ ꯐꯥꯎ ꯑꯃꯨꯛꯇ ꯆꯦꯠꯊꯔꯛꯇ꯭ꯔꯤꯕ ꯑꯩꯉꯣꯟꯗ ꯑꯩꯒꯤ ꯏꯃꯥꯏꯗꯒ ꯈꯨꯄꯥꯛꯅ ꯊꯥꯕ, ꯑꯗꯨꯗꯤ ꯅꯪꯁꯨ ꯂꯥꯏꯕꯤ ꯀꯅꯥꯅꯣ ꯈꯪꯍꯟꯕ ꯇꯥꯔꯦꯗꯅ꯫ ꯑꯁꯤ ꯍꯥꯏꯗꯨꯅ ꯁꯞꯇ꯭ꯔ ꯑꯃꯒ ꯂꯣꯏꯅꯅ ꯃꯅꯦꯝ ꯁꯤꯖꯒꯤ ꯃꯅꯥꯛꯇ ꯆꯣꯡꯁꯤꯟꯗꯨꯅ ꯃꯁꯝꯗꯨ ꯍꯦꯛꯇ ꯐꯣꯏꯕ ꯍꯧꯏ꯫ ꯃꯀꯨ ꯑꯃ ꯂꯩꯔꯤ, ꯃꯄꯨꯔꯣꯏꯕ ꯂꯩꯔꯤ ꯍꯥꯏꯕꯒꯤ ꯑꯀꯤꯕ ꯃꯆꯦꯠ ꯑꯃꯠꯇ ꯌꯥꯎꯗꯅ, ꯉꯔꯥꯛꯄꯤꯅ ꯉꯥ ꯂꯥꯛꯄꯒꯨꯝ ꯍꯤꯡꯆꯥꯕꯤꯒꯤ ꯁꯞꯇ꯭ꯔꯗ ꯀꯅꯥ ꯂꯩꯔꯤ ꯍꯟꯅ ꯌꯦꯡꯗ ꯁꯤꯖ ꯃꯥꯕꯨ ꯍꯦꯛꯇ ꯅꯝꯁꯤꯟꯗꯨꯅ ꯐꯨꯊꯩ꯫ ꯑꯌꯣ, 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 ꯍꯥꯏ, ꯍꯩ ꯍꯤꯡꯆꯥꯕꯤ, ꯏꯔꯣꯏ ꯂꯨꯋꯥꯎꯕꯤ ꯃꯥꯟꯕꯤ, ꯊꯥꯗꯣꯛꯑꯣꯅꯦ꯫ ꯀꯔꯤꯅꯣ ꯃꯈꯣꯏ ꯃꯄꯥ, ꯅꯣꯏꯅ ꯌꯨꯡ ꯌꯨꯡꯗꯅ ꯌꯦꯡ ꯂꯩꯅꯔꯤꯕꯗꯨꯕꯣ? ꯍꯩ ꯑꯆꯧꯕ, ꯅꯇꯨ ꯍꯤꯡꯆꯥꯕꯤꯁꯤꯅ ꯅꯃꯥ ꯑꯩꯕꯨ ꯁꯝ ꯐꯣꯏꯔꯒ ꯈꯝꯗꯣꯛꯈꯤꯅꯤ ꯍꯥꯏꯗ꯭ꯔꯒ ꯅꯪꯅ ꯌꯦꯡ ꯂꯩꯔꯤꯗꯨ ꯀꯔꯤꯒꯤꯅꯣ? ꯍꯩ ꯅꯨꯄꯤꯅ ꯉꯝꯕ ꯑꯊꯥ ꯃꯣꯔꯥ, ꯅꯇꯨ ꯎꯇꯤꯟ ꯃꯥꯟꯕꯤꯁꯦ ꯑꯝꯇ ꯈꯝꯗꯣꯛꯎꯅꯦ꯫ ꯀꯩꯅꯣ ꯅꯣꯏꯅ ꯌꯦꯡ ꯂꯩꯔꯤꯕꯗꯨꯕꯨ ꯍꯥ? ꯑꯩꯕꯨ ꯁꯤꯕꯅ ꯍꯥꯟꯕ ꯇꯥꯔꯦꯃꯤ꯫ ꯍꯩ, ꯃꯧ ꯋꯥꯔꯛꯇꯕꯤ, ꯊꯥꯗꯣꯛꯇ꯭ꯔꯤꯕ꯭ꯔꯥ ꯅꯪ, ꯍꯥ? ꯌꯨꯝꯁꯤꯗ ꯑꯩ ꯑꯃ ꯏꯆꯥꯎ ꯆꯥꯎꯅ ꯂꯩꯔꯤꯕꯁꯤ ꯑꯩꯕꯨ ꯎꯁꯤꯠ ꯊꯑꯣꯏꯗꯕ ꯃꯤꯁꯛ ꯑꯩꯒꯤ ꯏꯃꯥꯡꯗ ꯑꯁꯨꯛ ꯃꯁꯣꯡ ꯄꯥꯠ ꯅꯥꯏꯗꯕ ꯁꯥꯔꯗꯅ꯫ ꯍꯩ ꯑꯆꯧꯕ, ꯅꯇꯨ ꯀꯂꯤꯃꯥꯏ ꯃꯥꯟꯕꯤꯁꯦ ꯅꯪ ꯈꯥꯝꯗꯣꯛꯀꯦ ꯍꯥꯏꯕ꯭ꯔꯥ? ꯅꯠꯇ꯭ꯔꯒ ꯉꯁꯤ ꯑꯩꯒꯤ ꯂꯤꯆꯩꯗ ꯃꯊ꯭ꯋꯥꯏꯁꯤ ꯂꯧ ꯍꯥꯏꯕ꯭ꯔꯥ? ꯍꯥ? ꯑꯃ ꯈꯜ, ꯅꯪ ꯌꯥꯝ ꯊꯨꯅ ꯈꯜ꯫ ꯃꯥꯒꯤ ꯅꯨꯄꯤꯅ ꯃꯃꯥꯕꯨ ꯐꯨꯔꯤꯕꯗꯨ ꯏꯉꯛ ꯉꯛꯅ ꯃꯆꯥ ꯑꯄꯤꯛꯄꯗꯨ ꯄꯝꯗꯨꯅ ꯂꯦꯞꯂꯝꯕ ꯏꯉꯣꯕ ꯇꯧꯐꯝ ꯈꯪꯗ ꯃꯥꯒꯤ ꯅꯨꯄꯤꯕꯨ ꯃꯆꯤꯟ ꯍꯥꯏꯗꯨꯅ ꯈꯥꯝꯗꯣꯛꯏ꯫ ꯅꯨꯄꯤ, ꯀꯔꯤꯅꯣ ꯅꯪꯅ ꯇꯧꯔꯤꯕꯗꯨꯕꯣ? ꯏꯃꯥꯗꯣ ꯁꯤꯕ ꯇꯥꯔꯦ, ꯊꯥꯗꯣꯛ, ꯊꯥꯗꯣꯛ ꯍꯥꯏꯕꯅꯤ ꯅꯪꯕꯨ, ꯊꯥꯗꯣꯛꯑꯣꯕ꯫ ꯇꯥꯟꯖꯥꯗꯨꯗ ꯃꯥꯅ ꯄꯝꯂꯤ ꯃꯆꯥ ꯑꯄꯤꯛꯄꯗꯨꯁꯨ ꯀꯟꯅ ꯀꯞꯂꯛꯏ꯫ ꯑꯁ, ꯑꯉꯥꯡꯁꯤꯁꯨ ꯀꯞꯄ ꯃꯥꯜꯂꯦꯅꯦ꯫ ꯅꯪꯕꯨ ꯊꯥꯗꯣꯛꯑꯣ ꯍꯥꯏꯕꯅꯤ, ꯅꯪ ꯊꯥꯗꯣꯛꯑꯔꯣꯏ꯫ ꯃꯈꯣꯏ ꯃꯌꯥꯝꯒꯤ ꯃꯇꯧ ꯌꯦꯡꯗꯨꯅ ꯋꯥꯔꯤ ꯇꯥꯗꯨꯅ ꯇꯨꯃꯤꯟ ꯂꯦꯞꯂꯝꯕ ꯍꯦꯟꯊꯣꯏ, ꯃꯆꯦ ꯂꯥꯏꯕꯤꯅ ꯃꯅꯦꯝ ꯐꯨꯔꯤꯕꯗꯨ ꯆꯪꯁꯤꯟꯗꯨꯅ ꯈꯥꯝꯗꯣꯛꯏ꯫ ꯑꯁ, ꯀꯩꯅꯣ ꯏꯆꯦ? ꯏꯃꯥꯁꯤ ꯁꯤꯕ ꯇꯥꯔꯦ꯫ ꯏꯃꯥꯗꯨꯕꯨ ꯑꯗꯨꯝ ꯇꯧꯕ ꯍꯧꯅꯕ꯭ꯔꯣ? ꯊꯥꯗꯣꯛꯑꯣꯕꯁꯦ, ꯑꯝꯇ ꯊꯥꯗꯣꯛꯑꯣ꯫ ꯏꯃꯥꯁꯤ ꯃꯁꯝꯒ ꯂꯣꯏ ꯀꯦꯜꯂꯤꯃꯤ ꯏꯆꯦ ꯅꯪꯕꯣ꯫ ꯇꯧꯍꯩꯗꯦ ꯍꯥꯏꯕ, ꯐꯖꯅ ꯒ꯭ꯌꯥꯟ ꯇꯥꯅ ꯉꯥꯡꯅꯁꯦ ꯏꯆꯦ, ꯊꯥꯗꯣꯛꯑꯣꯕ꯫ ꯑꯁꯤ ꯍꯥꯏꯗꯨꯅ ꯂꯥꯏꯕꯤ ꯃꯥꯕꯨ ꯆꯤꯡꯊꯣꯛꯄ ꯂꯥꯛꯅꯩ꯫ ꯑꯗꯨꯕꯨ ꯂꯥꯏꯕꯤ ꯃꯥꯗꯤ ꯃꯇꯝ ꯀꯨꯏꯅ ꯑꯐꯕꯤ ꯁꯥꯗꯨꯅ ꯐꯨꯝꯖꯤꯟꯗꯨꯅ ꯊꯝꯂꯨꯕ ꯃꯥꯒꯤ ꯑꯉꯥꯎꯕ ꯃꯤꯔꯣꯜ ꯊꯨꯡꯗꯕꯤ ꯃꯁꯤꯡꯗꯨꯅ ꯃꯥꯅ ꯀꯅꯥꯁꯨ ꯀꯤꯕ ꯂꯩꯇꯦ ꯍꯥꯏꯕꯒꯤ ꯃꯇꯥꯒꯨꯝ ꯃꯥꯕꯨ ꯈꯥꯝꯗꯣꯔꯛꯄ ꯍꯦꯟꯊꯣꯏꯕꯨꯁꯨ ꯂꯥꯛꯇꯨꯅ ꯏꯟꯊꯣꯔꯛꯏ꯫ ꯍꯦꯟꯊꯣꯏ ꯃꯥꯁꯨ ꯂꯥꯏꯕꯤꯒꯤ ꯁꯥꯍꯨꯝ ꯀꯟꯅ ꯏꯟꯊꯣꯔꯛꯄꯗꯨꯗ ꯍꯟꯗꯣꯛꯇꯨꯅ ꯎꯄ꯭ꯔꯥꯡ ꯎꯞꯄꯤ꯫ ꯉꯁꯥꯏꯗꯒꯤ ꯈꯠꯅꯕ ꯈꯥꯝꯗꯣꯛꯂꯝꯕ ꯊꯥꯗꯣꯏ ꯑꯗꯨꯁꯨ ꯃꯉꯥꯏ ꯃꯅꯝꯃ ꯍꯦꯟꯊꯣꯏꯕꯨ ꯆꯤꯡꯈꯠꯀꯗ꯭ꯔꯥ, ꯃꯃꯥꯕꯨ ꯂꯥꯏꯕꯤꯒꯤ ꯃꯈꯨꯠꯇꯒꯤ ꯀꯟꯒꯗ꯭ꯔꯥ ꯇꯧꯐꯝ ꯈꯪꯗ ꯑꯁꯥꯎꯕꯅ ꯍꯦꯟꯗꯨꯅ ꯈꯠꯅꯕ ꯈꯥꯝꯂꯝꯕꯗꯒꯤ ꯂꯥꯏꯕꯤꯗꯨ ꯑꯣꯟꯁꯤꯟꯗꯨꯅ ꯑꯣꯏꯅ ꯑꯃꯨꯛ ꯐꯨꯊꯕ ꯍꯧꯔꯛꯂꯝꯃꯤ꯫ ꯍꯦ ꯍꯦ, ꯉꯁꯥꯏꯗꯒꯤ ꯃꯤꯅ ꯈꯥꯝꯗꯣꯛꯏꯁꯦ ꯃꯥ ꯃꯉꯥꯏꯔꯦ ꯍꯥꯏꯒꯨꯝ ꯑꯁꯨꯛ ꯎꯁꯤꯠꯇꯕ꯫ ꯑꯗꯨꯗꯤ ꯅꯪꯗ ꯅꯈꯨꯠ ꯄꯥꯟꯕ꯭ꯔꯕ? ꯅꯪꯅꯗ ꯃꯤ ꯃꯁꯝ ꯐꯣꯏꯕ ꯍꯩꯕ꯭ꯔꯣ? ꯅꯪꯁꯨ ꯅꯨꯡꯉꯥꯏꯕ꯭ꯔꯥ ꯌꯦꯡꯉꯣ꯫ ꯑꯩꯅ ꯁꯨꯝ ꯏꯊꯛ ꯊꯣꯡꯕꯅꯤ, ꯏꯅꯝꯃꯅꯤ ꯍꯥꯏꯗꯅ ꯍꯟꯕꯤꯕꯁꯤꯗ ꯀꯥ ꯌꯥꯝ ꯍꯦꯜꯂꯗꯤ ꯅꯪ ꯊꯥꯗꯣꯛꯇ꯭ꯔꯤꯕ꯭ꯔꯥ ꯅꯪ? ꯑꯁꯤ ꯍꯥꯏꯗꯨꯅ ꯂꯥꯏꯕꯤꯒꯤ ꯃꯁꯝ ꯑꯗꯨ ꯂꯥꯛꯇꯨꯅ ꯆꯤꯡꯏ, ꯃꯃꯥꯏ ꯃꯆꯤꯟꯁꯨ ꯈꯪꯗ ꯀꯥꯎꯊꯠꯅꯩ꯫ ꯂꯥꯏꯕꯤ, ꯍꯦ, ꯅꯤꯉꯣꯜ ꯍꯣꯒꯥꯏꯕꯤ, ꯅꯃꯥꯒꯤ ꯃꯤꯆꯪ ꯆꯪꯉꯤꯕ ꯀꯥꯏꯗꯨꯅꯤꯅꯦ꯫ ꯑꯗꯨꯗꯤ ꯅꯪ ꯅꯃꯥꯒ ꯂꯥꯏꯕꯤ, ꯅꯪ ꯍꯥꯟꯅ ꯅꯩꯈꯥꯏꯒꯦ꯫ ꯑꯁꯤ ꯍꯥꯏꯗꯨꯅ ꯊꯥꯗꯣꯏꯗ ꯑꯃꯨꯛ ꯑꯣꯟꯁꯤꯟꯗꯨꯅ ꯍꯦꯛꯇ ꯃꯁꯝꯗꯨ ꯐꯣꯏꯕꯋꯣ ꯑꯐꯪ ꯑꯐꯪ ꯈꯣꯠꯇꯠꯄ, ꯊꯥꯖꯤꯟꯕ ꯇꯧꯅꯔꯤ꯫ ꯑꯁꯥꯎꯕꯅ ꯍꯦꯜꯂꯕ ꯄꯤꯁꯛ ꯃꯥꯁꯨ ꯐꯨꯅꯔꯤꯕꯁꯤꯡꯗꯨꯗ ꯃꯥꯒꯤ ꯂꯤꯆꯩꯗꯨꯅ ꯇꯥꯟꯅ ꯇꯥꯟꯅꯗꯨꯅ ꯀꯜꯂꯤ꯫ ꯊꯥꯗꯣꯛꯅꯕ ꯂꯩꯇ꯭ꯔꯕ ꯅꯨꯄꯤꯁꯤꯡꯗꯨ ꯄꯤꯕꯥꯅ ꯁꯨꯃꯥꯡꯗ ꯄ꯭ꯔꯞ ꯄ꯭ꯔꯞ ꯀꯨꯝꯊꯔꯛꯇꯨꯅ ꯏꯁꯤꯡ ꯄꯤꯛ ꯊꯟꯅ ꯌꯥꯎꯕ ꯕꯥꯜꯇꯤꯟꯗꯨ ꯄꯨꯔꯛꯂꯒ ꯈꯠꯅꯔꯤꯕꯁꯤꯡꯗꯨꯗ ꯖ꯭ꯋꯥꯏ ꯍꯦꯛꯇ ꯍꯩꯖꯤꯜꯂꯤ꯫ ꯃꯇꯧꯗꯨꯗ ꯈꯠꯅꯔꯝꯕꯁꯤꯡꯗꯨꯁꯨ ꯃꯥꯒꯤ ꯃꯥꯒꯤ ꯐꯠ ꯐꯠ ꯍꯟꯗꯣꯛꯅꯩ꯫ "ꯁꯤ ꯑꯣꯏꯔꯗꯤ ꯐꯔꯝꯃꯅꯤꯕ꯫ ꯅꯠꯇꯦ, ꯀꯔꯤꯅꯣꯕ ꯅꯣꯏꯅ ꯏꯃꯨꯡꯁꯤꯗ ꯇꯧꯔꯤꯁꯦ? ꯏꯃꯨꯡꯁꯤꯗ ꯅꯨꯄꯥ ꯑꯩꯈꯣꯏ ꯃꯌꯥꯝ ꯂꯩꯔꯤꯁꯦ ꯅꯣꯏꯅ ꯀꯔꯤ ꯑꯣꯏꯅ ꯎꯒꯦ? ꯑꯗꯨꯒ ꯄꯥꯕꯁꯨ ꯏꯆꯥꯎ ꯆꯥꯎꯅ ꯂꯩꯔꯤ꯫ ꯉꯁꯥꯏꯗꯒꯤ ꯇꯧꯅꯅꯨ ꯇꯧꯅꯅꯨ ꯍꯥꯏꯔꯤꯁꯦ ꯅꯣꯏꯒꯤ ꯅꯅꯥꯗꯨꯗ ꯇꯥꯗꯕ꯭ꯔꯥ ꯍꯥꯏꯕ? ꯅꯣꯏꯅ ꯇꯧꯅꯤꯡ ꯇꯧꯅꯤꯡ ꯀꯨꯁꯤ ꯇꯧꯕ ꯌꯥꯕ? ꯑꯗꯨꯒ ꯏꯇꯩꯃ, ꯏꯇꯩꯃꯒꯤ ꯉꯁꯤꯒꯤ ꯊꯧꯑꯣꯡꯁꯦ ꯈꯔ ꯍꯦꯟꯃꯜꯂꯤ꯫ ꯅꯊꯛꯀꯤ ꯑꯍꯜ, ꯑꯩꯈꯣꯏꯕꯨ ꯍꯦꯛ ꯄꯣꯛꯄꯤꯔꯤꯕ ꯏꯃꯥꯁꯤꯗ ꯏꯇꯩꯃꯅ ꯑꯗꯨꯛ ꯊꯑꯣꯏ ꯎꯁꯤꯠꯇꯕ ꯊꯧꯑꯣꯡ ꯃꯆꯥ ꯑꯩꯈꯣꯏ ꯂꯩꯅ ꯂꯩꯅ ꯎꯠꯄꯗꯨꯗꯤ ꯑꯩꯒꯤ ꯏꯊꯛ ꯊꯣꯡꯕ ꯏꯇꯩꯃ ꯑꯣꯏꯔꯝꯕꯒꯤ ꯐꯕꯅꯤ, ꯅꯠꯂꯝꯗ꯭ꯔꯕꯗꯤ꯫" ꯋꯥꯗꯨ ꯂꯣꯏꯗ ꯇꯥꯞ ꯑꯣꯛꯇꯨꯅ ꯂꯩꯕꯤꯅ, "ꯅꯠꯇ꯭ꯔꯕꯗꯤ ꯀꯔꯤ? ꯍꯥ? ꯀꯔꯤꯅꯣ? ꯃꯈꯥ ꯇꯥꯔꯧꯅꯦ꯫ ꯑꯩꯕꯨ ꯐꯨꯒꯦ ꯍꯥꯏꯔꯤꯕ꯭ꯔꯣ? ꯇꯧꯅꯨ, ꯇꯧꯅꯨ꯫ ꯈꯠꯅꯕꯁꯦ ꯀꯅꯥꯅ ꯍꯧꯒꯦ? ꯅꯣꯏꯒꯤ ꯅꯃꯥꯁꯤ ꯅꯝ ꯅꯝꯕꯤ, ꯃꯤꯒꯤ ꯑꯔꯦꯝ ꯑꯄꯥ ꯄꯥꯝꯕꯤꯁꯤꯅ ꯍꯥꯟꯅ ꯍꯧꯕ ꯅꯠꯇ꯭ꯔꯣ? ꯂꯥꯏꯕꯤ ꯑꯩꯒꯤ ꯏꯃꯥꯏꯗ ꯃꯥꯒꯨꯝꯕꯤꯅ ꯈꯨꯄꯥꯛꯅ ꯊꯥꯕ ꯃꯇꯤꯛꯂꯣ?" ꯊꯥꯗꯣꯏꯅ, "ꯍꯣ, ꯑꯗꯨꯗꯤ ꯏꯅꯝꯃꯒꯤ ꯅꯔꯝ ꯆꯠꯇꯨꯅꯅꯦ ꯋꯥꯉꯥꯡ ꯁꯉꯥꯡ ꯂꯨꯗꯕ, ꯅꯃꯥ ꯅꯄꯥꯅ ꯇꯥꯛꯄꯤ ꯇꯝꯕꯤꯗꯕ ꯃꯄꯥꯜ ꯊꯣꯛꯂꯛꯄꯒꯤ꯫ ꯍꯦ, ꯅꯤꯉꯣꯜ ꯍꯣꯒꯥꯏꯕꯤ, ꯅꯪꯅ ꯀꯔꯤ ꯈꯪꯉꯤ? ꯏꯁ, ꯅꯣꯏ ꯅꯃꯥꯁꯤꯒꯤ ꯃꯤꯆꯪꯅ ꯆꯪꯉꯤꯕ ꯍꯥꯏꯗꯨꯅꯤꯅꯦ ꯍꯥ? ꯅꯤꯉꯣꯜ ꯍꯣꯒꯥꯏꯕꯤ ꯍꯥꯏꯔꯤꯁꯤꯅꯤ꯫ ꯃꯌꯨꯝ ꯄꯥꯟꯈꯤꯒꯦꯗꯤ ꯂꯩꯇꯅ ꯌꯨꯝꯁꯤꯗ ꯍꯟꯆꯛ ꯃꯆꯛ ꯁꯥꯗꯅ ꯁꯨꯝ ꯂꯩꯕ꯫ ꯍꯣꯏ ꯏꯕꯦꯝꯃ, ꯅꯣꯏꯅꯒꯗꯤ ꯂꯥꯏꯕꯤ ꯑꯩꯉꯣꯟꯗ ꯍꯦꯟꯖꯤꯜꯂꯛꯄꯒꯗꯤ ꯌꯥꯔꯣꯏ꯫" ꯄꯤꯁꯛ ꯁꯥꯎꯅ, "ꯅꯣꯏ ꯑꯩ ꯑꯃ ꯂꯩꯔꯤꯕꯁꯤ ꯎꯁꯤꯠꯇ꯭ꯔꯦꯅꯦ ꯍꯥ? ꯑꯩꯁꯤ ꯅꯨꯡꯅ ꯁꯥꯕ ꯃꯨꯔꯇꯤ, ꯂꯣꯟ ꯊꯣꯛꯇꯕ, ꯃꯃꯤꯠ ꯇꯥꯡꯕ ꯑꯣꯏꯅ ꯎꯕ꯭ꯔꯣ? ꯐꯩ ꯐꯩ꯫ ꯉꯁꯤꯗꯒꯤ ꯑꯩꯒꯤ ꯌꯨꯝꯁꯤꯗ ꯅꯣꯏ ꯑꯃꯠꯇ ꯂꯩꯕ ꯌꯥꯔꯣꯏ꯫ ꯍꯩ, ꯅꯨꯄꯤꯅ ꯉꯝꯕ, ꯄꯣꯛꯄꯗ ꯍꯔꯥꯎꯗꯕ, ꯅꯪꯒꯤ ꯋꯥꯔꯛꯄ ꯉꯝꯗꯕ ꯅꯇꯨꯁꯦ ꯄꯨꯔꯒ ꯅꯨꯄꯤ ꯃꯄꯥꯛꯅ ꯌꯥꯑꯣꯡ ꯏꯟꯒꯦ ꯏꯜꯂꯨꯆꯣ꯫ ꯍꯥ? ꯑꯗꯨ ꯅꯠꯇ꯭ꯔꯒ ꯀꯩꯊꯦꯜꯗ ꯌꯥꯔꯦꯛꯂꯨꯒꯦ ꯍꯥꯏꯕ꯭ꯔꯥ? ꯅꯣꯏꯒꯤ ꯑꯄꯥꯝꯕ ꯇꯧ꯫ ꯉꯁꯤꯃꯛ ꯑꯩꯒꯤ ꯌꯨꯝꯁꯤ ꯊꯥꯗꯣꯛꯇꯨꯅ ꯆꯠꯈꯤꯒꯗꯕꯅꯤ꯫ ꯎ ꯃꯥꯡꯒꯣꯜꯒꯤ ꯅꯁꯛꯁꯤꯡꯗꯣ ꯑꯩꯒꯤ ꯏꯃꯥꯡꯗ ꯑꯃꯨꯛ ꯍꯟꯅ ꯎꯍꯜꯂꯛꯄ ꯌꯥꯔꯣꯏ꯫ ꯄꯥꯕ, ꯅꯆꯥꯕꯨ ꯑꯃꯨꯛꯇ ꯉꯥꯛꯄꯤꯌꯨ꯫ ꯅꯃꯧꯁꯦ ꯑꯩ ꯒ꯭ꯌꯥꯟ ꯇꯥꯅꯕ ꯍꯥꯏꯖꯒꯦ꯫ ꯑꯩꯗꯤ ꯑꯃꯨꯛ ꯍꯥꯏꯈꯤꯕꯁꯤꯅ ꯑꯔꯣꯏꯕꯅꯤ꯫ ꯋꯥ ꯑꯅꯤꯔꯛ ꯁꯨꯅ ꯉꯥꯡꯅꯕꯒꯤ ꯃꯊꯧ ꯇꯥꯗꯦ꯫ ꯉꯁꯤ ꯍꯥꯏꯕ ꯅꯨꯃꯤꯠꯁꯤꯗꯒꯤ ꯑꯩꯒꯤ ꯏꯃꯥꯡꯗ ꯅꯣꯏꯒꯤ ꯅꯁꯛꯁꯤꯡꯗꯣ ꯑꯃꯨꯛ ꯍꯟꯅ ꯎꯍꯜꯂꯛꯀꯅꯨ꯫ ꯑꯩꯅ ꯁꯤꯔꯕꯁꯨ ꯅꯣꯏꯒꯤ ꯄꯥꯞ ꯆꯦꯟꯕ ꯅꯈꯨꯠꯇꯨꯅ ꯂꯩꯅꯥ ꯑꯃ ꯐꯥꯎꯕ ꯀꯜꯂꯛꯄ ꯌꯥꯔꯣꯏ꯫ ꯐꯟꯗꯨꯝ ꯐꯔꯦ, ꯋꯥꯏ ꯁꯪꯅ ꯇꯣꯉꯥꯟꯅ ꯏꯅꯤꯡ ꯇꯧꯅ ꯂꯩꯖꯔꯨꯔꯒꯦ꯫ ꯅꯣꯏꯒꯤ ꯃꯩꯈꯨ ꯁꯨꯕ ꯅꯌꯨꯝꯁꯤꯗ ꯑꯩꯈꯣꯏꯅ ꯌꯥꯝ ꯂꯩꯅꯤꯡꯕꯒ ꯃꯥꯟꯕ꯭ꯔꯣ? ꯀꯥꯟꯅꯗꯦ ꯅꯨꯄꯥ, ꯂꯥꯛꯑꯣ꯫ ꯍꯌꯦꯡ ꯍꯦꯛ ꯅꯣꯡꯉꯥꯟꯕꯒ ꯑꯩꯈꯣꯏ ꯏꯄꯥꯝꯗ ꯆꯠꯈꯤꯁꯤ, ꯅꯨꯡꯉꯥꯏꯅ ꯂꯩꯊꯣꯛꯎꯁꯤ꯫" ꯑꯁꯤ ꯍꯥꯏꯗꯨꯅ ꯃꯥꯒꯤ ꯅꯨꯄꯥꯕꯨ ꯆꯤꯡꯗꯨꯅ ꯄꯨꯁꯤꯟꯈꯤ꯫ ꯅꯨꯄꯤꯅ ꯉꯝꯕ ꯏꯉꯣꯕꯁꯨ ꯃꯄꯥ ꯃꯃꯥ ꯂꯩꯍꯧꯔꯤꯕꯁꯤꯡꯗꯨꯗ ꯍꯟꯅ ꯍꯟꯅ ꯌꯦꯡꯗꯨꯅ ꯀꯔꯤꯁꯨ ꯍꯥꯏꯗ ꯃꯥꯒꯤ ꯅꯨꯄꯤꯅ ꯆꯤꯡꯗꯨꯅ ꯄꯨꯁꯤꯟꯕꯗꯨ ꯏꯟꯅꯗꯨꯅ ꯑꯄꯤꯛꯄ ꯃꯆꯥꯗꯨ ꯄꯝꯅ ꯄꯝꯅ ꯆꯪꯈꯤꯔꯝꯃꯤ꯫ ꯁꯣꯝꯗꯅ ꯍꯦꯟꯊꯣꯏꯅ ꯇꯥꯗꯨꯅ ꯂꯩꯔꯤꯕ ꯃꯅꯦꯝꯕꯨ ꯍꯧꯒꯠꯄꯤꯔꯤ꯫ "ꯏꯃꯥ, ꯁꯦ, ꯏꯃꯥ ꯇꯥꯕ꯭ꯔꯣ? ꯅꯃꯧ ꯁꯝꯒꯦ, ꯇꯞꯅ ꯍꯧꯒꯠꯁꯤꯁꯦ, ꯇꯞꯅ꯫" "ꯑꯩ, ꯍꯣꯏ ꯏꯃꯥ, ꯑꯩ ꯁꯤꯔꯦ꯫ ꯑꯩꯅ ꯁꯤꯖꯅꯤꯡꯉꯤ꯫ ꯑꯁꯨꯛ ꯐꯠꯇꯕ ꯃꯧꯁꯤꯕꯨ ꯀꯔꯝꯕ ꯃꯧꯅꯣ? ꯑꯩꯅꯗꯤ ꯃꯥꯕꯨ ꯀꯌꯥꯗ ꯂꯨꯅ ꯆꯥꯟꯅ ꯇꯧꯈ꯭ꯔꯤꯕ꯫ ꯑꯗꯨꯒ ꯃꯥꯅ ꯉꯝꯂꯤꯕꯕꯨ ꯃꯈꯨꯠ ꯂꯥꯏꯊꯨꯡ ꯊꯨꯡꯗꯧꯕꯤꯗꯨꯅ ꯑꯩꯕꯨ ꯍꯦꯛꯇ ꯐꯨꯕ ꯉꯝꯃꯤꯅꯦ꯫ ꯃꯥ ꯁꯤꯕꯗ ꯃꯈꯨꯠꯇꯣ ꯃꯩ ꯆꯥꯛꯎꯔꯅꯨ ꯍꯥꯏꯁꯤꯅꯤ ꯃꯥ꯫ ꯃꯉꯩꯗꯣ ꯊꯛ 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 ꯅꯤꯛꯇꯅꯅꯦ, ꯏꯁꯤꯡ ꯈꯤꯇꯪ ꯐꯥꯎꯕ ꯊꯥꯡꯒꯠꯂꯒ ꯊꯛꯄ ꯉꯝꯃꯔꯅꯨ ꯍꯥꯏꯔꯤꯁꯤꯅꯤ ꯃꯥ꯫ ꯏꯆꯥꯅꯦꯅ ꯅꯨꯄꯤꯅ ꯉꯝꯕ ꯑꯟꯙꯥ ꯃꯣꯔꯥꯁꯤꯁꯨ ꯃꯥꯒꯤ ꯅꯨꯄꯤꯅ ꯃꯃꯥꯏꯕꯨ ꯑꯁꯨꯛ ꯊꯤꯅ ꯐꯨꯕꯕꯨ ꯍꯟꯅ ꯌꯦꯡꯉꯝꯗꯅ ꯆꯪꯈꯤꯕ ꯉꯝꯕ꯫ ꯃꯥꯅ ꯃꯆꯥ ꯂꯧꯔꯒ ꯃꯇꯨ ꯍꯤꯡꯆꯥꯕꯤꯁꯤꯅ ꯑꯩꯈꯣꯏꯕꯨ ꯁꯥ ꯉꯥꯗꯧꯅ ꯐꯨꯍꯟꯕ ꯉꯝꯕ꯫ ꯑꯩ ꯄꯦꯟꯈꯤꯗ꯭ꯔꯦꯗꯀꯣ, ꯄꯦꯟꯈꯤꯗ꯭ꯔꯦꯗ꯫ ꯑꯩꯕꯨ ꯏꯆꯥ ꯅꯨꯄꯥ ꯄꯣꯛꯄꯒꯤ ꯃꯍꯩꯔꯣ ꯁꯤꯕꯣ?" ꯑꯁꯨꯝꯅ ꯄꯦꯟꯗꯅ ꯇꯛꯁꯤ ꯁꯣꯜꯂꯤ ꯊꯥꯗꯣꯏꯅ꯫ "ꯌꯥꯝ ꯂꯨꯅ ꯆꯥꯟꯅ ꯇꯧꯈꯣꯗꯅ, ꯇꯧꯈꯨꯑꯣ꯫ ꯅꯃꯧ ꯑꯆꯥꯟꯕꯤꯗꯨꯗ ꯃꯧ ꯑꯍꯜ, ꯃꯧ ꯑꯍꯜ ꯍꯥꯏꯗꯅ ꯅꯔꯩ ꯀꯣꯟ ꯀꯣꯟꯗꯅ ꯁꯅꯥ ꯂꯨꯄꯥ ꯈꯔꯗ ꯅꯃꯤꯠ ꯊꯛꯀꯠꯇꯅ ꯇꯧꯈꯤꯕ ꯃꯌꯥꯝꯗꯣ ꯉꯁꯤꯗꯤ ꯈꯪꯉꯝꯃꯅꯤꯅꯦ꯫ ꯑꯩꯒꯤ ꯌꯥꯔꯛꯇ ꯄꯣꯞ ꯇꯥꯔꯝꯃꯅꯤ꯫ ꯏꯃꯥꯅꯤꯅ ꯅꯨꯡꯉꯥꯏꯇꯗꯅ ꯅꯪ ꯀꯟꯅꯕ ꯍꯣꯠꯅꯕꯗ ꯑꯩꯕꯨꯁꯨ ꯗꯨꯔꯒꯥꯒꯤ ꯂꯥꯏ ꯍꯤꯡꯆꯥꯕꯤ ꯃꯥꯟꯕꯤ ꯅꯃꯧꯁꯤꯅ ꯏꯁꯝꯒꯁꯦ ꯂꯣꯏꯅ ꯐꯣꯏꯕꯤꯔꯝꯃꯦꯗꯅ꯫" "ꯌꯥꯔꯦ, ꯃꯈꯥ ꯇꯥꯅꯔꯨꯅꯨ ꯃꯃꯥ꯫ ꯅꯪꯁꯨ ꯑꯩꯅ ꯌꯥꯝꯅ ꯇꯥꯅꯤꯡꯗ꯭ꯔꯦ꯫ ꯅꯁꯛꯇꯣ ꯏꯃꯥꯡꯁꯤꯗ ꯀꯨꯏꯅ ꯎꯍꯜꯂꯛꯀꯅꯨ꯫ ꯑꯩꯅ ꯀꯌꯥꯔꯛ ꯍꯥꯏꯕꯤꯕ ꯅꯠꯇ꯭ꯔꯣ? ꯅꯪꯅ ꯂꯧꯕ ꯀꯧꯕ ꯂꯩꯈꯤꯗꯕꯅꯤ꯫ ꯉꯁꯤꯗꯤ ꯑꯩꯈꯣꯏꯕꯨ ꯎꯁꯤꯠ ꯊꯑꯣꯏꯗꯅ ꯌꯥꯏ ꯍꯥꯏꯗꯅ ꯏꯊꯛ ꯀꯥꯔꯛꯂꯦꯗꯅ꯫ ꯉꯁꯤ ꯍꯥꯏꯕ ꯅꯨꯃꯤꯠꯁꯤꯗꯒꯤ ꯑꯁꯤꯒꯨꯝꯕ ꯅꯥꯇꯩ ꯆꯥꯗꯕ ꯊꯧꯑꯣꯡꯁꯤꯡꯁꯦ ꯄꯤꯁꯛ ꯑꯩꯒꯤ ꯏꯃꯨꯡꯗ ꯑꯩ ꯂꯩꯔꯤꯉꯩꯗ ꯑꯃꯨꯛ ꯍꯟꯅ ꯎꯠꯂꯛꯄ ꯌꯥꯔꯣꯏ ꯀꯣ, ꯅꯠꯇ꯭ꯔꯕꯗꯤ ꯑꯩꯒꯤ ꯏꯇꯤꯛ ꯈꯪꯍꯟꯒꯗꯕꯅꯤ꯫ ꯃꯔꯝ ꯆꯠ ꯅꯥꯏꯗꯕ ꯑꯍꯜ ꯂꯃꯟ ꯊꯛꯁꯤ ꯈꯥꯁꯤ ꯈꯪꯗꯕ ꯑꯃꯠꯇ ꯑꯩꯒꯤ ꯌꯨꯝꯗ ꯂꯩꯕ ꯌꯥꯔꯣꯏ꯫" ꯑꯁꯨꯝꯅ ꯅꯨꯃꯤꯠꯇꯨꯃꯁꯨ ꯍꯧꯈ꯭ꯔꯦ꯫ ꯃꯊꯪꯒꯤ ꯅꯨꯃꯤꯠꯅꯤ꯫ ꯂꯥꯏꯕꯤ ꯑꯃꯗꯤ ꯏꯉꯣꯕ ꯑꯅꯤꯁꯨ ꯂꯥꯏꯕꯤꯒꯤ ꯃꯄꯥꯝꯗ ꯂꯩꯔꯨꯔꯅꯤ ꯍꯥꯏꯗꯨꯅ ꯑꯄꯤꯛꯄ ꯃꯆꯥ ꯑꯗꯨ ꯄꯨꯗꯨꯅ ꯄꯣꯠꯌꯣꯝ ꯊꯥꯌꯣꯝ ꯇꯧꯗꯨꯅ ꯆꯠꯈꯤꯔꯝꯃꯤ꯫ ꯑꯃꯔꯣꯝꯗꯅ ꯂꯥꯏꯕꯤꯅ ꯐꯨꯔꯝꯕꯗꯒꯤ ꯁꯤꯖꯃꯥꯗꯤ ꯑꯍꯜ ꯃꯇꯝꯒ ꯑꯣꯏꯔꯛꯄꯒ ꯏꯀꯥꯏ ꯅꯨꯡꯁꯤ ꯌꯥꯟꯅꯕ ꯑꯃꯗꯤ ꯆꯩꯅꯥꯁꯤꯡꯗꯨꯒꯅ ꯑꯅꯥꯕ ꯍꯥꯏꯕꯗꯨ ꯑꯣꯏꯔꯝꯃꯤ꯫ ꯑꯌꯨꯛꯀꯤ ꯃꯇꯝꯅꯤ꯫ "ꯏꯅꯝꯃ, ꯑꯩꯈꯣꯏꯒꯤꯕꯨ ꯀꯩ ꯏꯟꯁꯥꯡ ꯊꯣꯡꯁꯤ ꯍꯥꯏꯕꯅꯣ?" "ꯈꯪꯗꯦꯅꯦ, ꯑꯆꯝꯕ ꯑꯣꯏꯅ ꯊꯣꯡꯂꯁꯤꯔ ꯈꯜꯂꯤꯕ꯫ ꯏꯃꯥꯁꯨ ꯃꯁꯥꯁꯦ ꯏꯁꯣꯟ ꯁꯣꯜꯂꯤ꯫ ꯆꯥꯛꯁꯨ ꯏꯟꯊꯤ ꯅꯨꯡꯉꯥꯏꯅ ꯆꯥꯗ꯭ꯔꯦ꯫ ꯑꯗꯨꯅ ꯊꯥꯎꯒꯨꯝꯕ ꯄꯤꯖꯕꯗꯣ ꯅꯨꯡꯉꯥꯏꯇꯦ꯫" "ꯈꯪꯗ꯭ꯔꯦ, ꯑꯩꯈꯣꯏ ꯏꯃꯥꯁꯦ ꯋꯥꯈꯜꯅꯁꯨ ꯍꯦꯟꯅ ꯑꯅꯥꯕ ꯑꯣꯜꯂꯕꯅꯤ꯫ ꯀꯅꯥꯅꯗꯤ ꯅꯨꯡꯉꯥꯏꯅꯤ? ꯏꯃꯨꯡꯁꯤꯗ ꯑꯆꯥꯟꯕꯤ ꯃꯃꯧꯅꯤ ꯍꯥꯏꯗꯅ ꯃꯥꯅ ꯑꯗꯨꯛ ꯂꯨꯅ ꯇꯧꯖꯔꯒ, ꯀꯔꯤꯁꯨ ꯂꯩꯇꯅ ꯃꯥꯕꯨ ꯍꯦꯛꯇ ꯐꯨꯔꯝꯕꯗꯨꯗ꯫ ꯑꯗꯨꯗꯒꯤ ꯄꯥꯕꯅꯁꯨ ꯑꯩꯅꯁꯨ ꯑꯃꯨꯛ ꯉꯥꯡꯕꯤꯔꯦ꯫ ꯐꯔꯁꯨ ꯐꯠꯇ꯭ꯔꯁꯨ ꯑꯄꯣꯛꯄꯤ ꯏꯃꯥꯅꯤꯅ ꯑꯩꯅꯁꯨ ꯅꯨꯡꯉꯥꯏꯕꯗꯤ ꯅꯠꯇꯦ꯫ ꯈꯪꯗ꯭ꯔꯦ ꯀꯝꯗꯧꯗꯣꯏꯅꯣ ꯇꯧꯔꯤꯕꯁꯦ꯫ ꯅꯍꯥꯟꯒꯤ ꯊꯧꯗꯣꯛꯇꯨꯗꯒꯤ ꯏꯃꯨꯡꯁꯦ ꯀꯩꯅꯣꯝꯃ ꯏꯇꯧ ꯇꯧꯔꯦ꯫" "ꯌꯥꯔꯦꯁꯦ, ꯅꯪꯁꯨ ꯋꯥꯈꯜ ꯀꯥ ꯍꯦꯟꯅ ꯈꯟꯖꯤꯜꯂꯨꯔꯅꯨ꯫ ꯑꯗꯨꯕꯨ ꯏꯆꯦꯗꯣ ꯃꯥꯅ ꯇꯧꯈꯤꯕꯗꯣ ꯈꯔꯗꯤ ꯍꯦꯟꯃꯜꯂꯤ꯫ ꯑꯗꯨꯒ ꯏꯆꯦꯅ ꯏꯆꯦ ꯑꯣꯏꯈ꯭ꯔꯁꯨ ꯅꯣꯏ ꯇꯥꯇꯣꯟꯅꯁꯨ ꯍꯟꯗꯛꯀꯤ ꯃꯇꯥꯡꯁꯦ ꯏꯇꯩꯕ ꯌꯥꯝꯅ ꯋꯥꯔꯧꯕꯅꯤ꯫ ꯄꯥꯕꯅ ꯌꯨꯝꯁꯤ ꯂꯩꯕ ꯌꯥꯔꯣꯏ ꯐꯅ ꯍꯥꯏꯔꯕꯁꯨ ꯃꯥꯅ ꯋꯥꯍꯩ ꯑꯝꯇ ꯍꯥꯏꯔꯝꯗ ꯏꯆꯦꯒꯤ ꯃꯄꯥꯝꯗ ꯂꯩꯔꯨꯅꯤ ꯍꯥꯏꯗꯅ ꯍꯦꯛꯇ ꯆꯠꯈꯤꯕꯗꯨꯗ꯫ ꯑꯗꯨꯅꯤ, ꯑꯩꯈꯣꯏ ꯇꯥꯆꯧꯁꯨ ꯈꯔꯗꯤ ꯍꯦꯟꯃꯟꯕꯅꯤ꯫ ꯑꯩꯈꯣꯏꯕꯨ ꯆꯥꯎꯅꯕ ꯌꯣꯛꯄꯤꯔꯛꯂꯤꯕ ꯃꯃꯥ ꯃꯄꯥꯕꯨ ꯀꯩꯁꯨ ꯈꯟꯗ ꯅꯨꯄꯤꯅ ꯍꯥꯏꯕ ꯌꯥꯗꯨꯅ ꯍꯦꯛꯇ ꯅꯨꯄꯤ ꯃꯄꯥꯝ ꯆꯠꯈ꯭ꯔꯤꯕꯁꯦ꯫ ꯈꯪꯗꯦ, ꯂꯩꯀꯥꯏ ꯃꯃꯥꯡꯗꯁꯨ ꯌꯥꯝ ꯏꯀꯥꯏꯖꯩ, ꯃꯄꯥꯜ ꯊꯣꯛꯄ ꯐꯥꯎ ꯉꯝꯗ꯭ꯔꯦ꯫ ꯊꯦꯡꯅꯕ ꯃꯤ ꯈꯨꯗꯤꯡꯅ ꯅꯕꯨꯡꯗꯣ ꯈꯠꯅꯕꯗꯒꯤ ꯅꯨꯄꯤ ꯃꯄꯥꯝꯗ ꯆꯠꯈ꯭ꯔꯦꯅ ꯍꯥꯏ꯫ ꯆꯨꯝꯕ꯭ꯔꯥ? ꯅꯣꯏ ꯅꯅꯝꯃ ꯑꯍꯜꯅ ꯅꯣꯏ ꯃꯥꯗꯣ ꯌꯥꯝ ꯊꯤꯅ ꯐꯨꯔꯝꯃꯦ ꯍꯥꯏꯗꯅ ꯍꯪꯕꯗ ꯍꯪꯕꯗ꯫" "ꯌꯥꯔꯦꯁꯦ, ꯇꯣꯛꯂꯣ, ꯀꯩꯁꯨ ꯈꯟꯖꯤꯜꯂꯨꯔꯅꯨ꯫ ꯂꯩꯀꯥꯏꯒꯤ ꯋꯥꯕꯨ ꯇꯜꯂꯒ ꯃꯔꯥꯏꯅ ꯇꯣꯛꯆꯈꯤꯁꯅꯤ꯫ ꯇꯥꯗꯧꯕ ꯈꯣꯏꯅ ꯇꯥꯕꯤꯗ꯭ꯔꯒ ꯂꯣꯏꯔꯦ꯫ ꯏꯃꯥ ꯄꯥꯕ, ꯏꯆꯜꯒꯤꯗꯤ ꯅꯅꯝꯃꯒ ꯅꯪ ꯇꯥꯇꯣꯟꯒ ꯏꯆꯥꯎ ꯆꯥꯎꯅ ꯂꯩꯔꯤꯕꯁꯤꯗꯤ ꯃꯤꯅ ꯍꯥꯏꯅꯤꯡꯕ ꯍꯥꯏꯅꯖꯁꯅꯨ꯫ ꯏꯅꯝꯃ, ꯅꯪꯅ ꯑꯁꯨꯛ ꯌꯥꯝ ꯐꯔꯤꯁꯤ ꯀꯩꯒꯤꯅꯣ? ꯑꯩ ꯉꯁꯤꯗꯤ ꯄꯨꯛꯅꯤꯡ ꯌꯥꯝ ꯅꯨꯡꯁꯤ꯫ ꯏꯅꯝꯃ, ꯑꯩꯗꯤ ꯅꯤꯉꯣꯜꯅꯤ꯫ ꯅꯣꯡꯃꯗꯤ ꯌꯨꯝꯅꯥꯛ ꯁꯥꯒꯩ ꯑꯣꯟꯈꯤꯅꯤ꯫ ꯌꯨꯝꯁꯦ ꯊꯥꯗꯣꯛꯇꯨꯅ ꯆꯠꯈꯤꯅꯤ꯫ ꯀꯩꯒꯨꯝꯕ ꯑꯩꯅ ꯌꯨꯝ ꯄꯥꯟꯈ꯭ꯔꯁꯨ, ꯏꯅꯝꯃ, ꯅꯪꯅ ꯑꯩꯒꯤ ꯑꯄꯪꯕꯤ ꯏꯃꯥꯁꯦ ꯏꯅꯝꯃꯒꯤ ꯑꯄꯣꯛꯄꯤ ꯏꯃꯥꯃꯛꯅꯤ ꯈꯟꯅ ꯏꯃꯥꯕꯨ ꯂꯨꯅ ꯇꯧꯕꯤꯌꯨꯀꯣ꯫ ꯃꯈꯣꯏꯒꯤ ꯈꯟꯕꯗ ꯑꯩꯁꯦ ꯌꯨꯝꯁꯤꯗꯒꯤ ꯈꯣꯡ ꯊꯥꯡꯗꯣꯛꯅꯤꯡꯗꯕꯅꯤ꯫ ꯑꯗꯨꯕꯨ ꯉꯁꯤꯗꯤ ꯏꯅꯝꯃꯒꯤ ꯋꯥꯍꯩꯁꯤꯡꯁꯤꯅ ꯅꯆꯜꯅ ꯂꯣꯏꯅ ꯈꯪꯏ꯫ ꯏꯅꯝꯃ, ꯅꯪꯗꯤ ꯏꯃꯥꯒꯤ ꯄꯥꯕꯒꯤꯗꯃꯛꯇ ꯈ꯭ꯋꯥꯏꯗꯒꯤ ꯃꯇꯤꯛ ꯆꯥꯕꯤ ꯌꯨꯝꯁꯤꯒꯤ ꯃꯃꯧ ꯑꯊꯣꯏꯕꯤꯅꯤ꯫ ꯀꯩꯒꯤ ꯑꯩꯅ ꯏꯃꯥꯕꯨ ꯂꯨꯅ ꯇꯧꯔꯣꯏꯗꯣꯏꯅꯣ? ꯅꯪꯒꯤ ꯏꯃꯥꯗꯤ ꯑꯩꯒꯤꯁꯨ ꯏꯃꯥꯅꯤ꯫ ꯍꯧꯖꯤꯛꯇꯤ ꯑꯩꯁꯦ ꯌꯨꯝꯁꯤꯒꯤ ꯃꯤꯅꯤ꯫ ꯑꯗꯨꯅ ꯏꯃꯥ ꯄꯥꯕꯗꯤ ꯃꯃꯧ ꯑꯩꯅ ꯂꯨꯅ ꯁꯦꯕꯥ ꯇꯧꯗꯨꯅ ꯅꯨꯡꯉꯥꯏꯅ ꯊꯝꯅꯤ꯫ ꯌꯥꯔꯦꯁꯦ, ꯑꯗꯨꯏ ꯁꯔꯨꯛ ꯆꯥꯛꯇꯨꯝ ꯂꯣꯏꯁꯤꯟꯅꯕ ꯇꯧꯁꯤ꯫ ꯏꯃꯥꯁꯨ ꯆꯥꯛ ꯄꯤꯖꯔꯒ ꯍꯤꯗꯥꯛ ꯄꯤꯖꯅꯕ꯫" ꯑꯁꯨꯝꯅ ꯃꯅꯝ ꯃꯆꯜ ꯇꯧꯗꯨꯅ ꯆꯥꯛ ꯂꯣꯏꯁꯤꯜꯂꯤ꯫ ꯃꯀꯨ ꯑꯃꯗꯤ ꯃꯄꯨꯔꯣꯏꯕꯕꯨ ꯄꯤꯖꯊꯣꯛꯂꯒ ꯃꯅꯦꯝꯒꯤ ꯀꯥꯗ ꯃꯆꯜꯒ ꯄꯨꯟꯅ ꯃꯅꯦꯝꯕꯨ ꯆꯥꯛ ꯄꯤꯖꯕ ꯆꯪꯂꯛꯏ꯫ "ꯏꯃꯥ, ꯇꯥꯕ꯭ꯔꯣ? ꯁꯣꯝ ꯂꯩꯊꯣꯔꯣꯁꯦ꯫ ꯆꯥꯛꯁꯦ ꯈꯔ ꯆꯥꯊꯣꯛꯅꯕ ꯇꯧꯁꯦꯕ꯫ ꯏꯃꯥꯒꯤ ꯊꯥꯗꯣꯏ, ꯏꯃꯥ ꯆꯥꯛꯀ ꯆꯥꯅꯤꯡꯗꯦ꯫ ꯆꯤꯟ ꯂꯩꯒꯁꯦ ꯍꯨ ꯑꯃꯨꯛ ꯀꯥꯏ꯫ ꯑꯗꯨꯒꯤ ꯁꯔꯨꯛ ꯏꯁꯤꯡ ꯈꯤꯇ ꯊꯛꯀꯦ, ꯏꯃꯥ꯫" ꯍꯦꯟꯊꯣꯏꯅ ꯑꯃꯨꯛ, "ꯏꯁꯤꯡꯁꯨ ꯊꯛꯁꯦ, ꯆꯥꯛꯁꯨ ꯈꯔ ꯆꯥꯊꯣꯛꯁꯤ, ꯏꯃꯥ꯫ ꯆꯥꯅꯤꯡꯗꯦ ꯆꯥꯅꯤꯡꯗꯦ ꯍꯥꯏꯗꯅ ꯁꯨꯝ ꯆꯥꯗ꯭ꯔꯕꯗꯤ ꯏꯃꯥ ꯍꯛꯆꯥꯡꯒ ꯂꯣꯏꯅ ꯁꯣꯟꯊꯕ ꯇꯥꯔꯦ꯫" "ꯁꯣꯟꯗꯅ ꯂꯩꯔꯕ ꯑꯩꯕꯨ ꯌꯥꯔꯦ, ꯆꯥꯗ꯭ꯔꯁꯨ ꯀꯔꯤꯝ ꯆꯥꯅꯤꯡꯗꯦ꯫" "ꯆꯥꯗꯕ ꯌꯥꯔꯣꯏꯁꯦ, ꯏꯃꯥ, ꯅꯃꯧ ꯏꯜꯂꯛꯀꯦ꯫ ꯏꯃꯥ ꯍꯧꯒꯠꯇꯅ ꯑꯗꯨꯝ ꯂꯩꯌꯣ꯫ ꯊꯥꯗꯣꯏ, ꯁꯦ, ꯏꯃꯥꯁꯦ ꯁꯣꯝꯗ ꯈꯤꯇ ꯆꯦꯞꯁꯦꯕ꯫ ꯀꯥꯡꯊꯣꯟꯁꯤꯗ ꯉꯥꯊꯍꯟꯁꯤꯁꯦ, ꯈꯤꯇꯪ ꯆꯦꯞꯈꯠꯁꯦ꯫" ꯑꯁꯨꯝꯅ ꯍꯦꯟꯊꯣꯏ ꯑꯃꯗꯤ ꯊꯥꯗꯣꯏ ꯑꯅꯤꯅ ꯇꯧꯗꯨꯅ ꯁꯤꯖꯕꯨ ꯐꯝꯕꯣꯏ ꯍꯤꯞꯄꯣꯏ ꯇꯧꯗꯨꯅ ꯍꯦꯟꯊꯣꯏꯅ ꯆꯥꯛ ꯏꯟꯕꯤꯔꯤ꯫ ꯃꯃꯧꯒꯤ ꯃꯇꯧꯗ ꯅꯤꯡꯉꯝꯗꯅ ꯃꯄꯤ ꯏꯔꯥ ꯆꯦꯜꯂꯤ ꯁꯤꯖ ꯃꯍꯥꯛꯇꯤ꯫ ꯃꯇꯝ ꯑꯃꯗ ꯃꯥꯅ ꯃꯃꯧ ꯑꯁꯤꯕꯨ ꯃꯤꯔꯥꯏꯗꯨꯅ ꯊꯝꯂꯨꯕ ꯑꯊꯤꯕ ꯋꯥꯍꯩ ꯀꯌꯥ ꯍꯥꯏꯈꯤꯕꯁꯤꯡꯗꯨꯁꯨ ꯅꯤꯡꯁꯤꯡꯗꯨꯅ, "ꯏꯃꯥꯒꯤ ꯍꯦꯟꯊꯣꯏ, ꯉꯁꯤꯗꯤ ꯏꯃꯥ, ꯏꯃꯧꯒꯤ ꯑꯁꯦꯡꯕ ꯊꯃꯣꯏꯕꯨ ꯃꯁꯛ ꯈꯪꯂꯦꯅꯦ꯫ ꯂꯥꯟꯕꯨ ꯂꯥꯟꯗ꯭ꯔꯕꯗꯤ ꯂꯥꯟꯗꯕꯅ ꯖꯣꯏ ꯑꯣꯏ ꯍꯥꯏꯅꯕꯗꯣ ꯆꯨꯝꯂꯦ꯫ ꯄꯛꯇꯤ ꯃꯥꯡꯗ ꯃꯨꯔꯇꯤ ꯇꯨꯏ ꯍꯥꯏꯕꯗꯣ ꯉꯁꯤꯗꯤ ꯂꯥꯟꯖꯗꯕꯤ ꯏꯃꯧꯒꯤ ꯃꯃꯥꯡꯗ ꯅꯅꯦꯝ ꯐꯠꯇꯕꯤ ꯑꯩ ꯃꯥꯏꯊꯤꯔꯦ꯫ ꯅꯪ ꯏꯃꯥꯕꯨ ꯋꯥꯔꯧꯒꯅꯨꯀꯣ꯫ ꯃꯇꯝ ꯑꯃꯗ ꯑꯩꯅ ꯅꯪꯕꯨ ꯃꯤꯔꯥꯏꯔꯨꯕ, ꯏꯃꯧꯁꯤꯡꯒꯤ ꯃꯔꯛꯇ ꯑꯆꯥꯟ ꯃꯤꯔꯥꯏ ꯅꯥꯏꯔꯨꯕ, ꯑꯔꯪ ꯑꯔꯥꯛ ꯈꯔꯗ ꯉꯥꯎꯔꯨꯕ ꯑꯩꯁꯦ ꯀꯌꯥꯗ ꯄꯪꯈ꯭ꯔꯕꯅꯣ꯫ ꯑꯩꯅ ꯂꯨꯅ ꯆꯥꯟꯅ ꯇꯧꯔꯨꯕ ꯏꯃꯧꯅꯗꯤ ꯑꯩꯕꯨ ꯃꯈꯨꯠꯃꯛꯅ ꯃꯤꯅꯨꯡꯁꯤ ꯂꯩꯇꯅ ꯁꯤꯔꯁꯅꯨ ꯃꯇꯥꯒꯨꯝ ꯐꯨꯔꯝꯕ, ꯑꯗꯨꯒ ꯑꯩꯅ ꯃꯤꯔꯥꯏꯕꯤꯈꯤꯕ ꯏꯃꯧꯅ ꯃꯅꯦꯝ ꯑꯩꯕꯨ ꯑꯄꯣꯛꯄꯤ ꯃꯃꯥꯒꯨꯝ ꯅꯨꯡꯁꯤꯅ ꯁꯦꯕꯥ ꯇꯧꯕꯤꯕ ꯏꯃꯧꯒꯤ ꯃꯐꯝꯗ ꯉꯁꯤꯗꯤ ꯑꯩ ꯃꯥꯏꯊꯤꯔꯦ꯫ ꯅꯪꯅ ꯑꯄꯪꯕꯤ ꯅꯅꯦꯝ ꯑꯩꯕꯨ ꯉꯥꯛꯄꯤꯌꯨꯀꯣ꯫" "ꯏꯃꯥ, ꯑꯗꯨꯝꯅ ꯍꯥꯏꯕꯤꯒꯅꯨ꯫ ꯅꯃꯧꯒꯤ ꯃꯐꯝꯗꯗꯤ ꯏꯃꯥꯕꯨ ꯋꯥꯔꯧꯕ, ꯅꯨꯡꯁꯤꯗꯕ, ꯁꯥꯎꯅꯤꯡꯕ ꯀꯔꯤꯁꯨ ꯂꯩꯇꯦ꯫ ꯌꯨꯝꯁꯤꯗ ꯅꯃꯧꯅ ꯈꯣꯡ ꯍꯦꯛ ꯊꯥꯡꯖꯤꯜꯂꯛꯈꯤꯕ ꯃꯤꯀꯨꯞꯇꯒꯤ ꯏꯃꯥꯗꯤ ꯑꯩꯒꯤ ꯑꯄꯣꯛꯄꯤ ꯏꯃꯥꯃꯛꯅꯤ ꯈꯟꯖꯈ꯭ꯔꯕꯅꯤ꯫ ꯃꯇꯝ ꯄꯨꯝꯕꯗ ꯏꯃꯥ ꯑꯃꯗꯤ ꯄꯥꯕꯒꯤ ꯁꯦꯕꯥ ꯇꯧꯗꯨꯅ ꯌꯨꯝꯁꯤꯒꯤ ꯃꯈꯥꯗ ꯂꯩꯗꯨꯅ ꯃꯇꯤꯛ ꯆꯥꯕꯤ ꯌꯨꯝꯕꯨꯔꯦꯝꯕꯤ ꯑꯣꯏꯕ ꯉꯝꯅꯕꯒꯤ ꯊꯧꯅꯥꯗꯣ ꯅꯃꯧꯗ ꯄꯤꯕꯤꯌꯨ꯫" ꯆꯥꯛ ꯆꯥꯕ ꯇꯣꯛꯂꯒ ꯆꯪꯂꯛꯄ ꯄꯤꯁꯛꯅ ꯍꯥꯏꯔꯛꯏ ꯃꯃꯧꯒꯤ ꯋꯥꯍꯩꯗꯨꯗ꯫ "ꯑꯩꯒꯤ ꯏꯃꯧꯗꯤ ꯑꯇꯥꯡꯕꯤ, ꯃꯧ ꯏꯕꯦꯝꯃ, ꯅꯪꯕꯨ ꯑꯩꯒꯤ ꯏꯃꯧ ꯑꯣꯏꯅ ꯐꯪꯖꯕ ꯏꯄꯥ ꯄꯦꯜ꯫ ꯃꯇꯝ ꯄꯨꯝꯕꯗ ꯑꯍꯜ ꯂꯃꯟ ꯃꯁꯛ ꯈꯪꯅ ꯊꯛꯁꯤ ꯈꯥꯁꯤ, ꯊꯧꯒꯜꯂꯣꯟ ꯕꯦꯕꯥꯔ ꯀꯥꯏꯗꯅ ꯅꯊꯛ ꯊꯣꯡꯕꯕꯨ ꯅꯣꯜꯂꯨꯛꯅ ꯆꯠꯂꯨꯀꯣ꯫" ꯃꯥꯒꯤ ꯅꯨꯄꯤꯗ ꯑꯃꯨꯛ ꯑꯣꯟꯁꯤꯟꯗꯨꯅ ꯂꯛꯅꯕꯣꯏ ꯀꯔꯦꯝꯅꯕꯣꯏ ꯍꯥꯏꯔꯛꯏ, "ꯀꯝꯗꯧꯕ ꯃꯃꯥ? ꯅꯪꯅ ꯍꯧꯖꯤꯛ ꯍꯥꯏꯈꯤꯕꯗꯨꯕꯨ ꯅꯪꯒꯤ ꯂꯨꯅ ꯆꯥꯟꯅ ꯇꯧꯖꯕ ꯅꯃꯧꯗꯨꯅ ꯅꯪꯕꯨ ꯐꯨꯕꯤꯔꯒ ꯊꯝꯂꯝꯃꯦꯕ? ꯑꯆꯥꯟꯕꯤ ꯅꯃꯧꯗꯨꯅ ꯅꯁꯝꯗꯨ ꯐꯣꯏꯔꯝꯕꯗꯒꯤ ꯉꯁꯤꯗꯤ ꯅꯪ ꯋꯥꯈꯜ ꯇꯥꯔꯕ ꯅꯠꯇ꯭ꯔꯣ? ꯑꯗꯨꯒ ꯅꯆꯥ ꯑꯍꯜ ꯇꯪꯈꯥꯏ ꯁꯤꯕꯗꯨꯗꯤ ꯍꯧꯗꯣꯡꯅ ꯃꯆꯥ ꯆꯦꯜꯂꯒ ꯄꯨꯈꯤꯕꯒꯨꯝ ꯃꯇꯨꯅ ꯆꯦꯜꯂꯒ ꯆꯠꯈ꯭ꯔꯦꯗꯅ꯫" "ꯐꯔꯕꯅꯤ, ꯆꯠꯀꯦ ꯆꯠꯈꯤꯁꯅꯨ꯫ ꯃꯗꯨꯒꯤ ꯑꯙꯥ ꯃꯣꯔꯥꯗ ꯐꯝꯕꯗꯣ ꯃꯃꯥ ꯃꯄꯥ ꯅꯨꯡꯁꯤꯕ ꯈꯪꯕ ꯅꯠꯇꯦ꯫ ꯃꯄꯣꯛ ꯃꯄꯣꯛ ꯈꯨꯗꯤꯡꯗ ꯃꯇꯨꯒꯤ ꯃꯈꯥꯗ ꯂꯩꯖꯒꯦ ꯍꯥꯏꯕ ꯀꯥꯡꯕꯨꯗꯨꯅꯤ꯫" "ꯑꯗꯨꯕꯨꯗꯤ ꯄꯨꯛꯆꯦꯞꯄꯤ ꯅꯪꯒꯤ ꯅꯆꯥꯅꯤꯗꯅ, ꯍꯥ? ꯆꯞ ꯃꯥꯟꯅꯩ꯫ ꯅꯪꯁꯨ ꯅꯃꯧ ꯂꯪꯀꯥꯒꯤ ꯁꯤꯇꯥ ꯁꯪꯕꯤ ꯃꯥꯟꯕꯤꯗꯨꯅ ꯐꯤꯔꯣꯟ ꯁꯅꯥ ꯂꯨꯄꯥ ꯈꯔ ꯊꯣꯟꯕꯗ ꯄꯪꯊꯗꯅ ꯃꯤꯅ ꯍꯥꯏꯕ ꯉꯥꯡꯕ ꯂꯧꯗ ꯏꯃꯧꯗꯅꯤ, ꯏꯃꯧꯗꯅꯤ ꯇꯧꯈꯤꯕꯗꯣ꯫" "ꯃꯈꯣꯏ ꯃꯄꯥ, ꯌꯥꯔꯦ꯫ ꯄꯨꯔꯥꯟꯗꯣ ꯄꯨꯊꯣꯛ ꯄꯨꯊꯣꯛꯇꯅ ꯈꯤꯠ ꯉꯥꯡꯕꯤꯔꯅꯨ꯫ ꯅꯣꯡ ꯆꯨꯔꯒ ꯊꯤꯒꯪ ꯄꯣꯛꯊꯣꯛꯄꯗꯣ ꯇꯧꯕꯤꯔꯅꯨ꯫ ꯈꯤꯠ ꯅꯅꯥꯏ ꯅꯨꯄꯤ ꯑꯩ ꯇꯥꯕꯒꯤ ꯄꯥꯡꯒꯜ ꯂꯩꯖꯗ꯭ꯔꯦ꯫" "ꯍꯣꯏꯗ, ꯍꯣꯏꯗ, ꯑꯆꯨꯝꯕ ꯑꯁꯦꯡꯕ ꯍꯥꯏꯕꯁꯤꯗ ꯃꯤꯁꯤꯡꯁꯦ ꯂꯩꯕ ꯌꯥꯅꯗ꯭ꯔꯕ꯭ꯔꯥ ꯀꯔꯤꯅꯣ?" ꯑꯁꯨꯝꯅ ꯅꯨꯃꯤꯠ ꯈꯔꯅꯤꯒꯤ ꯃꯇꯨꯡꯅꯤ꯫ ꯁꯤꯖꯃꯥꯁꯨ ꯃꯆꯥ ꯑꯃꯗꯤ ꯃꯃꯧꯅ ꯁꯦꯕꯥ ꯅꯤꯡꯊꯤꯅ ꯇꯧꯕꯤꯗꯨꯅ ꯃꯁꯥ ꯀꯟꯈꯠꯂꯝꯃꯤ꯫ ꯏꯃꯨꯡꯗꯨꯒꯤ ꯃꯤꯑꯣꯏꯁꯤꯡ ꯍꯥꯟꯅꯒꯨꯝ ꯅꯣꯛꯈꯦꯗꯨꯅ ꯂꯩꯕ ꯍꯧꯔꯛꯂꯦ꯫ ꯑꯗꯨꯕꯨ ꯅꯣꯡꯃ ꯏꯊꯥ ꯊꯥꯖꯗ ꯅꯨꯡꯊꯤꯜ ꯇꯥꯂꯛ ꯑꯃꯗ ꯏꯉꯣꯕ ꯑꯃꯗꯤ ꯂꯥꯏꯕꯤ ꯑꯅꯤꯗꯨ ꯃꯌꯨꯝꯗ ꯂꯥꯛꯂꯝꯃꯤ꯫ ꯃꯈꯣꯏꯅ ꯊꯣꯡꯒꯥꯜꯗ ꯆꯪꯂꯛꯂꯤꯕꯗꯨ ꯎꯕꯗ ꯄꯤꯁꯛꯅ ꯂꯥꯎꯔꯛꯏ ꯁꯥꯎꯅ, "ꯍꯩ, ꯏꯄꯥꯒꯤ ꯇꯣꯝꯕ, ꯇꯥꯕ꯭ꯔꯥ? ꯊꯣꯡꯒꯥꯜꯁꯤ ꯆꯪꯂꯛꯂꯤꯕꯁꯦ ꯀꯅꯥꯅꯣ? ꯑꯩꯅ ꯃꯁꯛꯁꯤ ꯎꯠꯂꯛꯄ ꯌꯥꯔꯣꯏ ꯍꯥꯏꯔꯃꯛꯇꯗ ꯑꯩꯕꯨ ꯎꯁꯤꯠꯇꯗꯨꯅ ꯄꯤꯁꯛ ꯑꯩꯒꯤ ꯏꯪꯈꯣꯜ ꯅꯨꯡꯁꯤꯗ ꯈꯣꯡꯒꯨꯜ ꯇꯥꯔꯛꯂꯤꯕꯁꯦ ꯎꯔꯣꯡ ꯁꯨꯝꯖꯤꯠ ꯇꯧꯔꯒ ꯁꯥꯒꯩꯒꯤ ꯃꯩꯇꯥꯟ ꯑꯁꯤꯕ ꯆꯠꯅꯗꯕ ꯐꯧꯍꯥꯝꯁꯤꯡꯁꯦ ꯁꯦꯡꯅ ꯁꯤꯠꯇꯣꯛꯎ ꯂꯥꯎꯅꯦ, ꯂꯥꯎꯅꯦ, ꯂꯥꯎꯅꯦ!" ꯏꯉꯣꯕ ꯃꯄꯥꯒꯤ ꯃꯅꯥꯛꯇ ꯀꯤꯅ ꯆꯪꯂꯛꯇꯨꯅ, "ꯕꯥꯕꯥ, ꯑꯝꯇ ꯁꯥꯎꯒꯠꯄꯤꯈꯤꯅꯨ꯫ ꯅꯆꯥꯅ ꯍꯥꯏꯔꯤꯁꯦ ꯑꯝꯇ ꯇꯥꯕꯤꯌꯨ꯫" "ꯀꯅꯥꯒꯤ ꯕꯥꯕꯥ? ꯀꯔꯤꯒꯤ ꯇꯥꯕ? ꯅꯪꯅ ꯉꯥꯡꯕ ꯇꯥꯅꯕ ꯑꯩꯒꯤ ꯅꯥꯀꯣꯡ ꯄꯥꯟꯗꯦꯅꯦ꯫" ꯂꯥꯏꯕꯤꯅ, "ꯃꯁꯤ ꯊꯣꯛꯀꯅꯤ ꯈꯪꯗꯅ ꯑꯩꯗꯤ ꯉꯁꯥꯏꯅ ꯆꯠꯂꯣꯏꯁꯤ ꯍꯥꯏꯕ ꯅꯠꯇ꯭ꯔꯣ? ꯆꯠꯀꯦꯁꯨ ꯅꯪꯈꯛ ꯆꯠꯈꯣ ꯍꯥꯏꯗꯅ꯫ ꯅꯄꯥ ꯅꯃꯥ ꯌꯥꯝ ꯅꯤꯡꯕ ꯅꯨꯡꯁꯤꯕ ꯁꯥꯗꯅ ꯒꯤꯔꯤ ꯒꯤꯔꯤ ꯇꯛꯇꯅ ꯂꯥꯛꯑꯦ꯫ ꯍꯧꯖꯤꯛꯇꯤ ꯀꯔꯤ ꯁꯥꯔꯦ? ꯌꯨꯝꯁꯤꯗ ꯅꯄꯥꯅꯤ ꯅꯃꯥꯅꯤ ꯍꯥꯏꯗꯅ ꯅꯪꯒꯤ ꯃꯐꯝ ꯑꯃ ꯐꯥꯎꯕ ꯂꯩꯕꯤꯔꯝꯗ꯭ꯔꯦꯗꯅ꯫" ꯃꯥꯒꯤ ꯅꯨꯄꯥꯗ ꯑꯣꯟꯁꯤꯟꯗꯨꯅ ꯉꯥꯡꯂꯤꯕ ꯂꯥꯏꯕꯤꯕꯨ ꯌꯦꯡꯗꯨꯅ ꯍꯥꯏꯔꯛꯏ ꯏꯃꯨꯡꯗꯒꯤ ꯊꯣꯛꯂꯛꯄ ꯁꯤꯖꯅ, "ꯂꯝꯀꯦꯠꯄꯤ ꯀꯅꯥꯒꯤ ꯋꯥꯔꯛꯇꯕ ꯈꯣꯟꯖꯦꯜꯅꯣ ꯑꯩꯒꯤ ꯁꯨꯃꯥꯡꯁꯤꯗ ꯉꯔꯪ ꯉꯔꯪ ꯉꯥꯡꯂꯤꯕꯁꯦ? ꯃꯆꯥꯗ ꯑꯃꯨꯛ ꯑꯣꯟꯁꯤꯟꯗꯨꯅ, "ꯍꯩ, ꯇꯪꯈꯥꯏ ꯁꯤꯕ, ꯅꯪꯕꯨ ꯅꯨꯄꯥꯔꯣ? ꯅꯄꯨꯟꯁꯤꯗꯣ ꯀꯥꯡ ꯀꯊꯥꯡ ꯑꯣꯏꯅ ꯍꯤꯡꯕꯁꯦ ꯀꯌꯥꯝ ꯄꯥꯝꯒꯦ? ꯏꯃꯥꯒꯤ ꯏꯕꯨꯡꯉꯣ, ꯅꯪꯁꯦ ꯑꯩꯅ ꯍꯦꯛ ꯄꯣꯛꯂꯤꯕ ꯏꯆꯥꯅꯤꯀꯣ꯫" "ꯏꯃꯥ, ꯅꯪꯅꯁꯨ ꯅꯆꯥꯕꯨ ꯋꯥꯔꯧꯔꯝꯒꯅꯤ ꯍꯥꯏꯕ ꯈꯪꯏ꯫ ꯑꯗꯨꯅꯕꯨ ꯑꯩꯁꯨ ꯏꯃꯥ ꯄꯥꯕꯅ ꯑꯩꯕꯨ ꯋꯥꯔꯧꯔꯤꯕꯗꯣ ꯈꯤꯇꯗ ꯑꯣꯏꯔꯕꯁꯨ ꯐꯅꯕ ꯍꯥꯏꯗꯅ ꯂꯥꯛꯂꯤꯕꯅꯤ꯫" ꯑꯁꯤ ꯍꯥꯏꯗꯨꯅ ꯃꯈꯥ ꯇꯥꯔꯛꯏ꯫ "ꯏꯃꯥ, ꯅꯃꯧ ꯅꯨꯄꯤꯒꯤ ꯌꯨꯝꯗꯣ ꯌꯥꯝ ꯆꯥꯎꯏꯗꯅ꯫ ꯃꯣꯏ ꯃꯕꯨꯡ ꯑꯍꯜꯗꯨꯁꯨ ꯁꯦꯜ ꯄꯥꯏꯕꯅꯤꯅ ꯁꯣꯍꯣꯔꯗ ꯍꯣꯡꯈ꯭ꯔꯦ꯫ ꯑꯗꯨꯅ ꯃꯣꯏꯅ ꯂꯩꯅꯔꯝꯕ ꯌꯨꯝꯗꯣ ꯂꯥꯏꯕꯤ ꯑꯩꯈꯣꯏꯅꯤꯗ ꯄꯤꯊꯣꯛꯑꯝꯃꯤ꯫ ꯑꯗꯨꯅ ꯑꯩꯈꯣꯏꯅ ꯑꯣꯏꯅ ꯇꯣꯉꯥꯟꯅ ꯅꯥꯈꯩ ꯈꯪꯅ ꯌꯨꯝ ꯑꯃꯗ ꯂꯩꯔꯕꯅꯤꯅ ꯅꯆꯥꯒꯤ ꯅꯥꯛꯇ ꯏꯃꯥꯔ ꯄꯥꯕ꯭ꯔꯥ ꯑꯃꯒ ꯂꯩꯃꯤꯟꯅꯔꯨꯁꯤ ꯍꯥꯏꯗꯅ ꯅꯆꯥꯅ ꯍꯥꯏꯕ ꯂꯥꯛꯏꯕꯅꯤ꯫ ꯌꯥꯔꯗꯤ ꯍꯧꯖꯤꯛ ꯑꯩꯅ ꯂꯥꯛꯏꯉꯩꯁꯤꯗ ꯄꯨꯟꯅ ꯆꯠꯈ꯭ꯔꯁꯤ꯫ ꯑꯩꯒꯤꯗꯤ ꯏꯃꯥꯒ ꯄꯥꯕꯒꯒꯤ ꯃꯔꯛꯇ ꯑꯃꯅꯕꯨ ꯍꯦꯛꯇ ꯂꯩꯔꯁꯨ ꯌꯥꯏ꯫" ꯃꯆꯥꯒꯤ ꯋꯥꯍꯩꯗꯨꯗ ꯈꯝ ꯊꯦꯡꯅ ꯁꯥꯎꯅꯤꯡꯂꯕ ꯄꯤꯁꯛꯅ ꯂꯥꯎꯔꯛꯏ ꯁꯥꯎꯅ, "ꯃꯥ ꯁꯤꯒꯩꯖꯟ, ꯅꯪꯗ ꯍꯥꯠꯂꯒꯦ! ꯋꯥꯈꯜ ꯈꯔ ꯇꯥꯔꯒ ꯂꯥꯛꯂꯤꯕ꯭ꯔꯥ ꯍꯥꯏꯔꯒ ꯅꯪꯗꯤ ꯅꯪꯒꯤ ꯅꯇꯨ ꯃꯄꯥꯝꯗꯨꯗ ꯅꯪꯅ ꯏꯀꯥꯏ ꯈꯪꯗꯕ ꯅꯌꯨꯝ ꯂꯩꯖꯗꯕꯒꯨꯝ ꯇꯥꯡꯗꯨꯅ ꯃꯤꯒꯤ ꯁꯩꯖꯤꯟ ꯁꯌꯥꯗ ꯅꯞꯄꯒ ꯂꯩꯕꯒꯨꯝ ꯅꯃꯥ ꯅꯄꯥ ꯑꯩꯈꯣꯏꯁꯨ ꯂꯩꯔꯨꯁꯤ ꯀꯥꯏꯅ ꯍꯔꯥꯎ ꯍꯔꯥꯎ ꯂꯩꯕ ꯂꯥꯛꯂꯤꯕꯅꯤ, ꯍꯥ? ꯀꯧꯕ ꯂꯥꯛꯂꯤꯕꯅꯦꯕ꯫ ꯅꯠꯇꯦ, ꯅꯪꯅ ꯈꯜꯂꯤꯕꯨ ꯑꯩꯅ ꯅꯪꯒꯤ ꯅꯇꯨ ꯃꯄꯥꯝ ꯅꯤꯌꯣꯝ ꯅꯥꯏꯗꯕ ꯌꯨꯝꯕꯥꯟ ꯀꯥꯡꯂꯣꯟ ꯃꯊꯣꯡ ꯃꯔꯝ ꯈꯪꯗꯕ ꯃꯐꯝꯗꯨꯗ ꯂꯩꯔꯨꯁꯤ ꯍꯥꯏꯔꯒ ꯑꯩꯈꯣꯏꯅꯒ ꯍꯔꯥꯎ ꯍꯔꯥꯎ ꯌꯥꯔꯛꯀꯅꯤ ꯈꯜꯂꯤꯕ꯭ꯔꯥ, ꯍꯥ? ꯅꯪ ꯉꯁꯤ ꯑꯩꯒꯤ ꯈꯨꯠꯇ ꯅꯊ꯭ꯋꯥꯏꯗꯣ ꯂꯥꯅꯤꯡꯗ꯭ꯔꯕꯗꯤ ꯌꯥꯝ ꯊꯨꯅ ꯆꯠꯈ꯭ꯔꯣ, ꯆꯠꯂꯣ꯫" ꯂꯥꯏꯕꯤꯅ, "ꯍꯦꯔꯥ ꯄꯥꯕ, ꯑꯩꯒꯤ ꯌꯨꯝꯕꯨ ꯃꯊꯣꯡ ꯃꯔꯝ ꯈꯪꯗꯕ ꯀꯥꯏꯗꯤ ꯀꯩꯅꯣ? ꯑꯗꯨꯃꯥꯏꯅꯒꯗꯤ ꯍꯥꯏꯕꯤꯅꯨ꯫" ꯄꯤꯕꯥꯅ, "ꯏꯇꯩꯃ, ꯅꯅꯥꯎ ꯏꯊꯛ ꯊꯣꯡꯕꯗ ꯊꯧꯒꯜꯂꯣꯟ ꯀꯥꯏꯖꯅꯤꯡꯗꯦ꯫ ꯑꯗꯨꯅ ꯏꯇꯩꯃ ꯑꯥꯗ ꯑꯍꯜ ꯂꯃꯟ ꯊꯛꯁꯤ ꯈꯥꯁꯤ ꯈꯪꯗꯕꯗꯣ ꯁ꯭ꯋꯥꯏꯁꯤꯗꯤ ꯇꯧꯕꯤꯒꯅꯨ꯫ ꯐꯔꯁꯨ ꯐꯠꯇ꯭ꯔꯕꯁꯨ ꯄꯥꯕꯁꯦ ꯌꯨꯝꯁꯤꯒꯤ ꯑꯍꯜ꯫ ꯂꯩꯀꯥꯏꯁꯤꯅ ꯕꯦꯕꯥꯔ ꯇꯧꯅꯔꯤꯕ꯫ ꯑꯗꯨꯅ ꯃꯇꯨꯡꯗꯤ ꯋꯥ ꯉꯥꯡꯕꯗ ꯌꯦꯡꯅ ꯌꯦꯡꯅ ꯉꯥꯡꯕꯤꯌꯨ꯫ ꯑꯗꯨꯒ ꯇꯥꯆꯧ, ꯇꯥꯆꯧꯁꯨ ꯅꯨꯄꯥ ꯑꯃ ꯑꯣꯏꯔꯕꯗꯤ ꯅꯨꯄꯥ ꯑꯣꯏꯅ ꯍꯤꯡꯕꯤꯌꯨ꯫ ꯉꯁꯤ ꯏꯃꯥ ꯄꯥꯕꯅ ꯇꯥꯆꯧꯒꯤ ꯃꯐꯝꯗ ꯉꯥꯡ ꯆꯩ ꯋꯥꯔꯧꯔꯤꯕ ꯄꯨꯝꯅꯃꯛꯁꯦ ꯀꯔꯤꯗꯒꯤꯅꯣ ꯍꯥꯏꯕ ꯇꯥꯆꯧꯅ ꯑꯃꯨꯛꯇ ꯇꯤꯟ ꯌꯣꯠꯊꯗꯨꯅ ꯋꯥꯈꯜ ꯈꯟꯊꯕꯤꯌꯨ꯫" ꯍꯦꯟꯊꯣꯏꯁꯨ ꯇꯞꯅ ꯋꯥ ꯍꯥꯏꯔꯛꯏ꯫ "ꯏꯇꯩ, ꯏꯆꯦ, ꯉꯁꯤꯗꯤ ꯅꯈꯣꯏꯅꯤꯒꯤ ꯃꯐꯝꯗ ꯅꯅꯥꯎ ꯋꯥꯍꯩ ꯈꯔꯗꯪ ꯍꯥꯏꯖꯒꯦ꯫ ꯏꯇꯩꯒ ꯑꯩꯈꯣꯏ ꯇꯥꯇꯣꯟꯒꯗꯤ ꯌꯨꯝꯁꯤꯒꯤ ꯄꯤꯕꯥꯅꯤ, ꯑꯗꯨꯒ ꯊꯥꯗꯣꯏꯕꯨꯅ ꯌꯨꯝꯁꯤꯒꯤ ꯅꯤꯉꯣꯜ꯫ ꯃꯥꯁꯨ ꯌꯨꯝꯅꯥꯛ ꯁꯥꯒꯩ ꯑꯣꯟꯈꯤꯗꯨꯅ ꯌꯨꯝꯁꯤꯕꯨ ꯊꯥꯗꯣꯛꯇꯨꯅ ꯅꯣꯡꯃꯗꯤ ꯆꯠꯈꯤꯅꯤ꯫ ꯑꯗꯨꯒ ꯏꯇꯩ ꯑꯃꯗꯤ ꯇꯥꯇꯣꯟꯅ ꯌꯨꯝꯁꯤꯗ ꯂꯦꯡꯗꯅ ꯂꯩꯍꯧꯗꯨꯅ ꯏꯃꯥ ꯄꯥꯕꯅ ꯊꯝꯂꯝꯕ ꯌꯨꯝꯐꯝꯁꯤꯕꯨ ꯆꯥꯔꯣꯜ ꯁꯨꯔꯣꯜꯒꯤꯗꯃꯛ ꯁꯦꯟꯅꯍꯧꯒꯗꯕ꯫ ꯑꯗꯨꯒ ꯏꯆꯦꯒ ꯑꯩꯒꯅ ꯇꯣꯉꯥꯟ ꯇꯣꯉꯥꯟꯕ ꯁꯥꯒꯩ ꯑꯃꯃꯝꯗꯒꯤ ꯌꯨꯝꯁꯤꯗ ꯃꯧ ꯑꯣꯏꯅ ꯂꯥꯛꯄꯅꯤ꯫ ꯑꯗꯨꯒ ꯃꯧ ꯑꯩꯈꯣꯏꯅ ꯌꯨꯝꯕꯥꯜ ꯍꯩꯅ ꯄꯥꯟꯗꯨꯅ ꯌꯨꯝꯁꯤꯕꯨ ꯌꯦꯡꯁꯤꯟꯐꯝ ꯊꯣꯛꯇꯕ꯭ꯔꯅꯦ? ꯃꯤꯑꯣꯏꯕꯅꯤ, ꯑꯃꯨꯛꯁꯨ ꯁꯥꯎꯅꯕ, ꯑꯃꯅ ꯑꯃꯗ ꯂꯥꯟꯅꯕ ꯍꯥꯏꯕꯁꯤꯗꯤ ꯃꯍꯧꯁꯥꯅꯤ꯫ ꯃꯁꯤꯅ ꯑꯩꯒꯤ ꯑꯩꯒꯤ ꯑꯣꯏꯖꯕ ꯊꯤꯗꯨꯅ ꯌꯨꯝꯁꯤꯕꯨ ꯀꯥꯏꯍꯟꯕꯗꯤ ꯌꯥꯝꯅ ꯂꯥꯟꯒꯅꯤ ꯈꯟꯖꯩ ꯏꯆꯦ꯫ ꯅꯅꯥꯎꯅ ꯍꯥꯏꯖꯔꯤꯕꯁꯦ ꯑꯩꯅ ꯇꯧꯕꯅ ꯍꯦꯜꯂꯦ, ꯂꯣꯏꯅ ꯆꯨꯝꯃꯤ ꯍꯥꯏꯕꯒꯤ ꯋꯥꯐꯝ ꯅꯠꯆꯗꯦ꯫ ꯑꯗꯨꯕꯨ ꯏꯆꯦ, ꯃꯨꯟꯅ ꯑꯃꯨꯛꯇꯪ ꯋꯥꯈꯜ ꯈꯟꯊꯕꯤꯌꯨ꯫ ꯑꯩꯈꯣꯏ ꯃꯤꯑꯣꯏꯕꯁꯦ ꯑꯁꯤꯕꯒꯤ ꯃꯆꯥ ꯉꯥꯛꯇꯅꯤ꯫ ꯍꯤꯡꯂꯤꯉꯩ ꯄꯨꯟꯅ ꯍꯔꯥꯎꯅ ꯅꯨꯡꯁꯤꯅ ꯍꯤꯡꯃꯤꯟꯅꯁꯤ꯫ ꯑꯗꯨꯒ ꯏꯇꯩꯅ ꯍꯥꯏꯕ ꯋꯥꯐꯝ, ꯏꯃꯥ ꯄꯥꯕꯕꯨ ꯇꯣꯉꯥꯟ ꯇꯣꯉꯥꯟ ꯃꯆꯥ ꯃꯃꯧꯅ ꯊꯝꯅꯕ ꯌꯣꯛꯅꯕꯒꯤ ꯋꯥꯐꯝꯗꯨꯃꯗꯤ ꯍꯥꯏꯕꯤꯒꯅꯨ꯫ ꯍꯧꯖꯤꯛ ꯃꯈꯣꯏꯅ ꯑꯍꯜ ꯑꯣꯏꯔꯛꯂꯕ, ꯄꯨꯟꯁꯤꯒꯤ ꯑꯋꯥ ꯅꯨꯡꯉꯥꯏ ꯀꯌꯥ ꯋꯥꯔꯤ ꯂꯤꯅꯗꯨꯅ, ꯇꯥꯟꯅꯗꯨꯅ, ꯅꯨꯡꯉꯥꯏꯅ ꯄꯨꯟꯅ ꯋꯥꯈꯜ ꯁꯥꯟꯇꯤ ꯂꯩꯅ ꯈꯨꯌꯥ ꯇꯨꯁꯤꯠꯅ ꯂꯩꯖꯒꯗꯧꯕ ꯃꯇꯝꯁꯤꯗ ꯃꯈꯣꯏꯕꯨ ꯇꯣꯈꯥꯏ ꯇꯣꯈꯥꯏ ꯊꯝꯗꯨꯅ ꯑꯋꯥ ꯅꯨꯡꯉꯥꯏ ꯑꯔꯩ ꯂꯩꯇ ꯇꯥꯟꯅꯐꯝ ꯂꯩꯍꯟꯗ ꯃꯁꯛꯐꯥꯎ ꯎꯅꯕ ꯐꯪꯗꯅ ꯋꯥꯅ ꯂꯩꯍꯟꯕꯗꯣ ꯅꯅꯥꯎꯗꯤ ꯄꯥꯝꯖꯗꯦ꯫ ꯑꯗꯨꯅ ꯏꯃꯥ ꯄꯥꯕꯗꯤ ꯅꯅꯥꯎꯒꯤ ꯏꯅꯥꯛꯇ ꯑꯩꯅ ꯉꯝꯂꯤꯕ ꯃꯈꯩ ꯆꯔꯥ ꯅꯥꯝꯃꯇ ꯆꯥꯔꯕꯁꯨ ꯃꯈꯣꯏ ꯑꯅꯤ ꯄꯨꯟꯅ ꯊꯝꯖꯒꯦ꯫ ꯃꯈꯣꯏꯕꯨ ꯇꯣꯈꯥꯏ ꯇꯣꯈꯥꯏ ꯁꯦꯠꯅ ꯈꯥꯏꯅꯗꯨꯅ ꯊꯝꯕꯒꯤ ꯋꯥꯐꯝꯗꯨꯗꯤ ꯅꯅꯥꯎꯅ ꯌꯥꯕ ꯉꯝꯖꯔꯣꯏ꯫ ꯃꯁꯤꯒꯤꯗꯃꯛ ꯑꯩꯕꯨ ꯉꯥꯛꯄꯤꯌꯨ꯫ ꯏꯇꯩꯒ ꯏꯆꯦꯒꯁꯨ ꯌꯨꯝꯁꯤꯗ ꯍꯜꯂꯛꯇꯨꯅ ꯄꯨꯟꯅ ꯍꯔꯥꯎꯅ ꯂꯩꯃꯤꯟꯅꯁꯤ꯫ ꯏꯆꯦꯅ ꯌꯨꯝꯁꯤꯗ ꯄꯨꯟꯅ ꯂꯩꯃꯤꯟꯅꯕ ꯉꯝꯃꯣꯏ ꯍꯥꯏꯔꯕꯁꯨ ꯑꯩ ꯄꯥꯕꯗ ꯅꯈꯣꯏꯒꯤ ꯌꯨꯝ ꯁꯥꯅꯕ ꯂꯝ ꯄꯤꯌꯨ ꯍꯥꯏꯖꯒꯦ꯫ ꯏꯪꯈꯣꯜꯁꯤꯗ ꯑꯩꯈꯣꯏ ꯄꯨꯟꯅ ꯅꯨꯡꯁꯤꯅꯅ ꯂꯩꯃꯤꯟꯅꯁꯤ ꯏꯆꯦ꯫ ꯍꯦꯟꯊꯣꯏꯒꯤ ꯋꯥꯍꯩ ꯃꯌꯥꯝꯁꯤꯗ ꯃꯇꯩ ꯃꯅꯥꯎ ꯑꯅꯤꯗꯨ ꯉꯁꯤꯗꯤ ꯋꯥꯈꯜ ꯇꯥꯔꯛꯄꯒꯨꯝ ꯏꯔꯥꯆꯦꯟꯅ ꯍꯥꯏꯔꯛꯏ ꯂꯥꯏꯕꯤꯅ꯫ ꯑꯩꯁꯤ ꯀꯌꯥꯗ ꯐꯠꯂꯨꯗ꯭ꯔꯕꯅꯣ? ꯃꯃꯧ ꯑꯩꯕꯨ ꯑꯁꯨꯛ ꯂꯨꯅ ꯇꯧꯖꯕ ꯏꯅꯦꯝ, ꯑꯩꯒꯤ ꯄꯥꯞ ꯆꯦꯜꯂꯕ ꯏꯈꯨꯠꯃꯛꯅ ꯐꯨꯕ ꯉꯝꯕ꯫ ꯕꯥꯕꯥ, ꯄꯥꯕꯒꯤ ꯃꯐꯝꯗꯁꯨ ꯅꯃꯧꯅ ꯌꯥꯝꯅ ꯂꯥꯟꯈ꯭ꯔꯦ꯫ ꯅꯃꯧꯕꯨ ꯑꯄꯪꯕꯤꯅꯤ ꯈꯟꯅ ꯑꯃꯨꯛꯇ ꯉꯥꯛꯄꯤ꯫ ꯉꯁꯤꯗꯤ ꯏꯅꯥꯎꯒꯤ ꯋꯥꯍꯩꯁꯤꯡꯁꯤꯅ ꯅꯃꯧꯕꯨ ꯃꯤꯀꯞ ꯊꯣꯛꯂꯛꯂꯦ꯫ ꯏꯆꯦꯒꯤ ꯍꯦꯟꯊꯣꯏ, ꯉꯁꯤꯗꯤ ꯏꯆꯦ ꯋꯥꯈꯜ ꯇꯥꯔꯦ꯫ ꯑꯩꯅ ꯅꯣꯏꯒꯤ ꯅꯐꯝꯗ ꯌꯥꯝꯅ ꯂꯥꯟꯈ꯭ꯔꯦ꯫ ꯐꯠꯇꯕꯤ ꯑꯩꯅ ꯌꯨꯝꯁꯤꯕꯨ ꯀꯥꯡ ꯈꯣꯡꯁꯥꯏꯅ ꯊꯨꯒꯥꯏꯒꯦ ꯈꯜꯂꯨꯔꯦ꯫ ꯃꯈꯣꯏ ꯅꯨꯄꯥ, ꯑꯩꯈꯣꯏ ꯑꯩꯒꯤ ꯏꯄꯥꯝꯗ ꯂꯩꯔꯒꯨꯝꯁꯤ꯫ ꯌꯨꯝꯁꯤꯗ ꯑꯩꯈꯣꯏ ꯄꯨꯟꯅ ꯍꯔꯥꯎꯅ ꯂꯩꯃꯤꯟꯅꯔꯁꯤ꯫ ꯃꯈꯣꯏ ꯅꯨꯄꯥꯒꯤ ꯃꯐꯝꯗꯁꯨ ꯑꯩꯅ ꯌꯥꯝꯅ ꯂꯥꯟꯈ꯭ꯔꯦ꯫ ꯇꯧꯍꯩꯗꯕ ꯀꯌꯥ ꯇꯧꯈ꯭ꯔꯦ꯫ ꯑꯩꯕꯨ ꯑꯃꯨꯛꯇ ꯉꯥꯛꯄꯤ꯫ ꯏꯃꯥ, ꯏꯃꯥꯅꯁꯨ ꯅꯃꯧꯕꯨ ꯑꯄꯪꯕꯤꯅꯤ ꯈꯟꯅ ꯅꯃꯧꯅ ꯂꯥꯟꯈꯤꯕ ꯀꯌꯥꯗꯣ ꯑꯃꯨꯛꯇ ꯉꯥꯛꯄꯤ꯫ ꯑꯩꯒꯤꯁꯨ ꯏꯔꯥꯜ ꯆꯥꯎꯅ ꯂꯩ꯫ ꯃꯅꯦꯝ ꯑꯃ ꯑꯣꯏꯔꯒ ꯃꯃꯧꯕꯨ ꯆꯞ ꯃꯥꯟꯅꯕ ꯃꯤꯠꯌꯦꯡꯅ ꯌꯦꯡꯕ ꯉꯝꯈꯤꯗꯕ, ꯁꯅꯥ ꯂꯨꯄꯥ ꯑꯔꯪ ꯑꯔꯥꯛꯇ ꯉꯥꯎꯔꯨꯕ ꯑꯗꯨꯕꯨ ꯉꯁꯤꯗꯤ ꯑꯩꯒꯤ ꯏꯃꯧ ꯑꯇꯣꯝꯕꯤꯒꯤ ꯊꯃꯣꯏ ꯁꯦꯡꯕ, ꯑꯁꯥꯟ ꯃꯤꯔꯥꯏ ꯅꯥꯏꯗꯕ ꯃꯤꯅꯨꯡꯁꯤ ꯋꯥꯍꯩ ꯀꯌꯥꯁꯤꯅ ꯑꯩꯕꯨꯁꯨ ꯋꯥꯈꯜ ꯇꯥꯍꯟꯈꯤꯕꯅꯤ꯫ ꯂꯥꯎ, ꯏꯃꯥꯅ ꯏꯃꯧ ꯑꯅꯤꯕꯨ ꯅꯨꯡꯁꯤꯅ ꯀꯣꯟꯒꯦ꯫ ꯉꯁꯤ ꯍꯥꯏꯕ ꯅꯨꯃꯤꯠꯁꯤꯗꯒꯤ ꯑꯩꯒꯤ ꯏꯐꯝꯗ ꯅꯈꯣꯏ ꯄꯨꯝꯅꯃꯛꯄꯨ ꯈꯦꯟꯅꯕ ꯑꯃꯠꯇ ꯊꯝꯂꯔꯣꯏ꯫ ꯅꯃꯥꯏꯒꯤ ꯃꯤꯅꯨꯡꯁꯤꯒꯤ ꯃꯈꯥꯗ ꯆꯦꯠꯅ ꯊꯝꯂꯒꯦ꯫ ꯑꯁꯨꯝꯅ ꯃꯃꯧ ꯑꯇꯣꯝꯕꯤ ꯍꯦꯟꯊꯣꯏꯒꯤ ꯄꯨꯛꯆꯦꯜ ꯁꯦꯡꯕ, ꯊꯃꯣꯏ ꯆꯥꯎꯕ, ꯃꯤꯅꯨꯡꯁꯤ ꯍꯩꯕ ꯄꯨꯝꯅꯃꯛꯁꯤꯅ ꯑꯆꯥꯟ ꯃꯤꯔꯥꯏ ꯅꯥꯏꯔꯝꯕꯤ ꯃꯅꯦꯝꯒꯤ ꯊꯃꯣꯏꯕꯨꯁꯨ ꯖꯣꯏ ꯇꯧꯗꯨꯅ ꯑꯃꯗꯤ ꯃꯧ ꯂꯥꯏꯕꯤ ꯃꯍꯥꯛꯁꯨ ꯍꯦꯟꯊꯣꯏꯒꯤ ꯊꯧꯖꯥꯜ ꯍꯩꯔꯕ ꯋꯥꯍꯩ ꯈꯔꯅ ꯃꯁꯥꯒꯤ ꯑꯁꯣꯏꯕ ꯐꯠꯇꯕ ꯄꯨꯝꯕ ꯈꯪꯖꯔꯛꯇꯨꯅ ꯃꯃꯩꯗꯗꯤ ꯄꯤꯁꯛꯀꯤ ꯏꯃꯨꯡꯗꯨ ꯏꯪꯅ ꯆꯤꯛꯅ ꯃꯈꯣꯏ ꯄꯨꯟꯅ ꯅꯨꯡꯉꯥꯏꯅ ꯄꯥꯟꯈꯤꯔꯝꯃꯤ꯫